ꯃꯌꯥꯝꯕꯨ ꯑꯍꯥꯟꯕꯃꯛꯇꯗ ꯏꯔꯤꯜ ꯈꯨꯃꯟꯅ ꯇꯔꯥꯝꯅ ꯑꯣꯛꯆꯔꯤ꯫ ꯉꯁꯤ ꯃꯌꯥꯝꯒꯤ ꯃꯐꯝꯗ ꯔꯣꯕ ꯕꯤ ꯍꯨꯗ ꯍꯥꯏꯕ ꯖꯦꯀꯤ ꯆꯥꯟꯅ ꯑꯉꯥꯡ ꯍꯨꯔꯥꯟꯕꯒꯤ ꯃꯨꯚꯤ ꯑꯃ ꯄꯨꯗꯨꯅ ꯂꯥꯛꯆꯔꯤ꯫ ꯃꯨꯚꯤ ꯑꯁꯤ IMDbꯗ 10ꯒꯤ ꯃꯅꯨꯡꯗ 6.6ꯀꯤ ꯔꯦꯇꯤꯡ ꯐꯪꯉꯤ꯫ ꯔꯣꯇꯟ ꯇꯣꯃꯥꯇꯣꯁꯇꯅ 70%ꯀꯤ ꯐ꯭ꯔꯦꯁ ꯑꯣꯏ ꯑꯃꯗꯤ ꯒꯨꯒꯜ ꯌꯨꯖꯔꯁꯤꯡꯅ 83%ꯀꯤ ꯂꯥꯏꯛ ꯄꯤꯅꯈ꯭ꯔꯕ ꯃꯨꯚꯤꯅꯤ꯫ ꯃꯨꯚꯤ ꯑꯁꯤ ꯅꯝꯕꯗ ꯆꯪꯈꯤꯕ ꯑꯄꯨꯟꯕ ꯁꯦꯟꯐꯝ ꯑꯁꯤ ꯍꯣꯡ ꯀꯣꯡꯒꯤ ꯄꯩꯁꯥꯗ 16.8 ꯃꯤꯂꯤꯌꯟ, ꯑꯗꯨꯒ ꯃꯨꯚꯤ ꯑꯁꯤꯅ ꯇꯥꯟꯕ ꯉꯝꯈꯤꯕ ꯁꯦꯟꯐꯝ ꯑꯁꯤꯅ US dollar 20.4 million ꯇꯥꯟꯕ ꯉꯝꯈꯤ꯫ ꯃꯨꯚꯤ ꯑꯁꯤꯗ ꯃꯔꯨꯑꯣꯏꯅ ꯌꯥꯎꯔꯤꯕ ꯃꯤꯑꯣꯏꯁꯤꯡ ꯑꯁꯤ ꯀꯅꯥ ꯀꯅꯥꯅꯣ, ꯀꯅꯥꯅ ꯀꯔꯤ ꯁꯥꯔꯤ ꯍꯥꯏꯕꯗꯨ ꯃꯌꯥꯝꯗ ꯑꯃꯨꯛꯇꯪ ꯍꯥꯟꯅ ꯍꯥꯏꯖꯔꯛꯀꯦ꯫ ꯊꯣꯡꯒꯤ ꯁꯛꯇꯝꯗ ꯖꯦꯀꯤ ꯆꯥꯟ, ꯑꯗꯨꯒ ꯃꯍꯥꯛꯀꯤ ꯃꯔꯨꯞ ꯑꯣꯛꯇꯣꯄꯁꯀꯤ ꯁꯛꯇꯝꯗ ꯂꯨꯏꯁ ꯀꯨ, ꯂꯣꯔꯗꯀꯤ ꯁꯛꯇꯝꯗ ꯃꯥꯏꯀꯦꯜ ꯍꯨꯏ꯫ ꯃꯈꯣꯏ ꯑꯍꯨꯝ ꯑꯁꯤꯅ ꯍꯨꯔꯥꯜꯂꯛꯈꯤꯕ ꯑꯉꯥꯡ ꯑꯁꯤꯒꯤ ꯃꯃꯤꯡꯅ ꯃꯦꯊ꯭ꯌꯨ, ꯑꯁꯦꯡꯕꯗꯁꯨ ꯑꯗꯨꯃꯛ ꯃꯦꯊ꯭ꯌꯨ ꯀꯧꯏ꯫ ꯃꯌꯥꯝ ꯑꯗꯨꯗꯤ ꯃꯨꯚꯤ ꯑꯁꯤꯒꯤ ꯃꯄꯨꯡ ꯑꯣꯏꯕ ꯋꯥꯔꯤꯗ ꯑꯃꯨꯛ ꯂꯥꯛꯆꯔꯛꯀꯦ꯫ ꯃꯨꯚꯤ ꯑꯁꯤꯒꯤ ꯑꯍꯥꯟꯕꯃꯛꯇꯗ ꯊꯣꯡ ꯑꯃꯗꯤ ꯃꯍꯥꯛꯀꯤ ꯃꯔꯨꯞ ꯑꯣꯛꯇꯣꯄꯁ, ꯃꯈꯣꯏ ꯑꯅꯤꯅ ꯗꯣꯛꯇꯔꯒꯤ ꯐꯤꯖꯣꯜ ꯁꯦꯠꯆꯤꯜꯂꯗꯨꯅ ꯍꯣꯁꯄꯤꯇꯥꯜ ꯑꯆꯧꯕ ꯑꯃꯗꯒꯤ ꯄꯩꯁꯥ ꯃꯌꯥꯝ ꯑꯃ ꯍꯨꯔꯥꯟꯗꯨꯅ ꯂꯩꯔꯝꯃꯤ꯫ ꯑꯗꯨꯒ ꯃꯈꯣꯏꯅ ꯂꯩꯔꯤꯕ ꯍꯣꯁꯄꯤꯇꯥꯜ ꯑꯁꯤꯗ ꯃꯦꯊ꯭ꯌꯨꯒꯤ ꯃꯃꯥꯅ ꯃꯦꯊ꯭ꯌꯨꯕꯨ ꯄꯣꯛꯅꯕꯒꯤꯗꯃꯛ ꯌꯥꯝꯅ ꯀꯟꯅ ꯍꯥꯏꯗꯨꯅ ꯂꯩꯔꯝꯃꯤ꯫ ꯃꯤꯀꯨꯞ ꯈꯔꯒꯤ ꯃꯇꯨꯡꯗ ꯃꯦꯊ꯭ꯌꯨ ꯄꯣꯛꯂꯦ꯫ ꯍꯣꯁꯄꯤꯇꯥꯜ ꯑꯗꯨꯒꯤ ꯃꯅꯥꯛ ꯑꯗꯨꯋꯥꯏꯗ ꯂꯣꯔꯗ ꯂꯦꯟ ꯒꯥꯔꯤ ꯃꯅꯨꯡꯗ ꯐꯝꯃꯒ ꯊꯣꯡ ꯑꯃꯗꯤ ꯑꯣꯛꯇꯣꯄꯁ ꯃꯈꯣꯏ ꯑꯅꯤꯅ ꯊꯣꯔꯛꯄ ꯉꯥꯏꯔꯤ꯫ ꯊꯣꯡ ꯑꯃꯗꯤ ꯑꯣꯛꯇꯣꯄꯁ ꯃꯈꯣꯏ ꯑꯅꯤ ꯃꯤꯔꯛ ꯅꯥꯔꯛ ꯌꯦꯡꯂꯒ ꯔꯨꯝ ꯑꯃꯗꯒꯤ ꯊꯣꯔꯛꯏ꯫ ꯑꯗꯨꯕꯨ ꯇꯥꯂꯛ ꯑꯗꯨꯗ ꯃꯐꯝ ꯑꯗꯨꯗ ꯁꯦꯀꯨꯔꯤꯇꯤ ꯒꯥꯔꯗ ꯑꯅꯤ ꯂꯥꯛꯏ꯫ ꯊꯣꯡ ꯑꯃꯗꯤ ꯑꯣꯛꯇꯣꯄꯁ ꯃꯈꯣꯏ ꯑꯅꯤꯒꯤ ꯐꯤꯖꯣꯜ ꯑꯗꯨꯒ ꯃꯁꯥꯒ ꯆꯥꯟꯅꯗꯕ ꯃꯇꯧ ꯑꯗꯨꯗ ꯒꯥꯔꯗ ꯑꯅꯤ ꯑꯗꯨꯅ ꯃꯈꯣꯏꯕꯨ ꯆꯤꯡꯅꯕ ꯐꯥꯎꯔꯝꯃꯤ꯫ ꯃꯔꯝ ꯑꯗꯨꯅ ꯊꯣꯡꯒ ꯑꯣꯛꯇꯣꯄꯁꯀꯕꯨ ꯉꯥꯏꯈꯣ ꯍꯥꯏꯅ ꯆꯪꯁꯤꯜꯂꯒ ꯐꯥꯏ, ꯑꯗꯨꯒ ꯀꯟꯇ꯭ꯔꯣꯜ ꯔꯨꯝꯗ ꯄꯥꯎ ꯄꯤ꯫ ꯊꯣꯡ ꯑꯃꯗꯤ ꯑꯣꯛꯇꯣꯄꯁ ꯃꯈꯣꯏ ꯑꯅꯤ ꯃꯊ꯭ꯋꯥꯏ ꯍꯤꯡꯅꯕ ꯃꯈꯣꯏꯅ ꯃꯈꯣꯏ ꯑꯅꯤꯅ ꯗꯣꯛꯇꯔ ꯁꯥꯗꯨꯅ ꯂꯤꯠꯂꯤꯕ ꯐꯨꯔꯤꯠ ꯑꯗꯨ ꯍꯨꯟꯗꯣꯛꯂꯝꯂꯒ ꯆꯦꯜꯂꯤ꯫ ꯃꯈꯣꯏ ꯑꯅꯤ ꯇꯣꯈꯥꯏ ꯇꯣꯈꯥꯏ ꯊꯋꯥꯏ ꯍꯤꯡꯅꯕ ꯆꯦꯟꯅꯩ꯫ ꯊꯣꯡ ꯋꯥꯁꯔꯨꯝ ꯑꯃꯗ ꯆꯪꯁꯤꯟꯗꯨꯅ ꯂꯣꯠꯂꯤ꯫ ꯃꯤꯀꯨꯞ ꯈꯔ ꯀꯥꯟꯅꯕꯒ ꯒꯥꯔꯗ ꯑꯃ ꯋꯥꯁꯔꯨꯝ ꯑꯗꯨꯗ ꯊꯣꯡ ꯈꯣꯏꯕꯨ ꯊꯤꯕ ꯆꯪꯁꯤꯜꯂꯛꯏ꯫ ꯊꯣꯡꯅ ꯒꯥꯔꯗ ꯑꯗꯨꯕꯨ ꯊꯣꯡꯒꯤ ꯑꯍꯣꯕꯒꯤ ꯁꯔꯨꯛꯇꯒꯤ ꯎꯏ꯫ ꯃꯔꯝ ꯑꯗꯨꯅ ꯊꯣꯡ ꯒꯥꯔꯗ ꯑꯗꯨꯅ ꯆꯪꯁꯤꯜꯂꯛꯄꯒ ꯊꯪꯅꯕ ꯋꯥꯁꯔꯨꯝ ꯑꯃꯗ ꯆꯣꯡꯁꯤꯜꯂꯤ꯫ ꯒꯥꯔꯗ ꯑꯗꯨꯅ ꯊꯣꯡ ꯍꯥꯡꯗꯣꯛꯑꯒ ꯌꯦꯡꯂꯨꯕ ꯃꯇꯝꯗꯗꯤ ꯃꯤꯑꯣꯏ ꯑꯃꯠꯇ ꯂꯩꯔꯝꯗ꯭ꯔꯦ꯫ ꯒꯥꯔꯗ ꯑꯗꯨꯁꯨ ꯃꯈꯥ ꯇꯥꯅ ꯊꯪꯅꯕ ꯋꯥꯁꯔꯨꯝ ꯑꯃꯗ ꯑꯃꯨꯛ ꯆꯪꯁꯤꯜꯂꯤ꯫ ꯑꯗꯨꯕꯨ ꯃꯗꯨꯗꯗꯤ ꯍꯣꯁꯄꯤꯇꯥꯜ ꯑꯗꯨꯗ ꯊꯕꯛ ꯇꯧꯕ ꯃꯤꯑꯣꯏ ꯑꯃ ꯂꯩꯔꯝꯃꯤ꯫ ꯂꯩꯔꯝꯂꯤꯕ ꯃꯤꯑꯣꯏ ꯑꯗꯨ ꯈꯪꯄ꯭ꯔꯦꯛ ꯈꯪꯉꯤ꯫ ꯃꯁꯤꯗꯒꯤ ꯁꯤꯟ ꯑꯁꯤ ꯁꯦꯀ꯭ꯌꯨꯔꯤꯇꯤ ꯒꯥꯔꯗ ꯑꯅꯤꯅ ꯑꯣꯛꯇꯣꯄꯁꯄꯨ ꯊꯤꯔꯛꯏ꯫ ꯒꯥꯔꯗ ꯑꯃꯅ ꯔꯨꯝ ꯑꯃꯗ ꯆꯪꯂꯒ ꯌꯦꯡꯕ ꯃꯇꯝꯗ ꯃꯤ ꯁꯤꯕꯒꯤ ꯃꯔꯤ ꯃꯇꯥ ꯈꯔ ꯌꯣꯝꯁꯤꯟꯗꯨꯅ ꯀꯞꯅꯔꯝꯃꯤ꯫ ꯒꯥꯔꯗ ꯑꯗꯨ ꯉꯥꯏꯍꯥꯛ ꯌꯦꯡꯂꯝꯂꯒ ꯆꯠꯈꯤ꯫ ꯁꯤꯔꯤꯕ ꯃꯤꯑꯣꯏ ꯑꯗꯨꯒꯤ ꯃꯔꯤ ꯃꯇꯥ ꯑꯃꯅ ꯑꯁꯤꯕꯗꯨꯗ ꯉꯥꯁꯤꯜꯂꯒ ꯀꯞꯂꯤꯕ ꯅꯪꯕꯨ ꯀꯅꯥꯅꯣ? ꯀꯔꯤꯒꯤ ꯀꯞꯂꯤꯕꯅꯣ ꯍꯪꯉꯤ꯫ ꯃꯤꯑꯣꯏ ꯑꯁꯤ ꯑꯣꯛꯇꯣꯄꯁ ꯑꯣꯏꯔꯝꯃꯤ꯫ ꯑꯣꯛꯇꯣꯄꯁꯅ ꯃꯤ ꯑꯣꯟꯅꯔ ꯃꯥꯜꯂꯦ ꯍꯥꯏꯔꯝꯃꯒ ꯃꯐꯝ ꯑꯗꯨꯗꯒꯤ ꯃꯊ꯭ꯋꯥꯏ ꯍꯤꯡꯗꯨꯅ ꯊꯣꯛꯈꯤ꯫ ꯃꯁꯤꯗꯒꯤ ꯁꯤꯟ ꯑꯁꯤ ꯃꯦꯊ꯭ꯌꯨꯕꯨ ꯗꯣꯛꯇꯔꯅ ꯄꯨꯗꯨꯅ ꯊꯣꯔꯛꯑꯒ ꯃꯦꯊ꯭ꯌꯨꯒꯤ ꯃꯄꯥ ꯑꯃꯗꯤ ꯃꯕꯣꯛꯇ ꯄꯤ꯫ ꯃꯕꯣꯛ ꯑꯁꯤꯅ ꯃꯦꯊ꯭ꯌꯨꯕꯨ ꯄꯝꯃꯒ ꯂꯩꯔꯤꯉꯩ ꯈꯪꯍꯧꯗꯅ ꯃꯁꯛ ꯈꯪꯗꯕ ꯅꯨꯄꯥ ꯑꯃ ꯆꯪꯁꯤꯜꯂꯛꯇꯨꯅ ꯃꯦꯊ꯭ꯌꯨꯕꯨ ꯃꯕꯣꯛꯇꯒꯤ ꯃꯨꯜꯂꯒ ꯃꯃꯥꯕꯨꯅ ꯃꯈꯨꯠ ꯅꯥꯝꯃꯅ ꯆꯤꯡꯂꯒ ꯊꯪꯅꯕ ꯂꯤꯞ ꯑꯃꯗ ꯆꯤꯡꯁꯤꯟꯈꯤ꯫ ꯃꯌꯥꯝ ꯑꯗꯨ ꯄꯥꯈꯠꯅꯩ꯫ ꯂꯤꯞ ꯃꯅꯨꯡ ꯑꯗꯨꯗ ꯃꯦꯊ꯭ꯌꯨꯒꯤ ꯃꯃꯥ ꯃꯆꯥꯕꯨ ꯄꯨꯗꯨꯅ ꯆꯪꯁꯤꯟꯈꯤꯕ ꯅꯨꯄꯥ ꯑꯁꯤꯒꯤ ꯃꯃꯤꯡ ꯃꯦꯛꯁ ꯀꯧꯏ꯫ ꯃꯍꯥꯛ ꯑꯁꯤ ꯃꯦꯊ꯭ꯌꯨꯒꯤ ꯃꯃꯥꯒꯤ ꯑꯦꯛꯁ ꯕꯣꯏꯐ꯭ꯔꯦꯟꯅꯤ꯫ ꯃꯦꯛꯁꯅ ꯃꯦꯊ꯭ꯌꯨꯒꯤ ꯃꯃꯥꯗ, "ꯅꯪꯅ ꯑꯩꯕꯨ ꯊꯥꯖꯍꯟꯈꯤ, ꯅꯪꯅ ꯑꯩꯕꯨ ꯂꯥꯟꯅ ꯂꯝꯖꯤꯡꯈꯤ, ꯑꯗꯨꯕꯨ ꯍꯧꯖꯤꯛꯇꯤ ꯑꯩꯈꯣꯏ ꯄꯨꯟꯅ ꯂꯩꯃꯤꯟꯅꯔꯒꯅꯤ꯫ ꯅꯪꯅ ꯍꯥꯏꯈꯤꯕ ꯑꯗꯨꯒꯨꯝꯅ ꯄꯨꯟꯅ ꯂꯩꯃꯤꯟꯅꯒꯅꯤ꯫ ꯑꯗꯨꯒ ꯍꯧꯖꯤꯛꯇꯤ ꯑꯩꯈꯣꯏꯒꯤ ꯑꯉꯥꯡ ꯑꯃꯁꯨ ꯂꯩꯔꯦ꯫" ꯃꯦꯛꯁꯅ "ꯅꯪꯅ ꯍꯥꯏꯈꯤꯕ ꯑꯗꯨꯒꯨꯝꯅ" ꯍꯥꯏꯕꯗꯤ ꯃꯈꯣꯏ ꯑꯅꯤꯅ ꯅꯨꯡꯁꯤꯅꯔꯤꯉꯩ ꯃꯇꯝꯗ ꯍꯥꯏꯅꯈꯤꯕ ꯁꯥꯟꯅꯈꯤꯕ ꯋꯥꯔꯤꯁꯤꯡ ꯑꯗꯨꯕꯨꯅꯤ꯫ ꯃꯦꯊ꯭ꯌꯨꯒꯤ ꯃꯃꯥꯅ ꯃꯦꯛꯁꯇ, "ꯃꯦꯛꯁ, ꯅꯠꯇꯦ, ꯑꯉꯥꯡ ꯑꯁꯤ ꯀꯦꯜꯚꯤꯟꯒꯤ ꯃꯆꯥꯅꯤ꯫ ꯀꯦꯜꯚꯤꯟꯅ ꯃꯥꯒꯤ ꯃꯄꯥꯅꯤ꯫ ꯃꯦꯛꯁ, ꯑꯩꯉꯣꯟꯗ ꯑꯉꯥꯡ ꯑꯗꯨ ꯄꯤꯔꯛꯑꯣ꯫" ꯃꯦꯛꯁꯅ, "ꯀꯔꯤꯅꯣ ꯅꯪꯅ ꯍꯥꯏꯔꯤꯕꯁꯦ?" ꯃꯦꯊ꯭ꯌꯨꯒꯤ ꯃꯃꯥꯅ, "ꯑꯩ ꯌꯨꯝ ꯄꯥꯜꯂꯦ, ꯂꯨꯍꯣꯡꯂꯦ, ꯑꯩ ꯅꯪꯒꯤ ꯅꯐꯝꯗ ꯌꯥꯝꯅ ꯂꯥꯟꯈ꯭ꯔꯦ, ꯑꯉꯥꯡ ꯑꯗꯨ ꯄꯤꯔꯛꯑꯣ꯫" ꯃꯦꯛꯁ ꯊꯃꯣꯏ ꯃꯆꯦꯠ ꯇꯥꯅ ꯀꯥꯏꯈꯤ꯫ ꯃꯦꯛꯁꯅ, "ꯅꯪ ꯑꯩꯒꯤꯅꯤ, ꯅꯪꯅ ꯍꯥꯏꯔꯤꯕꯗꯣ ꯂꯥꯜꯂꯦ, ꯃꯁꯤ ꯑꯩꯒꯤ ꯏꯆꯥꯅꯤ꯫" ꯃꯦꯛꯁꯅ ꯃꯦꯊ꯭ꯌꯨꯕꯨ ꯄꯝꯂꯒ ꯃꯃꯥꯕꯨꯅ ꯆꯤꯡꯗꯨꯅ ꯄꯨꯏ꯫ ꯃꯍꯥꯛꯅ ꯁꯨꯝꯅ ꯆꯤꯡꯉꯒ ꯄꯨꯕꯗ ꯃꯤꯑꯣꯏ ꯈꯔꯅ ꯇꯥꯟꯅꯔꯒ ꯃꯦꯊ꯭ꯌꯨꯒꯤ ꯃꯃꯥꯕꯨ ꯐꯥꯏ꯫ ꯃꯦꯛꯁ ꯃꯦꯊ꯭ꯌꯨꯒꯤ ꯃꯃꯥꯕꯨ ꯃꯤꯅ ꯐꯥꯔꯕꯁꯨ ꯌꯥꯜꯂꯕꯁꯨ ꯃꯍꯥꯛ ꯆꯤꯡꯕ ꯂꯦꯞꯇꯦ꯫ ꯑꯗꯨꯕꯨ ꯃꯐꯝ ꯑꯗꯨꯗ ꯁꯦꯀ꯭ꯌꯨꯔꯤꯇꯤ ꯒꯥꯔꯗ ꯃꯌꯥꯝ ꯑꯃ ꯆꯪꯁꯤꯜꯂꯛꯄꯗꯒꯤ ꯃꯦꯊ꯭ꯌꯨꯒꯤ ꯃꯃꯥꯕꯨ ꯊꯥꯗꯣꯛꯂꯝꯂꯒ ꯃꯦꯊ꯭ꯌꯨꯕꯨ ꯑꯣꯏꯅ ꯄꯨꯔꯒ ꯆꯦꯟꯈꯤ꯫ ꯃꯁꯤꯗꯒꯤ ꯁꯤꯟ ꯑꯁꯤ ꯊꯣꯡ ꯑꯃꯗꯤ ꯑꯣꯛꯇꯣꯄꯁ ꯃꯈꯣꯏ ꯑꯅꯤꯅ ꯇꯣꯈꯥꯏ ꯇꯣꯈꯥꯏꯅꯅ ꯆꯦꯟꯈꯤꯕꯗꯨ ꯄꯨꯟꯅ ꯊꯦꯡꯅꯔꯦ꯫ ꯃꯤꯀꯨꯞ ꯑꯗꯨꯗ ꯒꯥꯔꯗ ꯈꯔ ꯃꯈꯣꯏꯔꯣꯝ ꯇꯝꯅ ꯆꯦꯟꯁꯤꯜꯂꯛꯏ꯫ ꯃꯈꯣꯏ ꯑꯅꯤ ꯇꯧꯐꯝ ꯈꯪꯗꯦ, ꯑꯗꯨꯕꯨ ꯒꯥꯔꯗꯁꯤꯡ ꯑꯗꯨꯗꯤ ꯃꯈꯣꯏ ꯍꯦꯟꯗꯣꯛꯑꯒ ꯆꯦꯟꯈ꯭ꯔꯦ꯫ ꯊꯣꯡ ꯑꯃꯗꯤ ꯑꯣꯛꯇꯣꯄꯁ ꯑꯉꯛꯄ ꯑꯃ ꯐꯥꯎꯏ, ꯑꯗꯨꯕꯨ ꯃꯈꯣꯏ ꯄꯟꯊꯗ꯭ꯔꯦ꯫ ꯊꯋꯥꯏ ꯍꯤꯡꯅꯕ ꯆꯦꯜꯍꯧꯏ꯫ ꯃꯁꯤꯗꯒꯤ ꯃꯦꯛꯁꯅ ꯃꯦꯊ꯭ꯌꯨꯕꯨ ꯄꯨꯗꯨꯅ ꯆꯦꯟꯈꯤꯕꯗꯨ ꯆꯦꯟꯐꯝ ꯂꯩꯇ꯭ꯔꯦ꯫ ꯒꯥꯔꯗ ꯃꯌꯥꯝ ꯑꯃꯅ ꯃꯍꯥꯛꯄꯨ ꯀꯣꯏꯁꯤꯟꯈ꯭ꯔꯦ꯫ ꯒꯥꯔꯗꯁꯤꯡ ꯑꯗꯨꯅ ꯃꯦꯛꯁꯇ ꯑꯉꯥꯡ ꯑꯗꯨ ꯃꯈꯣꯏꯗ ꯁꯤꯟꯅꯔꯛꯅꯕ ꯍꯥꯏ꯫ ꯃꯦꯛꯁꯅ ꯃꯦꯊ꯭ꯌꯨꯒꯤ ꯃꯃꯥ ꯃꯅꯤꯗ ꯍꯥꯏ, "ꯃꯅꯤ, ꯅꯪꯅ ꯑꯩꯉꯣꯟꯗꯒꯤ ꯑꯉꯥꯡ ꯑꯁꯤꯕꯨ ꯃꯨꯟꯅꯕ ꯍꯣꯠꯅꯔꯤꯕ꯭ꯔꯥ?" ꯃꯦꯛꯁꯅ ꯂꯩꯔꯤꯕ ꯃꯐꯝ ꯑꯗꯨꯒꯤ ꯃꯈꯥꯔꯣꯝꯗ ꯊꯣꯡ ꯑꯃꯗꯤ ꯑꯣꯛꯇꯣꯄꯁꯁꯨ ꯂꯩꯔꯝꯃꯤ꯫ ꯊꯣꯡ ꯇꯧꯔꯤꯕ ꯃꯇꯧ ꯑꯁꯤꯕꯨ ꯌꯦꯡꯉꯤ꯫ ꯑꯣꯛꯇꯣꯄꯁꯅꯗꯤ ꯃꯈꯣꯏ ꯆꯠꯅꯕ ꯍꯥꯏ, ꯑꯗꯨꯕꯨ ꯊꯣꯡꯅ ꯆꯠꯂꯣ ꯍꯥꯏꯕ ꯌꯥꯗꯦ꯫ ꯃꯇꯧ ꯑꯗꯨꯕꯨ ꯌꯦꯡꯗꯨꯅ ꯂꯩ꯫ ꯃꯦꯛꯁꯅ ꯂꯥꯎꯗꯨꯅ ꯃꯦꯊ꯭ꯌꯨꯒꯤ ꯃꯃꯥꯗ ꯍꯥꯏ, "ꯃꯅꯤ, ꯅꯪ ꯑꯩꯒꯤꯅꯤ꯫" ꯃꯦꯊ꯭ꯌꯨꯒꯤ ꯃꯃꯥꯅ, "ꯅꯪꯕꯨ ꯉꯥꯎꯔꯕ꯭ꯔꯣ? ꯑꯩꯉꯣꯟꯗ ꯑꯩꯒꯤ ꯑꯉꯥꯡꯗꯨ ꯄꯤꯔꯛꯑꯣ꯫" ꯃꯦꯛꯁꯅ, "ꯃꯍꯥꯛ ꯑꯩꯈꯣꯏ ꯑꯅꯤꯒꯤ ꯑꯉꯥꯡꯅꯤ꯫" ꯃꯦꯛꯁꯄꯨ ꯒꯥꯔꯗꯁꯤꯡ ꯑꯗꯨꯅ ꯃꯅꯤꯡ ꯃꯃꯥꯡ ꯆꯞꯇꯨꯅ ꯐꯥꯔꯦ꯫ ꯃꯦꯛꯁꯀ ꯒꯥꯔꯗꯁꯤꯡ ꯑꯗꯨꯒ ꯑꯀꯟꯕ ꯃꯑꯣꯡꯗ ꯑꯉꯥꯡ ꯑꯗꯨꯕꯨ ꯃꯨꯟꯅꯩ꯫ ꯃꯦꯛꯁꯅ ꯒꯥꯔꯗꯁꯤꯡ ꯑꯗꯨꯕꯨ ꯍꯥꯏꯗꯣꯛꯄꯗ ꯁꯣꯏꯈꯤꯗꯨꯅ ꯃꯐꯝ ꯑꯗꯨꯗꯒꯤ ꯃꯦꯛꯁ ꯑꯃꯗꯤ ꯃꯦꯊ꯭ꯌꯨ ꯃꯈꯥꯗ ꯇꯥꯔꯛꯈꯤ꯫ ꯊꯣꯡ ꯑꯃꯗꯤ ꯑꯣꯛꯇꯣꯄꯁꯅ ꯃꯊꯛꯇꯒꯤ ꯑꯉꯥꯡ ꯇꯥꯔꯛꯂꯤꯕꯗꯨꯕꯨ ꯎꯔꯝꯃꯤ꯫ ꯃꯁꯤꯗꯒꯤ ꯇꯥꯔꯛꯂꯤꯕ ꯑꯉꯥꯡ ꯑꯗꯨꯕꯨ ꯃꯈꯣꯏ ꯑꯅꯤꯅ ꯌꯥꯝꯅ ꯍꯩꯁꯤꯡꯕ ꯃꯑꯣꯡ ꯑꯃꯗ ꯌꯥꯜꯍꯧꯗꯨꯅ ꯑꯉꯥꯡ ꯑꯗꯨ ꯃꯈꯥꯗ ꯇꯥꯈꯤꯒꯗꯧꯕꯗꯒꯤ ꯀꯜꯍꯧꯏ꯫ ꯃꯤ ꯃꯌꯥꯝ ꯑꯗꯨ ꯌꯥꯝꯅ ꯄꯥꯈꯠꯅꯩ꯫ ꯊꯣꯡꯅ ꯃꯦꯊ꯭ꯌꯨꯕꯨ ꯌꯥꯝꯅ ꯐꯤꯕꯝ ꯆꯥꯗꯕ ꯃꯑꯣꯡꯗ ꯌꯥꯜꯂꯤꯕ ꯑꯗꯨꯗ ꯃꯅꯥꯛꯇ ꯂꯩꯔꯝꯕ ꯅꯔꯁ ꯑꯃꯅ ꯃꯇꯦꯡ ꯄꯥꯡꯁꯤꯜꯂꯛꯏ꯫ ꯑꯗꯨꯕꯨ ꯃꯦꯊ꯭ꯌꯨ ꯍꯥꯏꯕꯗꯤ ꯑꯉꯥꯡ ꯑꯗꯨ ꯅꯤꯡꯊꯥ ꯑꯗꯨꯗꯒꯤ ꯂꯤꯊꯕ ꯍꯧꯔꯛꯏ꯫ ꯇꯥꯂꯛ ꯑꯗꯨꯗ ꯗꯣꯛꯇꯔ ꯅꯔꯁ ꯈꯔ ꯃꯦꯊ꯭ꯌꯨꯕꯨ ꯑꯣꯛꯅꯕ ꯔꯦꯗꯤꯗ ꯂꯩꯈ꯭ꯔꯦ꯫ ꯊꯣꯡꯅ ꯐꯅ ꯀꯟꯅ ꯅꯤꯡꯊꯥ ꯑꯗꯨꯕꯨ ꯌꯥꯜꯂꯕꯁꯨ ꯃꯦꯊ꯭ꯌꯨꯗꯤ ꯅꯤꯡꯊꯥ ꯑꯗꯨꯗꯒꯤ ꯂꯤꯊꯗꯨꯅ ꯃꯈꯥꯗ ꯇꯥꯈ꯭ꯔꯦ꯫ ꯂꯥꯏꯕꯛ ꯐꯕꯗꯒꯤ ꯗꯣꯛꯇꯔ ꯅꯔꯁꯅ ꯃꯦꯊ꯭ꯌꯨꯕꯨ ꯇꯦꯛꯇ ꯀꯥꯏꯗꯅ ꯐꯖꯅ ꯑꯣꯛꯈ꯭ꯔꯦ꯫ ꯊꯣꯡ ꯑꯉꯥꯡ ꯑꯗꯨꯅ ꯀꯔꯤꯁꯨ ꯐꯠꯇ ꯅꯨꯡꯗ ꯊꯣꯛꯈꯤꯗꯕꯗꯨꯗ ꯅꯦ ꯍꯦꯛ ꯇꯥꯏ꯫ ꯍꯧꯖꯤꯛꯇꯤ ꯀꯔꯤꯁꯨ ꯇꯧꯗ꯭ꯔꯕꯅꯤꯅ ꯊꯣꯡ ꯑꯃꯗꯤ ꯑꯣꯛꯇꯣꯄꯁ ꯃꯈꯣꯏ ꯑꯅꯤ ꯃꯐꯝ ꯑꯗꯨꯗꯒꯤ ꯆꯦꯟꯈ꯭ꯔꯦ꯫ ꯃꯈꯣꯏꯅ ꯆꯦꯟꯈꯤꯕꯗꯨꯗ ꯃꯈꯣꯏꯅ ꯉꯁꯥꯏ ꯍꯨꯔꯥꯜꯂꯛꯈꯤꯕ ꯄꯣꯠꯆꯩ ꯈꯔ ꯇꯥꯍꯧꯏ꯫ ꯃꯇꯧ ꯑꯗꯨꯗ ꯉꯁꯥꯏꯒꯤ ꯊꯣꯡꯅ ꯑꯉꯥꯡ ꯑꯣꯛꯄꯗ ꯃꯇꯦꯡ ꯄꯥꯡꯕꯤ ꯅꯔꯁ ꯑꯗꯨ ꯉꯛꯅ ꯌꯦꯡꯍꯧꯏ꯫ ꯃꯁꯤꯗꯒꯤ ꯁꯤꯟ ꯑꯁꯤ ꯊꯣꯡ, ꯑꯣꯛꯇꯣꯄꯁ ꯑꯃꯗꯤ ꯂꯣꯔꯗ ꯂꯦꯟ ꯃꯈꯣꯏ ꯑꯍꯨꯝ ꯉꯁꯥꯏ ꯃꯈꯣꯏꯅ ꯍꯨꯔꯥꯜꯂꯨꯕ ꯄꯩꯁꯥꯁꯤꯡꯗꯨ ꯌꯦꯟꯅꯔꯝꯃꯤ꯫ ꯑꯣꯛꯇꯣꯄꯁ ꯂꯣꯔꯗ ꯂꯦꯟꯅ ꯃꯥꯒꯤ ꯄꯩꯁꯥ ꯁꯔꯨꯛ ꯑꯗꯨ ꯍꯦꯛ ꯄꯤꯕꯒ ꯆꯦꯟꯈꯤ꯫ ꯊꯣꯡꯁꯨ ꯑꯗꯨꯃꯛ ꯉꯥꯏ, ꯃꯍꯥꯛꯀꯤ ꯁꯔꯨꯛ ꯑꯗꯨ ꯍꯦꯛ ꯐꯪꯕꯒ ꯆꯦꯟꯈꯤ꯫ ꯊꯣꯡ ꯒꯦꯝ ꯖ꯭ꯋꯥꯔ ꯁꯥꯟꯅꯕ ꯌꯥꯝꯅ ꯄꯥꯝꯃꯤ, ꯑꯗꯨꯒ ꯑꯣꯛꯇꯣꯄꯁꯅ ꯃꯃꯜ ꯑꯇꯥꯡꯕ ꯀꯥꯔ ꯌꯥꯝꯅ ꯄꯥꯝꯃꯤ꯫ ꯑꯁꯨꯝꯅ ꯃꯈꯣꯏ ꯍꯨꯔꯥꯟꯕꯒꯤ ꯊꯕꯛ ꯁꯨꯡꯂꯦꯞ ꯂꯦꯞꯇꯦ꯫ ꯊꯣꯡ ꯖ꯭ꯋꯥꯔꯗ ꯄꯩꯁꯥ ꯂꯣꯏꯁꯤꯜꯂꯤ, ꯑꯗꯨꯒ ꯑꯣꯛꯇꯣꯄꯁꯅ ꯅꯨꯄꯤ ꯀꯣꯏꯕꯗ ꯄꯩꯁꯥ ꯊꯥꯗꯗꯨꯅ ꯂꯣꯏꯁꯤꯜꯂꯤ꯫ ꯂꯣꯔꯗ ꯂꯦꯟꯅ ꯄꯩꯁꯥ ꯑꯁꯤ ꯄꯪꯄꯩꯗ ꯄꯩꯁꯤꯜꯂꯤ꯫ ꯂꯣꯔꯗ ꯂꯦꯟꯒꯤ ꯅꯨꯄꯤ ꯑꯉꯥꯡ ꯂꯩꯈꯤꯗꯕꯗꯒꯤ ꯑꯉꯥꯡ ꯑꯁꯥꯕ ꯑꯃꯒ ꯂꯣꯏꯅꯗꯨꯅ ꯃꯣꯟꯗ꯭ꯔꯪ ꯑꯃꯗ ꯇꯥꯎꯗꯨꯅ ꯍꯤꯡꯂꯤ꯫ ꯑꯣꯛꯇꯣꯄꯁ ꯅꯨꯄꯤ ꯀꯣꯏꯕꯗ ꯃꯃꯜ ꯑꯇꯥꯡꯕ ꯂꯤꯛ ꯐꯥꯎꯕ ꯁꯥꯗꯨꯅ ꯄꯤꯔꯒ ꯅꯨꯄꯤ ꯑꯗꯨꯒꯤ ꯊꯃꯣꯏ ꯑꯗꯨꯕꯨ ꯖꯣꯏ ꯇꯧꯕ ꯉꯝꯅꯕ ꯍꯣꯠꯅꯔꯤ꯫ ꯑꯗꯨꯒ ꯅꯥꯀꯜ ꯑꯃꯗꯅ ꯃꯥꯒꯤ ꯅꯨꯄꯤ ꯑꯗꯨꯗꯤ ꯊꯋꯥꯏ ꯆꯥꯛꯅ ꯃꯥꯅ ꯇꯧꯔꯤꯕꯁꯤꯡ ꯑꯗꯨꯕꯨ ꯂꯨꯝꯃꯒ ꯌꯦꯡꯗꯨꯅ ꯂꯩꯔꯤ꯫ ꯃꯍꯥꯛꯇꯤ ꯁꯦꯟꯖꯥꯎ ꯄꯥꯏꯕ ꯃꯤ ꯁꯥꯗꯨꯅ ꯍꯤꯡꯂꯤ, ꯑꯗꯨꯒ ꯃꯍꯥꯛꯀꯤ ꯅꯨꯄꯤꯗꯤ ꯂꯝꯕꯤ ꯂꯝꯖꯥꯎꯗ ꯊꯣꯛꯇꯨꯅ ꯄꯩꯁꯥ ꯇꯥꯜꯂꯤ꯫ ꯊꯣꯡ ꯃꯍꯥꯛꯀ ꯃꯃꯥꯡꯗ ꯖ꯭ꯋꯥꯔ ꯁꯥꯟꯅꯕꯗ ꯄꯩꯁꯥ ꯁꯣꯠꯂꯝꯕ ꯅꯨꯄꯥ ꯑꯃꯒꯤ ꯃꯅꯥꯛꯇ ꯂꯥꯛꯏ꯫ ꯅꯨꯄꯥ ꯑꯗꯨꯗ ꯊꯣꯡꯅ ꯊꯥꯒꯠ ꯋꯥꯍꯩ ꯃꯌꯥꯝ ꯑꯃ ꯍꯥꯏꯖꯤꯜꯂꯝꯃꯤ꯫ ꯑꯗꯨꯕꯨ ꯅꯨꯄꯥ ꯑꯗꯨꯅꯗꯤ ꯊꯣꯡꯒꯤ ꯃꯒꯨꯟ ꯑꯗꯨ ꯆꯞ ꯆꯥꯅ ꯈꯪꯕꯅꯤꯅ ꯋꯥ ꯑꯃꯠꯇ ꯈꯨꯝꯗꯦ꯫ ꯊꯣꯡꯅ ꯅꯨꯄꯥ ꯑꯗꯨꯗ "ꯅꯪꯒꯤ ꯄꯩꯁꯥꯗꯣ ꯍꯞꯇꯥ ꯑꯃ ꯂꯩꯕꯒ ꯁꯤꯡꯒꯦ" ꯍꯥꯏꯔꯝꯃꯒ ꯆꯠꯀꯦ ꯇꯧꯏ꯫ ꯑꯗꯨꯕꯨ ꯅꯨꯄꯥ ꯑꯗꯨꯒꯤ ꯃꯤꯁꯤꯡ ꯑꯗꯨꯅ ꯊꯣꯡꯕꯨ ꯅꯝꯂꯒ ꯐꯥꯏ꯫ ꯑꯗꯨꯒ ꯅꯨꯄꯥ ꯑꯗꯨꯅ ꯊꯣꯡꯗ ꯃꯍꯥꯛꯀꯤ ꯄꯩꯁꯥ ꯑꯗꯨ ꯍꯧꯖꯤꯛꯃꯛ ꯂꯧꯕ ꯄꯥꯝꯃꯤ ꯍꯥꯏ꯫ ꯊꯣꯡꯅ ꯅꯨꯄꯥ ꯑꯗꯨꯒꯤ ꯃꯤꯑꯣꯏꯁꯤꯡ ꯑꯗꯨꯕꯨ ꯌꯥꯝꯅ ꯐꯖꯅ ꯐꯨꯊꯔꯝꯂꯒ ꯃꯄꯥꯟꯗ ꯆꯦꯟꯊꯣꯔꯛꯏ꯫ ꯅꯨꯄꯥ ꯑꯗꯨꯒꯤ ꯃꯤꯁꯤꯡ ꯑꯗꯨꯁꯨ ꯊꯣꯡꯕꯨ ꯇꯥꯟꯅꯔꯛꯏ꯫ ꯊꯣꯡꯅ ꯊꯥꯡ ꯁꯣꯔꯤ ꯑꯃ ꯄꯥꯏꯔꯒ ꯃꯥꯒꯤ ꯃꯅꯥꯛꯇ ꯃꯈꯣꯏꯅ ꯆꯪꯂꯛꯇꯅꯕ ꯍꯥꯏ꯫ ꯑꯗꯨꯕꯨ ꯅꯨꯄꯥ ꯑꯗꯨꯗꯤ ꯕꯤꯆꯥꯜ ꯑꯃ ꯄꯥꯏꯗꯨꯅ ꯊꯣꯡꯒꯤ ꯃꯅꯥꯛ ꯇꯝꯅ ꯆꯪꯁꯤꯜꯂꯛꯂꯦ꯫ ꯊꯣꯡ "ꯎꯄꯥꯏ ꯂꯩꯇꯦ, ꯅꯪꯅ ꯆꯪꯁꯤꯜꯂꯛꯂꯕꯗꯤ ꯑꯩ ꯃꯈꯥꯗ ꯆꯣꯡꯊꯒꯅꯤ" ꯍꯥꯏ꯫ ꯑꯗꯨꯕꯨ ꯅꯨꯄꯥ ꯑꯗꯨꯅꯗꯤ ꯊꯣꯡꯒꯤ ꯋꯥꯗꯨ ꯇꯥꯗꯦ꯫ ꯊꯣꯡꯒꯤ ꯃꯅꯥꯛꯇ ꯑꯗꯨꯝ ꯆꯪꯁꯤꯜꯂꯛꯏ꯫ ꯊꯣꯡ ꯃꯈꯥꯗ ꯆꯣꯡꯊꯔꯒꯦ ꯍꯥꯏꯅ ꯇꯧꯁꯤꯟꯅꯩ꯫ ꯑꯗꯨꯕꯨ ꯃꯤꯑꯣꯏꯁꯤꯡ ꯑꯗꯨꯗꯤ ꯍꯟꯕ ꯀꯧꯕ ꯂꯩꯇꯦ꯫ ꯊꯣꯡ ꯎꯄꯥꯏ ꯂꯩꯇ꯭ꯔꯕꯅꯤꯅ ꯃꯈꯣꯏꯒꯤ ꯄꯩꯁꯥꯗꯨ ꯄꯤꯔꯒꯦ, ꯃꯥꯕꯨ ꯊꯥꯗꯣꯛꯑꯣ ꯍꯥꯏ꯫ ꯑꯗꯨꯕꯨ ꯅꯨꯄꯥ ꯑꯗꯨꯅ ꯌꯥꯗꯦ꯫ ꯊꯣꯡꯕꯨ ꯊꯥꯖꯗꯦ꯫ ꯊꯣꯡꯕꯨ ꯊꯥꯗꯣꯛꯈ꯭ꯔꯒ ꯀꯥꯟꯅꯔꯣꯏ ꯍꯥꯏꯕ ꯈꯪꯏ꯫ ꯅꯨꯄꯥ ꯑꯗꯨꯅ ꯊꯣꯡꯒꯤ ꯃꯈꯨꯠꯇ ꯕꯤꯆꯥꯜꯅ ꯊꯣꯝꯃꯤ꯫ ꯑꯗꯨꯕꯨ ꯊꯣꯡꯅ ꯌꯥꯝꯅ ꯍꯩꯁꯤꯡꯕ ꯃꯑꯣꯡꯗ ꯊꯩꯗꯣꯛꯏ꯫ ꯁꯤꯟ ꯑꯁꯤ ꯑꯩꯈꯣꯏꯅ ꯌꯦꯡꯕ ꯃꯇꯝꯗ ꯌꯥꯝꯅ ꯅꯨꯡꯉꯥꯏꯕ ꯃꯇꯥꯡ ꯍꯥꯏꯕꯗꯨ ꯑꯣꯏ꯫ ꯊꯣꯡꯅ ꯐꯅ ꯀꯟꯅ ꯍꯩꯁꯤꯡꯅ ꯃꯥꯒꯤ ꯃꯈꯨꯠ ꯑꯅꯤꯗꯨ ꯁꯤꯟꯅ ꯁꯤꯟꯅ ꯊꯩꯗꯣꯛꯄꯗꯨ ꯉꯝꯂꯛꯇ꯭ꯔꯦ꯫ ꯃꯈꯨꯠ ꯑꯗꯨꯗ ꯕꯤꯆꯥꯜꯅ ꯄꯥꯜꯂꯦ꯫ ꯃꯈꯨꯠ ꯑꯗꯨ ꯅꯥꯃꯟꯗꯅ ꯕꯤꯆꯥꯜ ꯑꯗꯨꯗ ꯄꯥꯏꯔꯨꯏ꯫ ꯑꯗꯨꯕꯨ ꯕꯤꯆꯥꯜ ꯑꯗꯨꯗꯤ ꯅꯨꯄꯥ ꯑꯗꯨꯅ ꯏꯟꯊꯣꯔꯛꯏ꯫ ꯊꯣꯡ ꯃꯈꯥꯗ ꯇꯥꯔꯦ꯫ ꯑꯗꯨꯕꯨ ꯂꯥꯏꯕꯛ ꯐꯕꯗꯒꯤ ꯃꯈꯥ ꯌꯧꯅꯗꯤ ꯇꯥꯍꯧꯗ꯭ꯔꯦ꯫ ꯕꯤꯜꯗꯤꯡꯒꯤ ꯍꯦꯟꯗꯣꯛꯄ ꯁꯔꯨꯛ ꯑꯃꯗ ꯑꯣꯏꯅ ꯇꯥꯔꯦ꯫ ꯍꯨꯔꯥꯟꯕꯅꯤꯅ ꯃꯥꯒꯤ ꯊꯣꯛꯄ ꯆꯣꯡ ꯆꯣꯡꯗꯨꯅ ꯃꯈꯥ ꯌꯧꯔꯦ꯫ ꯃꯁꯤꯗꯒꯤ ꯁꯤꯟ ꯑꯁꯤ ꯑꯣꯛꯇꯣꯄꯁꯀꯤ ꯅꯨꯄꯤꯗꯨꯗ ꯎꯠꯂꯛꯏ꯫ ꯑꯣꯛꯇꯣꯄꯁꯅ ꯍꯣꯇꯦꯜ ꯃꯅꯨꯡꯗ ꯅꯨꯄꯤ ꯑꯃꯒ ꯅꯨꯡꯉꯥꯏꯅ ꯐꯝꯗꯨꯅ ꯋꯥꯔꯤ ꯅꯨꯡꯉꯥꯏꯕ ꯀꯌꯥ ꯁꯥꯗꯨꯅ ꯂꯩꯔꯤ꯫ ꯑꯗꯨꯒ ꯍꯣꯇꯦꯜ ꯑꯗꯨꯒꯤ ꯃꯄꯥꯜ ꯑꯗꯨꯗꯅ ꯃꯥꯒꯤ ꯅꯨꯄꯤ ꯑꯗꯨꯅ ꯃꯥꯕꯨ ꯂꯣꯟꯅ ꯂꯣꯟꯅ ꯌꯦꯡꯖꯔꯤ꯫ ꯑꯣꯛꯇꯣꯄꯁꯅ ꯃꯥꯒꯤ ꯅꯨꯄꯤꯕꯨ ꯊꯣꯡꯅꯥꯎꯗꯒꯤ ꯎꯔꯦ꯫ ꯑꯣꯛꯇꯣꯄꯁ ꯍꯩꯅꯗꯕ ꯑꯃ ꯐꯥꯎꯏ꯫ ꯃꯄꯥꯜꯗ ꯃꯥꯒꯤ ꯅꯨꯄꯤꯕꯨ ꯋꯥꯔꯤ ꯁꯥꯒꯦ ꯍꯥꯏꯅ ꯊꯣꯔꯛꯏ꯫ ꯃꯥꯒꯤ ꯅꯨꯄꯤꯗꯨꯗꯤ ꯑꯣꯛꯇꯣꯄꯁ ꯊꯣꯔꯛꯄꯗꯨꯗ ꯄꯥꯈꯠꯇꯅ ꯆꯦꯜꯂꯤ꯫ ꯑꯗꯨꯕꯨ ꯑꯣꯛꯇꯣꯄꯁꯅ "ꯉꯥꯏꯈꯣ, ꯉꯥꯏꯈꯣ" ꯍꯥꯏꯅ ꯇꯥꯟꯅꯔꯒ ꯐꯥꯏ꯫ ꯑꯗꯨꯒ ꯃꯥꯒꯤ ꯅꯨꯄꯤꯗꯨꯗ, "ꯅꯪ ꯃꯐꯝ ꯑꯁꯤꯗ ꯀꯩꯗꯧ ꯂꯥꯛꯏꯕꯅꯣ? ꯁꯦꯠꯂꯤ ꯆꯥꯔꯤ ꯐꯤꯖꯣꯜ ꯑꯗꯨꯒ ꯃꯐꯝ ꯑꯁꯤꯗ ꯆꯪꯂꯛꯂꯤꯕ? ꯅꯪꯅ ꯑꯩꯕꯨ ꯁ꯭ꯄꯥꯏ ꯑꯃꯒꯨꯝ ꯀꯣꯏꯁꯟ ꯁꯦꯟꯅꯔꯒ ꯂꯩꯔꯦ꯫ ꯅꯪꯒꯤ ꯀꯣꯛꯁꯤ ꯀꯩꯅꯣ ꯈꯪꯗꯦ꯫ ꯇꯁꯦꯡꯅ ꯑꯩ ꯅꯪꯒ ꯗꯥꯏꯚꯣꯔꯁ ꯇꯧꯕ ꯄꯥꯝꯃꯦ꯫ ꯑꯩ ꯅꯥꯏꯇꯣꯝ ꯐ꯭ꯔꯤꯗ ꯍꯤꯡꯕ ꯄꯥꯝꯃꯦ꯫ ꯑꯩ ꯅꯪꯒ ꯗꯥꯏꯚꯣꯔꯁ ꯇꯧꯕ ꯄꯥꯝꯃꯦ꯫" ꯃꯥꯒꯤ ꯅꯨꯄꯤꯗꯨꯗꯤ ꯃꯥꯅ ꯍꯥꯏꯗꯣꯔꯛꯂꯤꯕ ꯋꯥꯐꯝ ꯑꯁꯤ ꯇꯥꯕꯗ ꯊꯃꯣꯏ ꯁꯣꯛꯅ ꯅꯨꯡꯉꯥꯏꯇꯦ꯫ ꯀꯤꯅ ꯀꯤꯅ, ꯏꯀꯥꯏ ꯏꯀꯥꯏꯅ ꯑꯣꯛꯇꯣꯄꯁꯇ "ꯑꯩ ꯄ꯭ꯔꯦꯒꯅꯦꯟ ꯑꯣꯏꯔꯦ" ꯍꯥꯏ꯫ ꯑꯣꯛꯇꯣꯄꯁ ꯉꯛꯏ꯫ ꯃꯃꯥꯏꯗꯨ ꯆꯪꯁꯤꯜꯂꯒ "ꯀꯔꯤ ꯍꯥꯏꯕ?" ꯍꯥꯏ꯫ ꯑꯣꯛꯇꯣꯄꯁꯅ ꯃꯥꯒꯤ ꯅꯨꯄꯤꯗꯨꯗ, "ꯑꯩ ꯍꯧꯖꯤꯛ ꯑꯉꯥꯡ ꯄꯥꯝꯗꯦ꯫ ꯑꯉꯥꯡ ꯑꯗꯨ ꯑꯦꯕꯣꯔꯁꯟ ꯇꯧꯈꯣ, ꯃꯗꯨꯅ ꯐꯒꯅꯤ꯫ ꯑꯩ ꯅꯪꯕꯨ ꯅꯨꯡꯁꯤ, ꯌꯥꯔꯦ ꯆꯠꯂꯣ" ꯍꯥꯏꯔꯒ ꯃꯥꯒꯤ ꯅꯨꯄꯤꯗꯨꯕꯨ ꯊꯥꯗꯣꯛꯈꯤ꯫ ꯑꯗꯨꯒ ꯃꯥꯗꯤ ꯍꯣꯇꯦꯜ ꯑꯗꯨꯗ ꯆꯪꯈꯤ꯫ ꯃꯁꯤꯗꯒꯤ ꯁꯤꯟ ꯑꯁꯤ ꯊꯣꯡꯒꯤ ꯐꯦꯃꯤꯂꯤꯗ ꯎꯠꯂꯛꯏ꯫ ꯃꯤꯑꯣꯏ ꯈꯔꯅ ꯊꯣꯡꯕꯨ ꯊꯤꯔꯛꯂꯝꯃꯤ, ꯃꯔꯝꯗꯤ ꯊꯣꯡꯅ ꯒꯦꯝ ꯁꯥꯟꯅꯕꯗ ꯄꯩꯁꯥ ꯁꯣꯠꯈꯤꯕꯒꯤꯅꯤ꯫ ꯃꯤꯑꯣꯏꯁꯤꯡ ꯑꯗꯨꯅ ꯊꯣꯡꯕꯨ ꯌꯥꯝꯅ ꯊꯤꯅ ꯆꯩꯔꯝꯃꯤ꯫ ꯊꯣꯡꯁꯨ ꯃꯐꯝ ꯑꯗꯨꯗ ꯄꯣꯠꯆꯩ ꯃꯌꯥꯝ ꯑꯃ ꯂꯩꯗꯨꯅ ꯂꯥꯛꯂꯝꯃꯤ꯫ ꯊꯣꯡꯅ ꯃꯥꯒ ꯃꯃꯥꯡꯗ ꯈꯠꯅꯈꯤꯕ ꯃꯤꯁꯤꯡ ꯑꯗꯨꯕꯨ ꯎꯔꯝꯃꯤ꯫ ꯊꯣꯡ ꯄ꯭ꯔꯞ ꯄ꯭ꯔꯞ ꯆꯪꯁꯤꯟꯗꯨꯅ ꯃꯤꯑꯣꯏꯁꯤꯡ ꯑꯗꯨꯒ ꯐꯨꯅꯩ꯫ ꯊꯣꯡꯅ ꯃꯤꯑꯣꯏ ꯑꯃ ꯐꯖꯅ ꯐꯨꯊꯔꯒ, "ꯀꯔꯤꯅꯣ ꯅꯣꯏꯅ ꯑꯩꯒꯤ ꯐꯦꯃꯤꯂꯤꯗ ꯇꯧꯔꯝꯃꯤꯁꯦ? ꯑꯩꯅ ꯅꯣꯏꯒꯤ ꯄꯩꯁꯥꯗꯣ ꯑꯊꯨꯕꯗ ꯄꯤꯔꯒꯅꯤ꯫ ꯅꯈꯣꯏ ꯑꯩꯒꯤ ꯏꯃꯨꯡ ꯑꯁꯤꯗꯒꯤ ꯆꯠꯈ꯭ꯔꯣ ꯆꯠꯂꯣ꯫" ꯑꯇꯣꯞꯄ ꯂꯥꯛꯃꯤꯟꯅꯕ ꯃꯃꯥꯟꯅꯕꯗꯨꯗ ꯊꯣꯡꯅ ꯅꯪꯒꯤ ꯃꯔꯨꯞ ꯑꯁꯤꯕꯨ ꯃꯇꯦꯡ ꯄꯥꯡꯕꯤꯌꯨ ꯍꯥꯏꯔꯝꯂꯒ ꯃꯥꯒꯤ ꯌꯨꯝꯗ ꯅꯣꯔꯃꯦꯜ ꯃꯤꯑꯣꯏ ꯑꯃꯒꯨꯝ ꯆꯪꯁꯤꯜꯂꯛꯏ꯫ ꯑꯗꯨꯒ ꯃꯥꯒꯤ ꯐꯦꯃꯤꯂꯤꯗꯨꯗ ꯃꯥꯅ ꯀꯩꯗꯧꯔꯒꯦ ꯍꯥꯏ꯫ ꯃꯌꯥꯝ ꯑꯗꯨ ꯀꯔꯤꯁꯨ ꯈꯨꯝꯂꯛꯇ꯭ꯔꯦ꯫ ꯊꯣꯡꯅ ꯂꯩꯔꯛꯄ ꯄꯣꯠꯁꯤꯡ ꯑꯗꯨ ꯇꯦꯕꯜ ꯃꯊꯛꯇ ꯊꯝꯂꯒ ꯃꯥꯒꯤ ꯏꯃꯨꯡ ꯃꯅꯨꯡꯒꯤ ꯑꯉꯥꯡꯁꯤꯡ ꯑꯃꯗꯤ ꯃꯆꯤꯟ ꯃꯅꯥꯎꯁꯤꯡ ꯑꯗꯨꯗ ꯃꯥꯒꯤ ꯃꯥꯒꯤ ꯄꯣꯠ ꯁꯔꯨꯛ ꯄꯤ꯫ ꯑꯁꯨꯝꯅ ꯃꯊꯪ ꯃꯊꯪ ꯄꯤꯔꯛꯄꯗꯒꯤ ꯃꯄꯥꯗ ꯑꯃꯨꯛ ꯄꯤꯔꯨꯏ꯫ ꯑꯗꯨꯕꯨ ꯃꯈꯟ ꯊꯤꯊꯣꯛꯅ ꯄꯣꯠ ꯑꯗꯨꯕꯨ ꯊꯣꯝꯗꯣꯔꯛꯏ꯫ ꯑꯗꯨꯒ ꯋꯥ ꯃꯈꯥ ꯇꯥꯔꯛꯏ, "ꯑꯩꯈꯣꯏꯅ ꯅꯪꯉꯣꯟꯗ ꯆꯤꯊꯤ ꯊꯥꯏ, ꯅꯪꯅ ꯄꯥꯎꯈꯨꯝ ꯑꯃꯠꯇ ꯄꯤꯔꯛꯇꯦ꯫ ꯀꯔꯤꯒꯤꯅꯣ? ꯑꯩꯈꯣꯏꯗꯤ ꯅꯪꯕꯨ ꯁꯤꯈ꯭ꯔꯕ ꯃꯥꯜꯂꯨꯔꯦ꯫" ꯊꯣꯡꯅ ꯅꯣꯛꯐꯦꯠ ꯇꯧꯗꯨꯅ ꯃꯄꯥꯗ, "ꯐꯔꯦ ꯕꯕꯥ, ꯑꯩ ꯀꯩꯁꯨ ꯇꯧꯗꯦ꯫ ꯑꯩ ꯍꯧꯖꯤꯛ ꯃꯐꯝꯁꯤꯗ ꯂꯩꯔꯤꯁꯤꯗꯤ꯫" ꯃꯄꯥꯅ, "ꯅꯪ ꯀꯔꯤꯁꯨ ꯈꯪꯗꯦ꯫ ꯑꯩꯅ ꯅꯪꯕꯨ ꯑꯐꯕ ꯃꯤꯁꯛ ꯑꯃ ꯑꯣꯏꯅꯕꯒꯤꯗꯃꯛ ꯁꯦꯝꯈꯤ꯫ ꯑꯩꯅ ꯅꯪꯕꯨ ꯗꯣꯛꯇꯔ ꯅꯠꯇ꯭ꯔꯒ ꯂꯣꯌꯥꯔ ꯑꯃ ꯑꯣꯏꯍꯟꯕ ꯄꯥꯝꯈꯤ꯫ ꯅꯪꯕꯨ ꯑꯩꯅ ꯑꯐꯕ ꯁ꯭ꯀꯨꯜꯗ ꯃꯍꯩ ꯇꯝꯍꯜꯂꯛꯈꯤ꯫ ꯑꯗꯨꯕꯨ ꯅꯪꯒꯤ ꯄꯨꯟꯁꯤꯁꯤꯗꯤ ꯍꯨꯔꯥꯟꯕ ꯑꯣꯏꯅ ꯑꯣꯏꯗꯨꯅ ꯂꯩꯔꯦ꯫" ꯊꯣꯡꯅ ꯃꯄꯥꯗ, "ꯅꯪꯅ ꯄꯥꯝꯕꯗꯣ ꯑꯩꯅ ꯇꯧꯕ ꯉꯝꯗ꯭ꯔꯦ꯫ ꯑꯩ ꯍꯧꯖꯤꯛ ꯀꯔꯤ ꯇꯧ ꯍꯥꯏꯕꯅꯣ?" ꯃꯄꯥꯅ ꯃꯥꯕꯨ ꯃꯤꯌꯥꯝꯅ ꯔꯦꯁꯄꯦꯛ ꯇꯧꯕ ꯄꯥꯝꯃꯤ꯫ ꯊꯣꯡꯅ ꯃꯗꯨꯗ ꯏꯟꯇꯔꯦꯁ ꯂꯩꯇꯦ꯫ ꯃꯄꯥꯒ ꯃꯥꯒ ꯌꯥꯝꯅ ꯀꯟꯅ ꯈꯟꯅꯔꯛꯏ꯫ ꯃꯄꯥꯅ ꯊꯣꯡꯕꯨ ꯌꯨꯝ ꯑꯗꯨꯗꯒꯤ ꯆꯠꯈ꯭ꯔꯣ ꯍꯥꯏꯅ ꯇꯥꯟꯊꯣꯛꯏ꯫ ꯑꯗꯨꯒ ꯃꯆꯤꯟꯗ ꯄꯦꯟꯗꯕꯒꯤ ꯄꯉꯥꯡ ꯉꯥꯡꯉꯤ, "ꯅꯪ ꯑꯩꯒꯤ ꯏꯆꯥ ꯅꯠꯇ꯭ꯔꯕꯅꯤ꯫ ꯃꯐꯝ ꯑꯁꯤꯗ ꯅꯪꯒꯤ ꯆꯪꯖꯐꯝ ꯂꯩꯇꯦ꯫ ꯀꯅꯥ ꯑꯃꯠꯇꯅ ꯅꯪꯕꯨ ꯃꯐꯝ ꯑꯁꯤꯗ ꯂꯩꯍꯟꯕ ꯄꯥꯝꯗꯦ꯫" ꯊꯣꯡ ꯋꯥꯈꯜ ꯅꯨꯡꯉꯥꯏꯇꯅ ꯃꯥꯒꯤ ꯌꯨꯝꯗꯒꯤ ꯊꯣꯔꯛꯏ꯫ ꯑꯗꯨꯒ ꯃꯥꯒꯤ ꯋꯥꯈꯜ ꯑꯗꯨ ꯄꯨ ꯊꯥꯡꯕ ꯉꯝꯂꯛꯇꯕꯗꯒꯤ ꯃꯥꯅ ꯂꯤꯠꯂꯝꯂꯤꯕ ꯐꯨꯔꯤꯠ ꯑꯗꯨ ꯂꯧꯊꯣꯛꯂꯒ ꯃꯈꯟ ꯊꯤꯊꯣꯛꯅ ꯋꯥꯜ ꯑꯗꯨꯗ ꯍꯟꯖꯤꯟ ꯍꯟꯖꯤꯟ ꯐꯨꯖꯤꯜꯂꯤ꯫ ꯃꯁꯤꯗꯒꯤ ꯁꯤꯟ ꯑꯁꯤ ꯂꯣꯔꯗ ꯂꯦꯟꯅ ꯊꯣꯡ ꯑꯃꯗꯤ ꯑꯣꯛꯇꯣꯄꯁꯄꯨ ꯀꯧꯔꯒ ꯍꯨꯔꯥꯟꯕꯒꯤ ꯃꯤꯁꯟ ꯑꯃ ꯂꯩꯔꯦ꯫ ꯃꯤꯁꯟ ꯑꯁꯤ 7 ꯃꯤꯂꯤꯌꯟꯒꯤꯅꯤ ꯍꯥꯏ꯫ ꯊꯣꯡ ꯑꯃꯗꯤ ꯑꯣꯛꯇꯣꯄꯁ ꯍꯔꯥꯎꯕꯅ ꯂꯣꯏꯔꯦ꯫ "ꯍꯧꯖꯤꯛꯃꯛ ꯆꯠꯂꯁꯦ, ꯀꯥꯔ ꯑꯗꯨ ꯊꯧꯔꯣ" ꯍꯥꯏ꯫ ꯍꯥꯏꯅꯈꯤꯕꯒꯤ ꯃꯇꯨꯡ ꯏꯟꯅ ꯃꯈꯣꯏ ꯁꯦꯟꯖꯥꯎ ꯄꯥꯏꯕ ꯏꯃꯨꯡ ꯑꯃꯗ ꯍꯨꯔꯥꯟꯕ ꯆꯪꯂꯦ꯫ ꯊꯣꯡꯅ ꯍꯨꯔꯥꯟꯕ ꯆꯪꯕꯗ ꯃꯦꯊ꯭ꯌꯨꯒ ꯃꯃꯥꯒ ꯀꯥꯞꯄ ꯐꯣꯇꯣ ꯑꯃ ꯊꯦꯡꯅꯔꯦ꯫ ꯊꯣꯡ ꯈꯪꯅꯤꯡ ꯅꯤꯡꯁꯤꯡꯂꯛꯏ, ꯍꯣꯁꯄꯤꯇꯥꯜꯒꯤ ꯃꯃꯥ ꯃꯆꯥꯗꯨꯅꯤ ꯍꯥꯏꯅ꯫ ꯊꯣꯡꯅ ꯃꯈꯥ ꯇꯥꯅ ꯔꯨꯝꯁꯤꯡ ꯑꯁꯨꯝ ꯑꯁꯨꯝ ꯌꯦꯡꯂꯛꯄ ꯃꯇꯝꯗ ꯂꯣꯔꯗ ꯂꯦꯟꯅ ꯑꯉꯥꯡ ꯑꯃ ꯄꯥꯏꯔꯒ ꯂꯩꯔꯝꯕ ꯎꯔꯦ꯫ ꯊꯣꯡꯅ "ꯅꯈꯣꯏꯗꯤ ꯀꯩꯗꯧꯔꯤꯕ?" ꯍꯥꯏꯅ ꯆꯪꯁꯤꯜꯂꯛꯏ꯫ ꯃꯇꯝ ꯑꯗꯨꯗ ꯂꯣꯔꯗ ꯂꯦꯟꯅ ꯑꯉꯥꯡ ꯑꯗꯨꯕꯨ ꯇꯨꯝꯊꯈꯤꯅꯕꯒꯤꯗꯃꯛ ꯍꯤꯗꯥꯛ ꯑꯃ ꯄꯤꯊꯛꯂꯝꯃꯤ꯫ ꯊꯣꯡꯅ ꯃꯁꯤ ꯃꯈꯣꯏꯗ ꯀꯤꯗꯅꯦꯞꯅꯤ ꯍꯥꯏ꯫ ꯂꯣꯔꯗ ꯂꯦꯟꯅ "ꯅꯠꯇꯦ, ꯑꯩꯅ ꯃꯥꯕꯨ ꯂꯧꯔꯒ ꯃꯥꯒꯤ ꯃꯄꯨꯒꯤ ꯃꯐꯝꯗ ꯁꯤꯟꯅꯒꯗꯧꯔꯤꯕꯅꯤ꯫" ꯊꯣꯡꯅ ꯌꯥꯗꯦ꯫ ꯂꯣꯔꯗ ꯂꯦꯟꯅ ꯅꯝꯗꯅ ꯑꯉꯥꯡ ꯑꯗꯨꯕꯨ ꯄꯨꯔꯒ ꯃꯐꯝ ꯑꯗꯨꯗꯒꯤ ꯆꯦꯟꯈꯤ꯫ ꯂꯣꯔꯗ ꯂꯦꯟ ꯃꯦꯊ꯭ꯌꯨꯕꯨ ꯄꯨꯔꯒ ꯒꯥꯔꯤ ꯇꯝꯅ ꯆꯦꯜꯂꯤ꯫ ꯑꯗꯨꯒ ꯃꯥꯒꯤ ꯕꯣꯁꯇ ꯊꯕꯛ ꯑꯗꯨ ꯃꯥꯏ ꯄꯥꯛꯂꯦ ꯍꯥꯏ꯫ ꯂꯣꯔꯗ ꯂꯦꯟ ꯊꯣꯡ ꯑꯃꯗꯤ ꯑꯣꯛꯇꯣꯄꯁꯄꯨ ꯊꯝꯂꯝꯂꯒ ꯆꯦꯟꯈ꯭ꯔꯒꯦ ꯇꯧꯏ꯫ ꯑꯗꯨꯕꯨ ꯃꯤꯀꯨꯞ ꯑꯗꯨꯗ ꯊꯣꯡ ꯂꯥꯛꯇꯨꯅ ꯂꯣꯔꯗ ꯂꯦꯟꯕꯨ ꯒꯥꯔꯤꯗꯨꯗꯒꯤ ꯆꯤꯡꯊꯣꯛꯏ꯫ ꯑꯗꯨꯒ ꯂꯣꯔꯗ ꯂꯦꯟꯗ ꯍꯥꯏ, "ꯑꯩꯈꯣꯏꯅ ꯍꯥꯏꯅꯈꯤꯕ ꯌꯥꯅꯈꯤꯕ ꯑꯦꯒ꯭ꯔꯤꯃꯦꯟꯠꯁꯤꯡꯗꯨ ꯅꯤꯡꯁꯤꯡꯉꯨ꯫ ꯃꯁꯤꯗꯤ ꯃꯔꯗꯔꯅꯤ, ꯀꯤꯗꯅꯦꯞꯅꯤ꯫" ꯂꯣꯔꯗ ꯂꯦꯟꯅ, "ꯃꯁꯤ ꯀꯅꯥꯒꯨꯝꯕ ꯐꯦꯃꯤꯂꯤ ꯑꯃꯒꯤ ꯑꯥꯔꯒꯨꯃꯦꯟꯠꯅꯤ꯫ ꯑꯩꯈꯣꯏꯅ ꯑꯉꯥꯡ ꯑꯁꯤꯕꯨ ꯂꯧꯔꯒ ꯑꯉꯥꯡ ꯑꯁꯤꯒꯤ ꯃꯄꯨꯗ ꯁꯤꯟꯅꯒꯗꯧꯔꯤꯕꯅꯤ꯫" ꯊꯣꯡꯅ ꯂꯣꯔꯗ ꯂꯦꯟꯗ, "ꯅꯪ ꯅꯪꯒꯤ ꯂꯥꯏꯟꯗꯒꯤ ꯍꯦꯟꯗꯣꯛꯅ ꯊꯕꯛ ꯇꯧꯔꯦ꯫ ꯍꯧꯖꯤꯛ ꯅꯪꯅ ꯑꯉꯥꯡ ꯑꯃ ꯀꯤꯗꯅꯦꯞ ꯇꯧꯔꯦ꯫" ꯂꯣꯔꯗ ꯂꯦꯟꯅ ꯊꯣꯡꯗ, "ꯑꯩꯈꯣꯏ ꯄꯩꯁꯥ ꯗꯔꯀꯥꯔ ꯑꯣꯏ ꯍꯥꯏꯕ ꯅꯪ ꯀꯥꯎꯔꯕ꯭ꯔꯥ? ꯅꯪ ꯍꯧꯖꯤꯛ ꯄꯩꯁꯥ ꯗꯔꯀꯥꯔ ꯑꯣꯏ꯫ ꯑꯣꯛꯇꯣꯄꯁꯇꯁꯨ ꯑꯁꯨꯝꯅ, ꯅꯪꯁꯨ, ꯅꯈꯣꯏ ꯑꯅꯤꯃꯛ ꯍꯧꯖꯤꯛ ꯄꯩꯁꯥ ꯗꯔꯀꯥꯔ ꯑꯣꯏꯗ꯭ꯔꯥ? ꯆꯠꯂꯁꯦ ꯊꯣꯡ, ꯃꯁꯤ ꯄꯩꯁꯥ ꯑꯣꯄꯥꯔ ꯑꯃꯅꯤ꯫ ꯀꯅꯥꯅ ꯅꯈꯣꯏꯕꯨ ꯍꯨꯔꯥꯟꯕ ꯇꯝꯕꯤꯔꯛꯈꯤꯕꯒꯦ? ꯅꯪꯁꯨ, ꯅꯪꯁꯨ ꯑꯩꯅ ꯇꯝꯕꯤꯔꯛꯈꯤꯕꯅꯤ꯫ ꯑꯗꯨꯅ ꯅꯈꯣꯏ ꯑꯩꯒꯤ ꯃꯥꯏ ꯌꯦꯡꯂꯒ ꯃꯁꯤꯃꯇ ꯌꯥꯕꯤꯌꯨ꯫ ꯑꯩ ꯍꯧꯖꯤꯛ ꯌꯥꯝꯅ ꯋꯥꯔꯦ꯫ ꯑꯩꯒꯤ ꯂꯩꯔꯝꯕ ꯄꯩꯁꯥ ꯈꯨꯗꯤꯡꯃꯛ ꯃꯤꯅ ꯍꯨꯔꯥꯟꯕꯤꯈ꯭ꯔꯦ꯫ ꯑꯩ ꯄꯩꯁꯥ ꯇꯥꯟꯗꯕ ꯌꯥꯗꯦ꯫ ꯃꯁꯤꯗꯒꯤ 3 ꯃꯤꯂꯤꯌꯟ ꯁꯦꯚ ꯇꯧꯍꯧꯕꯗꯤ ꯀꯔꯤꯁꯨ ꯅꯠꯇꯦ꯫" ꯑꯣꯛꯇꯣꯄꯁꯇ ꯑꯣꯟꯁꯤꯟꯗꯨꯅ, "ꯅꯈꯣꯏ ꯑꯩꯉꯣꯟꯗ ꯁꯄꯣꯔꯠ ꯇꯧ꯫ ꯑꯩ ꯂꯥꯏꯔꯔꯦ, ꯄꯩꯁꯥ ꯄꯥꯏꯗ꯭ꯔꯦ, ꯋꯥꯔꯦ, ꯑꯩ ꯋꯥꯔꯦ꯫" ꯑꯁꯨꯝꯅ ꯍꯥꯏꯔꯝꯃꯒ ꯅꯥꯀꯜ ꯑꯃꯔꯣꯝꯗ ꯄꯣꯔꯣꯛ ꯁꯣꯟꯗꯨꯅ ꯊꯣꯛꯈ꯭ꯔꯦ꯫ ꯊꯣꯡ ꯑꯃꯗꯤ ꯑꯣꯛꯇꯣꯄꯁ ꯈꯟꯐꯝ ꯈꯪꯗ꯭ꯔꯦ꯫ ꯉꯥꯏꯍꯥꯛ ꯈꯟꯖꯥꯟꯅꯔꯒ ꯀꯔꯤꯁꯨ ꯍꯥꯏꯗꯅ ꯒꯥꯔꯤꯗ ꯀꯥꯈꯠꯂꯒ ꯐꯝꯈ꯭ꯔꯦ꯫ ꯂꯣꯔꯗ ꯂꯦꯟꯅ ꯄꯣꯔꯣꯛ ꯁꯣꯜꯂꯝꯕꯗꯒꯤ ꯂꯩꯊꯣꯛꯇꯨꯅ ꯌꯦꯡꯂꯛꯄ ꯃꯇꯝꯗ ꯃꯈꯣꯏ ꯑꯅꯤꯃꯛ ꯒꯥꯔꯤꯗ ꯐꯝꯂꯝꯕꯗꯨ ꯎꯔꯦ꯫ ꯊꯣꯡꯗꯤ ꯇꯧꯔꯤꯕ ꯊꯕꯛ ꯑꯁꯤ ꯇꯁꯦꯡꯅ ꯄꯥꯝꯗꯦ, ꯑꯗꯨꯕꯨ ꯎꯄꯥꯏꯗꯤ ꯂꯩꯇ꯭ꯔꯦ꯫ ꯃꯈꯣꯏꯅ ꯀꯤꯗꯅꯦꯞ ꯇꯧꯔꯛꯂꯤꯕ ꯑꯉꯥꯡ ꯑꯗꯨꯕꯨ ꯅꯨꯡꯁꯤꯅ ꯌꯦꯡꯉꯤ꯫ ꯑꯣꯛꯇꯣꯄꯁꯅ ꯒꯥꯔꯤ ꯑꯗꯨ ꯌꯥꯝꯅ ꯌꯥꯡꯅ ꯊꯧꯏ꯫ ꯃꯈꯣꯏꯅ ꯁꯨꯝ ꯊꯧꯔꯛꯄꯗ ꯂꯝꯕꯤꯗ ꯄꯨꯂꯤꯁꯅ ꯆꯦꯛ ꯇꯧꯔꯝꯕ ꯊꯦꯡꯅꯩ꯫ ꯑꯣꯛꯇꯣꯄꯁꯅ ꯃꯍꯥꯛ ꯂꯥꯏꯁꯦꯟꯁ ꯌꯥꯎꯗꯦ, ꯃꯥꯒꯤ ꯂꯥꯏꯁꯦꯟꯁ ꯃꯥꯡꯈ꯭ꯔꯦ ꯍꯥꯏ꯫ ꯂꯣꯔꯗ ꯂꯦꯟꯒꯤꯗꯤ ꯂꯥꯏꯁꯦꯟꯁ ꯌꯥꯎꯏ꯫ ꯃꯔꯝ ꯑꯗꯨꯅ ꯑꯣꯛꯇꯣꯄꯁꯀ ꯂꯣꯔꯗ ꯂꯦꯟꯒ ꯗ꯭ꯔꯥꯏꯚꯔ ꯆꯦꯟꯖ ꯇꯧꯅꯩ꯫ ꯂꯣꯔꯗ ꯂꯦꯟꯕꯨ ꯄꯨꯂꯤꯁꯅ ꯆꯦꯛ ꯇꯧꯔꯤꯉꯩ ꯑꯇꯣꯞꯄ ꯄꯨꯂꯤꯁ ꯑꯃꯅ ꯊꯣꯡꯒꯤ ꯃꯅꯥꯛꯇ ꯆꯪꯁꯤꯜꯂꯛꯇꯨꯅ ꯊꯣꯡꯅꯥꯎꯒꯤ ꯃꯤꯡꯁꯦꯜ ꯍꯥꯏꯊꯅꯕ ꯍꯥꯏ꯫ ꯊꯣꯡ ꯃꯤꯡꯁꯦꯜ ꯑꯗꯨ ꯇꯞꯅ ꯍꯥꯏꯊꯩ꯫ ꯄꯨꯂꯤꯁ ꯑꯗꯨꯅ ꯑꯉꯥꯡ ꯌꯥꯎꯕ ꯕꯦꯒ ꯑꯗꯨ ꯍꯥꯡꯗꯣꯛꯅꯕ ꯍꯥꯏ꯫ ꯊꯣꯡ ꯕꯦꯒ ꯑꯗꯨꯕꯨ ꯄꯥꯛ ꯍꯥꯡꯗꯣꯛꯑꯣ ꯌꯥꯗꯦ꯫ ꯃꯇꯝ ꯂꯧꯗꯨꯅ ꯂꯩ꯫ ꯃꯤꯀꯨꯞ ꯑꯗꯨꯗ ꯃꯦꯛꯁꯀꯤ ꯃꯄꯥꯒꯤ ꯒꯦꯡ ꯀꯥꯡꯕꯨ ꯑꯃꯁꯨ ꯃꯐꯝ ꯑꯗꯨꯗ ꯒꯥꯔꯤ ꯊꯧꯖꯤꯜꯂꯛꯏ꯫ ꯃꯈꯣꯏ ꯄꯨꯂꯤꯁ ꯎꯕꯗꯒꯤ ꯃꯅꯤꯡ ꯂꯩꯗꯨꯅ ꯆꯦꯜꯂꯤ, ꯃꯔꯝꯗꯤ ꯃꯈꯣꯏꯗ ꯈꯨꯠꯂꯥꯏ ꯌꯥꯎꯏ꯫ ꯆꯦꯛ ꯇꯧꯔꯝꯂꯤꯕ ꯄꯨꯂꯤꯁꯁꯤꯡ ꯑꯗꯨ ꯒꯦꯡ ꯀꯥꯡꯕꯨ ꯑꯗꯨꯗ ꯑꯣꯏꯅ ꯂꯣꯏꯅ ꯃꯥꯏ ꯑꯣꯟꯁꯤꯟꯅꯈꯤ꯫ ꯃꯤꯀꯨꯞ ꯑꯁꯤꯒꯤ ꯈꯨꯗꯣꯡꯆꯥꯕ ꯂꯧꯗꯨꯅ ꯂꯣꯔꯗ ꯂꯦꯟ ꯄꯔꯞ ꯄꯔꯞ ꯆꯪꯁꯤꯜꯂꯛꯇꯨꯅ ꯒꯥꯔꯤꯗꯨ ꯍꯣꯠꯇꯨꯅ ꯊꯧꯈꯤ꯫ ꯃꯈꯣꯏ ꯒꯥꯔꯤꯗꯨ ꯃꯤꯅ ꯈꯪꯗꯅꯕꯒꯤꯗꯃꯛ ꯂꯥꯏꯠ ꯃꯨꯊꯠꯂꯒ ꯊꯧꯏ꯫ ꯑꯗꯨꯕꯨ ꯃꯈꯣꯏꯅ ꯁꯨꯝ ꯂꯥꯛꯄꯗ ꯑꯃꯝꯕ ꯒꯣꯂꯥꯏ ꯆꯤꯡꯆꯦꯞ ꯑꯃ ꯌꯧꯔꯦ꯫ ꯊꯣꯡꯅ ꯂꯥꯏꯠ ꯊꯥꯟꯅꯕ ꯍꯥꯏ꯫ ꯂꯣꯔꯗ ꯂꯦꯟꯅ ꯂꯥꯏꯠ ꯊꯥꯜꯂꯨꯕ ꯃꯇꯝꯗꯗꯤ ꯒꯣꯂꯥꯏ ꯀꯛꯄ ꯅꯪꯍꯧꯗꯕꯗꯒꯤ ꯂꯝꯕꯤ ꯅꯥꯀꯟꯗ ꯒꯥꯔꯤ ꯑꯗꯨ ꯑꯣꯟꯊꯔꯦ꯫ ꯊꯣꯡ ꯑꯃꯗꯤ ꯑꯣꯛꯇꯣꯄꯁ ꯑꯁꯣꯛ ꯑꯄꯟ ꯀꯔꯤꯁꯨ ꯌꯥꯎꯗꯦ꯫ ꯑꯗꯨꯕꯨ ꯂꯣꯔꯗ ꯂꯦꯟꯗꯤ ꯒꯥꯔꯤꯗ ꯆꯞꯂꯝꯃꯤ꯫ ꯂꯣꯔꯗ ꯂꯦꯟꯅ ꯃꯍꯥꯛꯄꯨ ꯊꯥꯗꯣꯛꯂꯝꯂꯒ ꯃꯈꯣꯏ ꯆꯠꯈ꯭ꯔꯣ ꯍꯥꯏ꯫ ꯊꯣꯡ ꯑꯃꯗꯤ ꯑꯣꯛꯇꯣꯄꯁꯅ ꯃꯗꯨ ꯌꯥꯗꯦ꯫ "ꯅꯪꯒꯤ ꯐꯤꯕꯝ ꯑꯁꯤꯗ ꯑꯩꯈꯣꯏꯅ ꯅꯪꯕꯨ ꯀꯔꯝꯅ ꯊꯥꯗꯣꯛꯂꯝꯗꯣꯏꯅꯣ?" ꯍꯥꯏ꯫ ꯂꯣꯔꯗ ꯂꯦꯟꯅ, "ꯑꯩ ꯀꯔꯤꯁꯨ ꯇꯧꯗꯦ꯫ ꯑꯉꯥꯡꯗꯨ ꯗꯤꯂꯤꯚꯔ ꯇꯧꯔꯒ ꯄꯩꯁꯥ ꯃꯌꯥꯝ ꯐꯪꯗꯣꯏꯅꯦ, ꯆꯠꯂꯣ꯫ ꯃꯐꯝ ꯑꯁꯤꯗ ꯁꯤꯐꯥꯏ ꯊꯅꯥ ꯌꯧꯁꯤꯜꯂꯛꯀꯗꯣꯔꯦ, ꯆꯠꯂꯣ꯫" ꯊꯣꯡ ꯑꯃꯗꯤ ꯑꯣꯛꯇꯣꯄꯁ ꯂꯣꯔꯗ ꯂꯦꯟꯕꯨ ꯊꯝꯂꯝꯗꯨꯅ ꯃꯐꯝ ꯑꯗꯨꯗꯒꯤ ꯑꯉꯥꯡ ꯑꯗꯨꯕꯨ ꯄꯨꯔꯒ ꯆꯦꯟꯈ꯭ꯔꯦ꯫ ꯅꯥꯀꯜ ꯑꯃꯔꯣꯝꯗ ꯃꯦꯊ꯭ꯌꯨꯒꯤ ꯃꯃꯥ ꯃꯄꯥ ꯃꯆꯥ ꯃꯥꯡꯈꯤꯕꯒꯤ ꯋꯥꯈꯜ ꯅꯨꯡꯉꯥꯏꯇꯅ ꯂꯩꯔꯝꯃꯤ꯫ ꯑꯗꯨꯒ ꯅꯥꯀꯜ ꯑꯃꯗꯅ ꯃꯦꯛꯁꯀꯤ ꯃꯄꯥ꯫ ꯃꯦꯛꯁꯅ ꯑꯉꯥꯡ ꯑꯣꯏꯔꯤꯉꯩ ꯃꯇꯝꯗ ꯅꯝꯈꯤꯕ ꯐꯨꯇꯦꯖꯁꯤꯡ ꯁ꯭ꯀꯣꯞ ꯀꯥꯞꯊꯣꯛꯇꯨꯅ ꯊꯋꯥꯏ ꯆꯥꯛꯅ ꯌꯦꯡꯉꯤ꯫ ꯃꯁꯤꯗꯒꯤ ꯁꯤꯟ ꯑꯁꯤ ꯃꯦꯊ꯭ꯌꯨꯕꯨ ꯊꯣꯡ ꯑꯃꯗꯤ ꯑꯣꯛꯇꯣꯄꯁꯅ ꯀꯞꯄ ꯊꯦꯝꯂꯝꯃꯤ꯫ ꯑꯣꯛꯇꯣꯄꯁꯅ ꯃꯦꯊ꯭ꯌꯨꯗ "ꯀꯔꯤ ꯄꯥꯝꯕꯅꯣ? ꯑꯩꯈꯣꯏꯗ ꯍꯥꯏꯔꯛꯑꯣ" ꯍꯥꯏ꯫ ꯌꯨꯝꯊꯪꯅꯕ ꯃꯤꯁꯤꯡꯅ ꯑꯉꯥꯡ ꯀꯞꯄ ꯃꯈꯣꯟ ꯇꯥꯗꯅꯕ ꯊꯣꯡꯅ ꯊꯣꯡꯅꯥꯎꯁꯤꯡ ꯂꯣꯟꯁꯤꯜꯂꯝꯃꯤ꯫ ꯃꯦꯊ꯭ꯌꯨ ꯌꯥꯝꯅ ꯀꯟꯅ ꯀꯞꯂꯝꯃꯤ꯫ ꯊꯣꯡ ꯑꯃꯗꯤ ꯑꯣꯛꯇꯣꯄꯁ ꯑꯉꯥꯡ ꯑꯗꯨꯕꯨ ꯊꯦꯝꯐꯝ ꯈꯪꯗꯕꯗꯒꯤ ꯃꯣꯜ ꯑꯅꯤ ꯄꯥꯏꯔꯒ ꯀꯦꯀꯨꯕꯥ ꯇꯧꯏ꯫ ꯃꯇꯝ ꯑꯗꯨꯗ ꯑꯉꯥꯡ ꯑꯗꯨ ꯀꯞꯄ ꯇꯣꯛꯏ꯫ ꯃꯤꯀꯨꯞ ꯑꯗꯨꯗ ꯃꯐꯝ ꯑꯗꯨꯗ ꯂꯣꯔꯗ ꯂꯦꯟꯒꯤ ꯅꯨꯄꯤ ꯑꯉꯥꯡ ꯀꯞꯄꯒꯤ ꯃꯈꯣꯜ ꯇꯥꯏ ꯍꯥꯏꯅ ꯂꯥꯛꯏ꯫ ꯊꯣꯡ ꯑꯃꯗꯤ ꯑꯣꯛꯇꯣꯄꯁ ꯑꯉꯥꯡ ꯑꯗꯨꯕꯨ ꯂꯣꯠꯂꯝꯃꯤ, ꯃꯔꯝꯗꯤ ꯂꯣꯔꯗ ꯂꯦꯟꯒꯤ ꯅꯨꯄꯤꯅ ꯑꯉꯥꯡ ꯑꯗꯨꯕꯨ ꯄꯤꯌꯨ ꯍꯥꯏꯔꯛꯀꯅꯤ ꯍꯥꯏꯕꯒꯤꯅꯤ꯫ ꯃꯍꯥꯛꯅ ꯒ꯭ꯌꯥꯟ ꯇꯥꯕ ꯃꯤꯑꯣꯏ ꯑꯃ ꯑꯣꯏꯔꯝꯂꯕꯗꯤ ꯐꯕ, ꯑꯗꯨꯗꯤ ꯅꯠꯇꯕꯅꯤꯅ ꯃꯉꯣꯟꯗ ꯑꯉꯥꯡ ꯂꯩ ꯍꯥꯏꯕ ꯈꯪꯍꯟꯗ꯭ꯔꯦ꯫ ꯃꯦꯊ꯭ꯌꯨꯕꯨ ꯊꯣꯡꯒꯤ ꯐꯨꯔꯤꯠ ꯃꯅꯨꯡꯗ ꯍꯥꯞꯆꯤꯟꯗꯨꯅ ꯂꯣꯠꯂꯤ꯫ ꯃꯦꯊ꯭ꯌꯨꯅ ꯊꯣꯡꯒꯤ ꯊꯕꯥꯛꯇ ꯆꯤꯛꯏ꯫ ꯊꯣꯡ ꯅꯥꯕꯅ ꯂꯣꯏꯔꯦ꯫ ꯑꯗꯨꯕꯨ ꯊꯣꯡ ꯈꯥꯡꯂꯒ ꯂꯩ꯫ ꯊꯣꯡ ꯑꯃꯗꯤ ꯑꯣꯛꯇꯣꯄꯁ ꯃꯦꯊ꯭ꯌꯨꯕꯨ ꯀꯞꯇꯅꯕ ꯍꯣꯠꯅꯕꯗ ꯑꯋꯥꯕ ꯑꯃ ꯑꯣꯏꯔꯝꯃꯤ꯫ ꯃꯈꯣꯏ ꯑꯅꯤꯅ ꯂꯦꯡ ꯑꯣꯠꯄꯒ ꯃꯦꯊ꯭ꯌꯨ ꯀꯞꯄ ꯇꯣꯛꯏ, ꯂꯦꯞꯄꯒ ꯑꯃꯨꯛ ꯀꯞꯂꯛꯏ꯫ ꯑꯁꯨꯝꯅ ꯃꯈꯣꯏ ꯑꯍꯤꯡ ꯑꯁꯤꯃ ꯌꯥꯝꯅ ꯋꯥꯅ ꯍꯧꯈ꯭ꯔꯦ꯫ ꯑꯉꯥꯡ ꯆꯦꯟꯕ ꯅꯨꯄꯥ ꯅꯨꯄꯤꯁꯤꯡꯅꯗꯤ ꯃꯁꯤꯒꯤ ꯑꯋꯥꯕꯁꯤ ꯁꯣꯏꯗꯅ ꯈꯪꯕꯤꯔꯝꯒꯅꯤ ꯍꯥꯏꯅ ꯈꯜꯂꯤ꯫ ꯃꯊꯪꯒꯤ ꯅꯣꯡꯉꯥꯜꯂꯛꯄꯗ ꯂꯣꯔꯗ ꯂꯦꯟꯅ ꯄꯨꯂꯤꯁ ꯁ꯭ꯇꯦꯁꯟꯗꯒꯤ ꯊꯣꯡꯈꯣꯏꯗ ꯀꯣꯜ ꯇꯧꯔꯛꯏ꯫ ꯊꯣꯡ ꯑꯃꯗꯤ ꯑꯣꯛꯇꯣꯄꯁ ꯉꯔꯥꯡ ꯅꯨꯃꯤꯗꯥꯡ ꯑꯍꯤꯡ ꯆꯨꯞꯄ ꯑꯃ ꯑꯉꯥꯡꯒ ꯁꯥꯟꯅꯔꯒ ꯂꯩꯈꯤꯕꯗꯨꯅ ꯃꯔꯝ ꯑꯣꯏꯔꯒ ꯐꯖꯅ ꯇꯨꯝꯊꯔꯝꯃꯤ꯫ ꯊꯣꯡꯅ ꯂꯣꯔꯗ ꯂꯦꯟꯒꯤ ꯀꯣꯜ ꯑꯗꯨ ꯍꯦꯛ ꯄꯥꯏꯕꯒ ꯂꯣꯔꯗ ꯂꯦꯟꯅ ꯊꯣꯡꯗ, "ꯑꯩ ꯅꯈꯣꯏꯅ ꯅꯈꯣꯏꯒꯤ ꯇꯦꯂꯤꯚꯤꯖꯟ ꯑꯗꯨ ꯌꯥꯝ ꯊꯨꯅ ꯑꯣꯟ ꯇꯧꯕ ꯄꯥꯝꯃꯦ꯫" ꯂꯣꯔꯗ ꯂꯦꯟ ꯃꯈꯥ ꯇꯥꯅ ꯋꯥ ꯍꯥꯏꯅꯤꯡꯕꯅꯤ, ꯑꯗꯨꯕꯨ ꯍꯥꯏꯗ꯭ꯔꯦ, ꯃꯔꯝꯗꯤ ꯃꯍꯥꯛꯀꯤ ꯃꯇꯨꯡꯗ ꯄꯨꯂꯤꯁ ꯑꯃꯅ ꯃꯥꯕꯨ ꯉꯥꯏꯔꯤ꯫ ꯃꯁꯤꯗꯒꯤ ꯁꯤꯟ ꯑꯁꯤ ꯊꯣꯡ ꯑꯃꯗꯤ ꯑꯣꯛꯇꯣꯄꯁ ꯁꯣꯄꯤꯡ ꯃꯣꯜ ꯑꯃꯗ ꯑꯉꯥꯡꯒꯤ ꯄꯣꯠꯆꯩ ꯂꯩꯕ ꯂꯥꯛꯏ꯫ ꯃꯈꯣꯏꯅ ꯄꯣꯠꯆꯩ ꯂꯩꯕ ꯂꯣꯏꯔꯒ ꯕꯤꯜ ꯄꯤꯒꯦ ꯍꯥꯏꯅ ꯆꯪꯕ ꯃꯇꯝꯗ ꯅꯨꯄꯤ ꯑꯃ ꯂꯩꯔꯝꯃꯤ꯫ ꯅꯨꯄꯤ ꯑꯗꯨꯅ ꯊꯣꯡꯗ ꯑꯉꯥꯡ ꯑꯗꯨꯕꯨ ꯆꯍꯤ ꯀꯌꯥ ꯁꯨꯔꯒꯦ ꯍꯥꯏ꯫ ꯊꯣꯡꯅ ꯊꯥ 6ꯀꯨꯝꯕ ꯁꯨꯔꯝꯕ ꯌꯥꯏ꯫ ꯅꯨꯄꯤ ꯑꯗꯨꯅ ꯀꯅꯥꯒꯤ ꯃꯆꯥꯅꯣ ꯍꯥꯏ꯫ ꯑꯣꯛꯇꯣꯄꯁꯅ ꯊꯣꯡꯗ ꯃꯥꯒꯤ ꯃꯆꯥꯅꯤ ꯍꯥꯏ꯫ ꯀꯥꯎꯟꯇꯔ ꯅꯨꯄꯤ ꯑꯗꯨꯅ ꯑꯉꯥꯡ ꯑꯗꯨꯕꯨ ꯀꯔꯝꯅ ꯌꯣꯛꯀꯅꯤ, ꯀꯔꯤ ꯄꯤꯊꯛꯀꯅꯤ ꯍꯥꯏꯕ ꯑꯁꯤꯅꯆꯤꯡꯕ ꯀꯌꯥ ꯑꯃ ꯇꯥꯛꯄꯤꯔꯝꯃꯤ꯫ ꯃꯦꯊ꯭ꯌꯨ ꯌꯥꯝꯅ ꯀꯞꯄꯗꯒꯤ ꯊꯣꯡ ꯑꯃꯗꯤ ꯑꯣꯛꯇꯣꯄꯁ ꯑꯉꯥꯡ ꯆꯦꯟꯕꯒꯤ ꯀ꯭ꯂꯥꯁ ꯌꯥꯎꯕ ꯂꯥꯛꯏ꯫ ꯊꯣꯡꯅ ꯑꯣꯛꯇꯣꯄꯁꯇ, "ꯅꯪꯅ ꯀ꯭ꯂꯥꯁ ꯅꯥꯀꯜ ꯑꯃ ꯌꯥꯎꯔꯣ, ꯑꯩꯅ ꯀ꯭ꯂꯥꯁ ꯑꯃ ꯌꯥꯎꯔꯒꯦ꯫" ꯊꯣꯡ ꯃꯦꯊ꯭ꯌꯨꯕꯨ ꯄꯨꯔꯒ ꯑꯉꯥꯡꯒꯤ ꯀ꯭ꯂꯥꯁ ꯌꯥꯎꯕ ꯆꯪꯏ꯫ ꯃꯐꯝ ꯑꯗꯨꯒꯤ ꯑꯉꯥꯡ ꯆꯦꯟꯕꯒꯤ ꯀ꯭ꯂꯥꯁ ꯂꯧꯔꯝꯂꯤꯕ ꯃꯤꯑꯣꯏ ꯑꯁꯤꯗꯤ ꯃꯃꯥꯡꯗ ꯊꯣꯡꯅ ꯃꯦꯊ꯭ꯌꯨꯕꯨ ꯀꯟꯕꯗ ꯊꯣꯡꯗ ꯁꯄꯣꯔꯠ ꯇꯧꯔꯛꯈꯤꯕꯤ ꯅꯔꯁ ꯑꯗꯨ ꯑꯣꯏꯔꯝꯂꯦ꯫ ꯅꯥꯀꯜ ꯑꯃꯗꯅ ꯑꯣꯛꯇꯣꯄꯁ ꯑꯉꯥꯡ ꯆꯦꯟꯕꯤꯅ ꯇꯧꯒꯗꯕ ꯍꯛꯆꯥꯡ ꯁꯥꯖꯦꯟꯒꯤ ꯀ꯭ꯂꯥꯁ ꯌꯥꯎꯔꯝꯃꯤ꯫ ꯅꯥꯀꯜ ꯑꯃꯗꯅ ꯊꯣꯡꯅ ꯃꯦꯊ꯭ꯌꯨꯕꯨ ꯁꯪꯒꯣꯝ ꯄꯤꯊꯛꯏ꯫ ꯑꯗꯨꯒ ꯃꯐꯝ ꯑꯗꯨꯗ ꯀ꯭ꯂꯥꯁ ꯌꯥꯎꯕ ꯂꯥꯛꯄ ꯅꯨꯄꯤꯁꯤꯡ ꯑꯗꯨꯅ ꯊꯣꯡ ꯑꯃꯗꯤ ꯑꯣꯛꯇꯣꯄꯁꯄꯨ ꯀꯣꯏꯁꯤꯜꯂꯒ ꯃꯦꯊ꯭ꯌꯨꯒꯤ ꯃꯔꯝꯗ ꯋꯥꯍꯪ ꯃꯌꯥꯝ ꯑꯃ ꯍꯪꯉꯤ꯫ "ꯃꯃꯥꯗꯤ ꯊꯕꯛ ꯆꯠꯈꯤꯕ꯭ꯔꯥ?" ꯊꯣꯡ ꯍꯥꯏꯐꯝ ꯈꯪꯗꯕꯗꯒꯤ "ꯍꯣꯏ, ꯍꯣꯏ" ꯍꯥꯏꯅ ꯈꯨꯝꯃꯤ꯫ ꯅꯔꯁ ꯅꯨꯄꯤ ꯑꯗꯨꯁꯨ ꯊꯣꯡꯂꯣꯝꯗ ꯌꯦꯡꯂꯛꯏ꯫ ꯅꯔꯁ ꯅꯨꯄꯤ ꯑꯁꯤꯒꯤ ꯃꯃꯤꯡ ꯃꯦꯂꯣꯗꯤ ꯀꯧꯏ꯫ ꯊꯣꯡꯁꯨ ꯃꯦꯂꯣꯗꯤꯗ ꯏꯪꯒꯤꯠ ꯑꯃ ꯄꯤꯁꯤꯜꯂꯤ꯫ ꯃꯁꯤꯗꯒꯤ ꯊꯣꯡꯒ ꯃꯦꯂꯣꯗꯤꯒ ꯌꯥꯝꯅ ꯇꯣꯏꯅ ꯂꯣꯏꯅꯕ ꯍꯧꯔꯛꯂꯦ꯫ ꯊꯣꯡ ꯑꯃꯗꯤ ꯑꯣꯛꯇꯣꯄꯁꯅ ꯃꯦꯊ꯭ꯌꯨꯕꯨ ꯌꯣꯛꯄꯗ ꯃꯦꯂꯣꯗꯤꯅ ꯃꯇꯦꯡ ꯐꯖꯅ ꯄꯥꯡꯕꯤꯔꯝꯃꯤ, ꯇꯥꯛꯄꯤꯔꯝꯃꯤ꯫ ꯊꯣꯡ ꯑꯃꯗꯤ ꯑꯣꯛꯇꯣꯄꯁ ꯃꯦꯊ꯭ꯌꯨꯕꯨ ꯌꯣꯛꯄꯗ ꯃꯤꯀꯨꯞ ꯑꯃꯠꯇ ꯅꯦ ꯇꯥꯅ ꯍꯤꯡꯕ ꯉꯝꯗ꯭ꯔꯦ꯫ ꯑꯉꯥꯡ ꯆꯦꯟꯕꯒꯤ ꯊꯕꯛ ꯑꯁꯤꯅ ꯄꯤꯛ ꯊꯜꯂꯦ꯫ ꯃꯈꯣꯏ ꯑꯅꯤꯅ ꯃꯦꯊ꯭ꯌꯨꯒꯤ ꯃꯃꯥ ꯃꯄꯥ ꯑꯃꯒꯨꯝꯅ ꯃꯃꯥ ꯃꯄꯥꯅ ꯇꯧꯒꯗꯕ ꯊꯕꯛꯁꯤꯡ ꯑꯗꯨ ꯃꯈꯣꯏ ꯑꯅꯤꯅ ꯂꯣꯏꯅ ꯇꯧꯔꯦ꯫ ꯊꯣꯡꯒ ꯃꯦꯂꯣꯗꯤꯒ ꯄꯥꯔꯛꯇ ꯃꯦꯊ꯭ꯌꯨꯕꯨ ꯄꯨꯗꯨꯅ ꯀꯣꯏꯕ ꯆꯠꯂꯤ꯫ ꯊꯣꯡꯅ ꯃꯐꯝ ꯑꯗꯨꯗꯒꯤ ꯅꯥꯀꯜ ꯑꯃꯗ ꯊꯩꯗꯣꯛꯂꯒ ꯃꯦꯂꯣꯗꯤꯗ ꯀꯣꯜ ꯇꯧꯁꯤꯜꯂꯤ꯫ ꯊꯣꯡꯅ ꯃꯦꯂꯣꯗꯤꯗ "ꯑꯩ, ꯑꯩ" ꯍꯥꯏꯔꯒ ꯋꯥ ꯑꯃ ꯑꯣꯏꯅ ꯑꯗꯨꯝ ꯊꯩꯗꯣꯛꯏ꯫ ꯇꯁꯦꯡꯕꯗꯤ ꯊꯣꯡꯅ ꯃꯦꯂꯣꯗꯤꯗ "ꯑꯩ ꯅꯪꯕꯨ ꯅꯨꯡꯁꯤ ꯄꯥꯝꯃꯤ" ꯍꯥꯏꯅ ꯐꯣꯡꯗꯣꯛꯅꯤꯡꯕꯅꯤ, ꯑꯗꯨꯕꯨ ꯗꯥꯏꯔꯦꯛ ꯑꯣꯏꯅꯗꯤ ꯍꯥꯏꯕ ꯉꯝꯗ꯭ꯔꯦ꯫ ꯃꯦꯂꯣꯗꯤꯅ ꯃꯦꯊ꯭ꯌꯨꯕꯨ ꯌꯦꯡꯁꯤꯟꯕꯤꯕ, ꯃꯇꯦꯡ ꯄꯥꯡꯕꯤꯕ ꯑꯣꯏꯅ ꯍꯥꯏꯔꯦ꯫ "ꯃꯦꯂꯣꯗꯤ, ꯅꯪꯅ ꯅꯪꯒꯤ ꯆꯤꯜꯂꯕ ꯃꯇꯝ ꯀꯥꯏꯊꯣꯛꯄꯤꯗꯨꯅ ꯑꯉꯥꯡ ꯑꯗꯨꯕꯨ ꯌꯦꯡꯁꯤꯟꯕꯤꯕꯒꯤꯗꯃꯛ ꯑꯩꯅ ꯅꯪꯕꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫" ꯃꯦꯂꯣꯗꯤ ꯅꯣꯛꯐꯦꯠ ꯇꯧꯏ꯫ ꯃꯈꯣꯏ ꯑꯅꯤ ꯊꯃꯣꯏ ꯃꯅꯨꯡꯗ ꯋꯥꯈꯜ ꯑꯃꯃꯝꯗꯤ ꯈꯟꯅꯕ ꯍꯧꯔꯦ꯫ ꯊꯣꯡ ꯑꯃꯗꯤ ꯑꯣꯛꯇꯣꯄꯁ ꯍꯣꯁꯄꯤꯇꯥꯜꯗ ꯃꯦꯊ꯭ꯌꯨꯕꯨ ꯄꯨꯗꯨꯅ ꯂꯥꯛꯏ꯫ ꯃꯤꯀꯨꯞ ꯑꯗꯨꯗ ꯃꯐꯝ ꯑꯗꯨꯗ ꯅꯨꯄꯥ ꯑꯃꯅ ꯃꯈꯣꯏꯕꯨ ꯎꯕꯗꯒꯤ ꯃꯦꯛꯁꯀꯤ ꯃꯄꯥꯒꯤ ꯃꯤꯗ ꯄꯥꯎ ꯄꯤꯈꯤ꯫ ꯄꯥꯎ ꯄꯤꯈ꯭ꯔꯕꯅꯤꯅ ꯃꯦꯛꯁꯀꯤ ꯃꯄꯥꯒꯤ ꯒꯦꯡ ꯀꯥꯡꯕꯨ ꯑꯃ ꯃꯐꯝ ꯑꯗꯨꯗ ꯌꯧꯁꯤꯜꯂꯛꯂꯦ꯫ ꯒꯦꯡ ꯀꯥꯡꯕꯨ ꯑꯗꯨꯅ ꯊꯣꯡ ꯑꯃꯗꯤ ꯑꯣꯛꯇꯣꯄꯁꯄꯨ ꯀꯣꯏꯊꯤ ꯊꯤ꯫ ꯃꯤꯀꯨꯞ ꯑꯗꯨꯗ ꯊꯣꯡꯁꯨ ꯋꯥꯁꯔꯨꯝꯗꯒꯤ ꯊꯣꯔꯛꯏ꯫ ꯒꯦꯡ ꯀꯥꯡꯕꯨ ꯑꯗꯨꯅ ꯊꯣꯡꯗ ꯑꯉꯥꯡ ꯑꯗꯨ ꯀꯗꯥꯏꯅꯣ ꯍꯥꯏꯅ ꯍꯪꯉꯤ꯫ ꯑꯣꯛꯇꯣꯄꯁꯅ ꯇꯧꯔꯤꯕ ꯃꯇꯧ ꯑꯗꯨ ꯎꯔꯦ꯫ ꯄꯟꯊꯗꯦ ꯃꯥꯁꯨ ꯑꯉꯥꯡ ꯑꯗꯨ ꯃꯦꯂꯣꯗꯤꯗ ꯄꯤꯔꯝꯂꯒ ꯊꯣꯡꯒꯤ ꯃꯅꯥꯛꯇ ꯆꯠꯂꯤ꯫ ꯒꯦꯡ ꯀꯥꯡꯕꯨ ꯑꯗꯨꯒ ꯃꯈꯣꯏꯒ ꯐꯨꯅꯔꯦ꯫ ꯃꯁꯤꯗꯒꯤ ꯁꯤꯟ ꯑꯁꯤ ꯃꯦꯂꯣꯗꯤꯅ ꯃꯦꯊ꯭ꯌꯨꯕꯨ ꯊꯣꯡꯈꯣꯏꯒꯤ ꯂꯩꯐꯝꯗ ꯄꯨꯗꯨꯅ ꯂꯥꯛꯂꯦ꯫ ꯊꯣꯡꯅ ꯃꯃꯥꯡꯗ ꯄꯩꯁꯥꯒꯤ ꯈꯠꯅꯈꯤꯕ ꯃꯤꯑꯣꯏꯁꯤꯡ ꯑꯗꯨ ꯊꯣꯡꯒꯤ ꯌꯨꯝꯒꯤ ꯊꯣꯡꯖꯤꯟ ꯃꯄꯥꯟꯗ ꯊꯨꯡꯂꯨꯔꯦ꯫ ꯃꯈꯣꯏꯅ ꯊꯣꯡꯕꯨ ꯀꯧꯊꯣꯛꯏ, ꯑꯗꯨꯕꯨ ꯊꯣꯡꯗꯤ ꯌꯨꯝꯗ ꯍꯜꯂꯛꯇ꯭ꯔꯤ꯫ ꯃꯔꯝ ꯑꯗꯨꯅ ꯃꯦꯂꯣꯗꯤ ꯑꯣꯏꯅ ꯊꯣꯔꯛꯏ꯫ ꯊꯣꯡꯅ ꯄꯩꯁꯥ ꯄꯨꯔꯨꯕ ꯅꯨꯄꯥ ꯑꯗꯨꯅ ꯃꯦꯂꯣꯗꯤꯗ, "ꯊꯣꯡꯕꯨ ꯃꯅꯨꯡꯗ ꯂꯣꯠꯂꯤꯕꯔꯥ? ꯍꯦ ꯅꯨꯄꯤ, ꯅꯪꯅ ꯄꯩꯁꯥ ꯄꯤꯗ꯭ꯔꯕꯗꯤ ꯑꯩꯅ ꯊꯣꯡꯕꯨ ꯍꯥꯠꯀꯅꯤ꯫ ꯃꯇꯝ ꯀꯨꯏꯅ ꯉꯥꯏꯕ ꯌꯥꯕ ꯉꯥꯏꯔꯕꯅꯤ, ꯃꯍꯥꯛ ꯁꯨꯡꯂꯥꯛ ꯂꯥꯛꯇꯦ꯫" ꯊꯣꯡꯕꯨ ꯂꯥꯛꯄ ꯉꯥꯏꯒꯦ ꯍꯥꯏꯅ ꯌꯨꯝ ꯃꯅꯨꯡꯗ ꯃꯈꯣꯏ ꯑꯅꯤ ꯆꯪꯁꯤꯟꯈ꯭ꯔꯦ꯫ ꯉꯥꯏꯍꯥꯛ ꯂꯩꯔꯒ ꯑꯣꯛꯇꯣꯄꯁꯀꯤ ꯅꯨꯄꯤ ꯑꯣꯛꯇꯣꯄꯁꯄꯨ ꯊꯤꯕ ꯂꯥꯛꯏ꯫ ꯃꯤꯀꯨꯞ ꯑꯗꯨꯗ ꯃꯦꯂꯣꯗꯤ ꯑꯣꯏꯅ ꯊꯣꯔꯛꯏ꯫ ꯑꯣꯛꯇꯣꯄꯁꯀꯤ ꯅꯨꯄꯤ ꯃꯦꯂꯣꯗꯤꯕꯨ ꯎꯕꯗ ꯋꯥꯈꯜ ꯂꯥꯟꯅ ꯈꯟꯈꯤ, ꯃꯃꯥꯏ ꯂꯨꯛꯊꯈꯤ꯫ ꯃꯦꯂꯣꯗꯤꯅ ꯀꯅꯥ ꯍꯪꯕꯅꯣ ꯍꯥꯏꯅ ꯍꯪꯉꯤ꯫ ꯑꯣꯛꯇꯣꯄꯁꯀꯤ ꯅꯨꯄꯤ ꯄꯥꯛ ꯌꯤꯟꯅ ꯑꯣꯛꯇꯣꯄꯁꯅꯤ ꯍꯥꯏ꯫ ꯃꯦꯂꯣꯗꯤꯅ ꯃꯥꯗꯤ ꯌꯨꯝꯗ ꯂꯩꯇꯦ꯫ ꯃꯤꯀꯨꯞ ꯑꯗꯨꯗ ꯑꯉꯥꯡ ꯀꯞꯂꯛꯏ꯫ ꯃꯗꯨꯗꯒꯤ ꯃꯦꯂꯣꯗꯤ ꯃꯅꯨꯡꯗ ꯆꯪꯕꯤꯔꯛꯑꯣ ꯍꯥꯏꯔꯝꯃꯒ ꯑꯉꯥꯡ ꯀꯞꯄꯒꯤ ꯆꯪꯈꯤ꯫ ꯄꯥꯛ ꯌꯤꯟ ꯆꯤꯡꯅ ꯆꯤꯡꯅꯅ ꯌꯨꯝ ꯑꯗꯨꯗ ꯆꯪꯂꯛꯏ꯫ ꯃꯍꯥꯛꯅ ꯆꯪꯂꯛꯄꯒ ꯃꯦꯊ꯭ꯌꯨꯕꯨ ꯎꯔꯦ, ꯑꯗꯨꯒ ꯄꯥꯛ ꯌꯤꯟꯅ ꯔꯨꯝ ꯑꯗꯨꯗ ꯑꯣꯛꯇꯣꯄꯁꯀꯤ ꯐꯣꯇꯣ ꯂꯩꯕꯗꯨꯁꯨ ꯎꯔꯦ꯫ ꯃꯁꯤꯗꯒꯤ ꯁꯤꯟ ꯑꯁꯤ ꯊꯣꯡ ꯑꯃꯗꯤ ꯑꯣꯛꯇꯣꯄꯁ ꯃꯈꯣꯏꯒꯤ ꯂꯩꯐꯝꯗ ꯍꯜꯂꯛꯏ꯫ ꯃꯈꯣꯏꯅ ꯌꯨꯝ ꯌꯧꯗ꯭ꯔꯤꯉꯩ ꯏꯟꯁꯄꯦꯛꯇꯔ ꯁ꯭ꯇꯦꯞ ꯃꯣꯛꯅ ꯊꯣꯡꯗ ꯀꯧꯔꯛꯏ꯫ ꯊꯣꯡꯅ ꯑꯣꯛꯇꯣꯄꯁꯇ ꯆꯠꯈ꯭ꯔꯣ ꯍꯥꯏ꯫ ꯑꯣꯛꯇꯣꯄꯁ ꯆꯦꯟꯈ꯭ꯔꯦ꯫ ꯏꯟꯁꯄꯦꯛꯇꯔ ꯁ꯭ꯇꯦꯞ ꯃꯣꯛꯅ ꯊꯣꯡꯗ ꯑꯣꯛꯇꯣꯄꯁ ꯆꯦꯟꯈ꯭ꯔꯗꯤ ꯀꯩꯗꯧꯔꯒꯦ ꯍꯪꯉꯤ꯫ ꯊꯣꯡꯅ ꯃꯍꯥꯛ ꯇꯣꯏꯂꯦꯠ ꯇꯧꯅꯤꯡꯉꯦ ꯍꯥꯏꯕꯅꯤ꯫ ꯑꯣꯛꯇꯣꯄꯁ ꯌꯨꯝ ꯃꯅꯨꯡꯗ ꯆꯪꯂꯛꯏ꯫ ꯉꯁꯥꯏ ꯁꯦꯜ ꯊꯧꯕ ꯂꯥꯛꯄ ꯅꯨꯄꯥ ꯑꯅꯤꯗꯨꯗꯤ ꯊꯣꯡ ꯂꯥꯛꯄ ꯑꯣꯏꯅ ꯅꯤꯡꯂꯗꯨꯅ ꯐꯨꯛ ꯍꯧꯒꯠꯂꯛꯏ꯫ ꯊꯣꯡꯅ ꯃꯦꯂꯣꯗꯤꯗ ꯑꯉꯥꯡ ꯑꯗꯨ ꯀꯗꯥꯏꯗ ꯊꯝꯒꯦ? ꯃꯦꯂꯣꯗꯤꯅ ꯀꯥꯗ꯫ ꯃꯦꯂꯣꯗꯤꯅ ꯃꯈꯣꯏ ꯂꯩꯔꯤꯕꯁꯤꯡ ꯑꯁꯦ ꯀꯅꯥ ꯀꯅꯥꯅꯣ? ꯑꯣꯛꯇꯣꯄꯁ ꯋꯥ ꯑꯃꯠꯇ ꯈꯨꯝꯗꯦ꯫ ꯑꯣꯛꯇꯣꯄꯁꯀꯤ ꯅꯨꯄꯤ ꯄꯥꯛ ꯌꯤꯟ ꯑꯣꯛꯇꯣꯄꯁꯄꯨ ꯂꯥꯟꯅ ꯈꯟꯈ꯭ꯔꯦ꯫ ꯇꯧꯔꯤꯕ ꯃꯇꯧ ꯑꯁꯤ ꯎꯕꯗ ꯃꯍꯥꯛ ꯊꯃꯣꯏ ꯃꯆꯦꯠ ꯇꯥꯅ ꯀꯥꯏꯈꯤ꯫ ꯏꯟꯁꯄꯦꯛꯇꯔ ꯁ꯭ꯇꯦꯞ ꯃꯣꯛꯅ ꯊꯣꯡꯕꯨ ꯊꯣꯡꯒꯤ ꯌꯨꯝꯗ ꯄꯨꯗꯨꯅ ꯂꯥꯛꯏ꯫ ꯊꯣꯡꯅ ꯃꯦꯂꯣꯗꯤꯗ ꯊꯣꯡ ꯍꯥꯡꯗꯣꯛꯅꯕ ꯍꯥꯏꯔꯛꯏ꯫ ꯃꯦꯂꯣꯗꯤꯅ ꯊꯣꯡ ꯍꯥꯡꯗꯣꯛꯂꯨꯕ ꯃꯇꯝꯗ ꯏꯟꯁꯄꯦꯛꯇꯔ ꯃꯣꯛ ꯊꯣꯡꯒꯤ ꯃꯇꯨꯡꯗ ꯂꯦꯞꯂꯝꯃꯤ꯫ ꯑꯣꯛꯇꯣꯄꯁꯅ ꯁ꯭ꯇꯦꯞ ꯃꯣꯛꯄꯨ ꯎꯔꯦ꯫ ꯃꯔꯝ ꯑꯗꯨꯅ ꯃꯦꯊ꯭ꯌꯨꯕꯨ ꯊꯪꯅꯕ ꯀꯥ ꯑꯃꯗ ꯄꯨꯗꯨꯅ ꯂꯣꯠꯂꯤ꯫ ꯊꯣꯡꯈꯣꯏꯒꯤ ꯂꯩꯐꯝ ꯑꯗꯨꯗ ꯃꯦꯛꯁꯀꯤ ꯃꯄꯥꯒꯤ ꯒꯦꯡ ꯀꯥꯡꯕꯨ ꯑꯃꯁꯨ ꯂꯥꯛꯏ꯫ ꯊꯣꯡꯅ ꯏꯟꯁꯄꯦꯛꯇꯔ ꯃꯣꯛꯄꯨ ꯏꯃꯨꯡꯗ ꯄꯨꯁꯤꯜꯂꯛꯏ꯫ ꯃꯇꯝ ꯑꯗꯨꯗ ꯄꯩꯁꯥ ꯊꯧꯕ ꯂꯥꯛꯄ ꯃꯤꯑꯣꯏꯁꯤꯡ ꯑꯗꯨꯒ ꯎꯅꯔꯦ꯫ ꯊꯣꯡꯅ ꯄꯩꯁꯥ ꯊꯧꯕ ꯂꯥꯛꯂꯤꯕ ꯅꯨꯄꯥ ꯑꯅꯤ ꯑꯗꯨꯗ ꯁ꯭ꯇꯦꯞ ꯃꯣꯛꯄꯨ ꯃꯁꯛ ꯇꯥꯛꯏ꯫ ꯃꯍꯥꯛ ꯑꯩꯒꯤ ꯊꯥꯏꯅꯒꯤ ꯏꯃꯥꯟꯅꯕꯅꯤ꯫ ꯑꯗꯨꯒ ꯏꯟꯁꯄꯦꯛꯇꯔ ꯃꯣꯛꯇꯅ ꯄꯩꯁꯥ ꯊꯧꯕ ꯂꯥꯛꯂꯤꯕ ꯃꯤꯑꯣꯏ ꯑꯅꯤ ꯑꯁꯤꯕꯨ ꯃꯥꯒꯤ ꯀꯖꯤꯟ ꯕ꯭ꯔꯗꯔꯅꯤ ꯍꯥꯏ꯫ ꯊꯣꯡꯅ ꯏꯟꯁꯄꯦꯛꯇꯔ ꯃꯣꯛꯄꯨ ꯊꯦꯝꯗꯨꯅ ꯄꯨꯊꯣꯔꯛꯏ꯫ ꯑꯣꯛꯇꯣꯄꯁꯅ ꯃꯦꯊ꯭ꯌꯨꯕꯨ ꯂꯣꯠꯂꯤ꯫ ꯊꯣꯡꯅ ꯑꯣꯛꯇꯣꯄꯁꯄꯨ ꯀꯧꯊꯣꯛꯏ꯫ ꯑꯣꯛꯇꯣꯄꯁ ꯃꯦꯊ꯭ꯌꯨꯕꯨ ꯊꯝꯂꯝꯂꯒ ꯀꯔꯤꯁꯨ ꯈꯪꯗꯕ ꯃꯤ ꯁꯥꯗꯨꯅ ꯊꯣꯔꯛꯏ꯫ ꯊꯣꯡꯅ ꯃꯅꯨꯡꯗ ꯆꯪꯂꯒ ꯆꯦꯛ ꯇꯧꯒꯦꯔꯥ ꯍꯪꯉꯤ꯫ ꯃꯣꯛꯅ ꯌꯥꯔꯦ ꯍꯥꯏ꯫ ꯃꯣꯛꯅ ꯃꯦꯊ꯭ꯌꯨꯕꯨ ꯊꯝꯂꯝꯕ ꯀꯥ ꯑꯗꯨꯗ ꯆꯪꯂꯨꯕ ꯃꯇꯝꯗ ꯃꯦꯛꯁꯀꯤ ꯃꯄꯥꯒꯤ ꯒꯦꯡꯁꯇꯔ ꯅꯨꯄꯥ ꯑꯃ ꯂꯩꯔꯝꯃꯤ꯫ ꯃꯣꯛꯅ ꯃꯥꯗꯤ ꯀꯅꯥꯅꯣ ꯍꯪꯉꯤ꯫ ꯊꯣꯡꯅ ꯋꯥ ꯂꯠꯂꯤ ꯂꯠꯂꯤ ꯃꯍꯥꯛꯁꯨ ꯑꯩꯒꯤ ꯀꯖꯤꯟꯅꯤ ꯍꯥꯏ꯫ ꯃꯣꯛꯅ ꯒꯦꯡꯁꯇꯔ ꯑꯗꯨꯕꯨ ꯃꯃꯥꯡ ꯊꯥꯍꯜꯂꯒ ꯉꯁꯥꯏꯒꯤ ꯄꯩꯁꯥ ꯊꯧꯕ ꯂꯥꯛꯄ ꯃꯤꯑꯣꯏꯁꯤꯡ ꯑꯗꯨꯗ ꯋꯥ ꯍꯪꯉꯤ꯫ ꯑꯣꯛꯇꯣꯄꯁꯅ ꯃꯦꯊ꯭ꯌꯨꯕꯨ ꯀꯗꯥꯏꯗ ꯂꯩꯈ꯭ꯔꯕꯅꯣ ꯍꯥꯏꯅ ꯌꯦꯡꯉꯤ꯫ ꯃꯇꯝ ꯑꯗꯨꯗ ꯒꯦꯡꯁꯇꯔ ꯑꯃꯅ ꯃꯦꯊ꯭ꯌꯨꯕꯨ ꯄꯥꯇ꯭ꯔ ꯑꯃꯗ ꯍꯥꯞꯂꯒ ꯌꯨꯝꯒꯤ ꯃꯊꯛꯂꯣꯝꯗ ꯆꯤꯡꯈꯠꯂꯝꯃꯤ꯫ ꯃꯦꯊ꯭ꯌꯨꯕꯨ ꯄꯥꯇ꯭ꯔ ꯑꯃꯗ ꯍꯥꯞꯇꯨꯅ ꯆꯤꯡꯈꯠꯂꯤꯕꯗꯨ ꯄꯟꯗꯨꯅ ꯂꯩꯈ꯭ꯔꯦ꯫ ꯑꯣꯛꯇꯣꯄꯁ ꯄꯥꯛ ꯌꯤꯟꯒꯤ ꯃꯅꯥꯛꯇ ꯆꯪꯁꯤꯜꯂꯛꯇꯨꯅ, "ꯅꯪ ꯃꯐꯝ ꯑꯁꯤꯗ ꯀꯔꯤ ꯇꯧꯔꯤꯕꯅꯣ? ꯅꯪꯉꯣꯟꯗ ꯑꯩꯅ ꯗꯥꯏꯚꯣꯔꯁ ꯇꯧꯕ ꯄꯥꯝꯃꯤ ꯍꯥꯏꯈ꯭ꯔꯕ ꯅꯠꯇ꯭ꯔꯥ?" ꯄꯥꯛ ꯌꯤꯟ ꯋꯥ ꯑꯃꯠꯇ ꯈꯨꯝꯗꯦ꯫ ꯃꯥꯒꯤ ꯗꯣꯛꯇꯔꯅ ꯃꯃꯥ ꯑꯣꯏꯔꯦ ꯍꯥꯏꯕꯒꯤ ꯄꯤꯔꯛꯄ ꯔꯤꯄꯣꯔꯠ ꯑꯗꯨ ꯑꯣꯛꯇꯣꯄꯁꯇ ꯎꯠꯂꯤ꯫ ꯑꯣꯛꯇꯣꯄꯁꯅ ꯃꯗꯨꯕꯨ ꯀꯟꯊꯣꯛꯂꯝꯗꯨꯅ ꯆꯠꯈꯤ꯫ ꯑꯣꯛꯇꯣꯄꯁꯅ ꯄꯟꯗꯨꯅ ꯂꯩꯔꯤꯕ ꯃꯦꯊ꯭ꯌꯨꯕꯨ ꯂꯧꯊꯣꯛꯅꯕ ꯍꯣꯠꯅꯩ꯫ ꯃꯊꯛꯇ ꯂꯩꯈ꯭ꯔꯤꯕ ꯒꯦꯡꯁꯇꯔ ꯑꯗꯨꯅ ꯃꯦꯊ꯭ꯌꯨꯕꯨ ꯆꯤꯡꯈꯠꯂꯤ꯫ ꯑꯣꯛꯇꯣꯄꯁꯅ ꯃꯦꯊ꯭ꯌꯨꯕꯨ ꯌꯥꯜꯂꯤ꯫ ꯇꯧꯔꯤꯕ ꯃꯇꯧ ꯑꯁꯤ ꯊꯣꯡꯅ ꯊꯣꯡꯅꯥꯎꯗꯒꯤ ꯎꯔꯦ꯫ ꯏꯟꯁꯄꯦꯛꯇꯔ ꯃꯣꯛꯅꯁꯨ ꯇꯧꯔꯤꯕ ꯃꯇꯧ ꯑꯁꯤꯕꯨ ꯎꯔꯦ꯫ ꯃꯣꯛ ꯄꯔꯞ ꯄꯔꯞ ꯆꯪꯁꯤꯟꯗꯨꯅ ꯃꯦꯊ꯭ꯌꯨꯕꯨ ꯌꯥꯜꯂꯤ꯫ ꯃꯊꯛꯇ ꯂꯩꯔꯤꯕ ꯒꯦꯡꯁꯇꯔ ꯑꯗꯨꯁꯨ ꯑꯔꯩꯕ ꯃꯄꯥꯡꯒꯜ ꯁꯤꯖꯤꯟꯅꯗꯨꯅ ꯃꯦꯊ꯭ꯌꯨꯕꯨ ꯆꯤꯡꯈꯠꯂꯤ꯫ ꯑꯁꯨꯝꯅ ꯃꯈꯣꯏ ꯃꯊꯛ ꯃꯈꯥ ꯆꯤꯡꯅꯕꯗꯒꯤ ꯊꯧꯔꯤꯗꯨ ꯇꯠꯈ꯭ꯔꯦ꯫ ꯃꯣꯛ ꯐꯤꯕꯝ ꯆꯥꯗꯅ ꯌꯥꯜꯂꯒ ꯂꯩ꯫ ꯊꯣꯡꯅ ꯆꯪꯁꯤꯟꯗꯨꯅ ꯃꯣꯛꯄꯨ ꯆꯤꯡꯈꯠꯂꯤ꯫ ꯊꯣꯡꯅ ꯃꯦꯊ꯭ꯌꯨꯕꯨ ꯑꯣꯛꯇꯣꯄꯁꯇ ꯁꯤꯟꯅꯈꯤ꯫ ꯊꯣꯡꯒ ꯃꯦꯛꯁꯀꯤ ꯃꯄꯥꯒꯤ ꯒꯦꯡ ꯀꯥꯡꯕꯨꯒ ꯌꯥꯝꯅ ꯐꯖꯅ ꯐꯨꯗꯠꯅꯔꯝꯃꯤ꯫ ꯊꯣꯡ ꯊꯣꯡꯅꯥꯎꯗꯒꯤ ꯂꯤꯠꯇꯨꯅ ꯄꯥꯏꯞꯇꯒꯤ ꯃꯈꯥ ꯌꯧꯅ ꯀꯨꯝꯊꯈꯤ꯫ ꯑꯣꯛꯇꯣꯄꯁꯅ ꯃꯦꯊ꯭ꯌꯨꯕꯨ ꯕꯦꯕꯤ ꯍꯨꯏꯜ ꯆꯤꯌꯥꯔꯗ ꯍꯥꯞꯇꯨꯅ ꯆꯦꯜꯂꯤ꯫ ꯃꯈꯣꯏꯅ ꯁꯨꯝ ꯆꯦꯜꯂꯛꯄꯗ ꯒꯥꯔꯤ ꯂꯝꯃꯨꯛꯅꯗꯨꯅ ꯄꯨꯂꯤꯁ ꯒꯥꯔꯤ ꯃꯅꯤꯡꯗ ꯃꯦꯊ꯭ꯌꯨꯒꯤ ꯍꯨꯏꯜ ꯆꯤꯌꯥꯔ ꯑꯗꯨ ꯂꯧꯁꯤꯟꯈꯤ꯫ ꯑꯣꯛꯇꯣꯄꯁꯅ ꯐꯅ ꯀꯟꯅ ꯂꯧꯁꯤꯜꯂꯤꯕꯗꯨꯕꯨ ꯂꯧꯊꯣꯛꯅꯕ ꯍꯣꯠꯅꯩ, ꯑꯗꯨꯕꯨ ꯂꯧꯊꯣꯛꯄ ꯌꯥꯗ꯭ꯔꯤꯉꯩ ꯄꯨꯂꯤꯁ ꯒꯥꯔꯤꯗꯨ ꯊꯧꯈꯤ꯫ ꯃꯦꯊ꯭ꯌꯨꯕꯨ ꯄꯨꯂꯤꯁ ꯒꯥꯔꯤꯅ ꯆꯤꯡꯗꯨꯅ ꯆꯠꯂꯤꯕꯗꯨꯕꯨ ꯇꯥꯟꯅꯕꯗ ꯎꯞꯅ ꯇꯨꯁꯤꯜꯂꯤ꯫ ꯊꯣꯡ ꯑꯃꯗꯤ ꯑꯣꯛꯇꯣꯄꯁ ꯃꯦꯊ꯭ꯌꯨꯕꯨ ꯇꯥꯟꯅꯩ꯫ ꯄꯨꯂꯤꯁ ꯒꯥꯔꯤꯗꯨꯗꯤ ꯑꯉꯥꯡ ꯃꯇꯨꯡꯗ ꯂꯧꯁꯤꯟꯗꯨꯅ ꯆꯤꯡꯂꯤꯕꯗꯨꯕꯨ ꯈꯪꯗꯦ꯫ ꯊꯣꯡ ꯂꯝꯕꯤꯗ ꯂꯩꯔꯝꯕ ꯀꯥꯔ ꯑꯃ ꯊꯧꯗꯨꯅ ꯄꯨꯂꯤꯁ ꯒꯥꯔꯤꯗꯨꯕꯨ ꯇꯥꯟꯅꯈꯤ꯫ ꯑꯣꯛꯇꯣꯄꯁꯁꯨ ꯂꯝꯕꯤꯗ ꯕꯥꯏꯛ ꯊꯧꯗꯨꯅ ꯂꯥꯛꯄ ꯅꯨꯄꯤ ꯑꯃꯕꯨ ꯐꯥꯔꯒ ꯄꯨꯂꯤꯁ ꯒꯥꯔꯤꯗꯨꯕꯨ ꯇꯥꯟꯅꯈꯤ꯫ ꯊꯣꯡꯅ ꯄꯨꯂꯤꯁ ꯒꯥꯔꯤꯗꯨꯒꯤ ꯃꯇꯨꯡꯗ ꯅꯛꯅ ꯅꯛꯅ ꯊꯧꯖꯤꯟꯗꯨꯅ ꯂꯥꯏꯠ ꯁꯤꯒꯅꯦꯜ ꯄꯤꯁꯤꯜꯂꯤ꯫ ꯇꯧꯔꯛꯂꯤꯕ ꯃꯇꯧ ꯑꯁꯤꯗ ꯄꯨꯂꯤꯁꯁꯤꯡ ꯑꯗꯨꯗꯤ ꯄꯥꯈꯠꯄ ꯑꯃ ꯐꯥꯎꯏ꯫ ꯃꯔꯝ ꯑꯗꯨꯅ ꯃꯈꯣꯏ ꯍꯦꯗꯀ꯭ꯋꯥꯔꯇꯔꯗ ꯕꯦꯛꯑꯞ ꯇꯧꯕꯤꯅꯕꯒꯤꯗꯃꯛ ꯄꯥꯎ ꯄꯤ꯫ ꯊꯣꯡꯅ ꯄꯨꯂꯤꯁ ꯒꯥꯔꯤ ꯃꯃꯥꯡꯗ ꯃꯥꯅ ꯊꯧꯔꯤꯕ ꯒꯥꯔꯤꯗꯨ ꯊꯠꯆꯤꯜꯂꯤ꯫ ꯄꯨꯂꯤꯁꯁꯤꯡ ꯑꯗꯨꯁꯨ ꯅꯍꯥ ꯉꯥꯛꯇꯅꯤ, ꯋꯥꯈꯜ ꯊꯣꯏꯅ ꯇꯥꯗꯕ ꯃꯥꯜꯂꯤ꯫ ꯊꯣꯡꯅ ꯒꯥꯔꯤꯗꯨ ꯃꯃꯥꯡꯗ ꯈꯥꯝꯖꯤꯜꯂꯕ ꯐꯥꯎꯕꯗ ꯄꯨꯂꯤꯁ ꯒꯥꯔꯤ ꯑꯗꯨ ꯈꯥꯝꯗꯦ꯫ ꯊꯣꯡꯅ ꯈꯥꯝꯂꯤꯕ ꯒꯥꯔꯤꯗꯨꯒꯤ ꯃꯅꯤꯡ ꯑꯗꯨꯗ ꯊꯣꯝꯖꯤꯜꯂꯤ꯫ ꯊꯣꯡ ꯈꯣꯡꯅ ꯒꯥꯔꯤ ꯊꯧꯔꯒ ꯑꯣꯛꯇꯣꯄꯁꯅ ꯒꯥꯔꯤ ꯃꯃꯥꯡꯗ ꯇꯣꯡꯂꯒ ꯃꯦꯊ꯭ꯌꯨꯕꯨ ꯂꯥꯝꯅꯕ ꯍꯣꯠꯅꯩ꯫ ꯃꯤꯀꯨꯞ ꯑꯗꯨꯗ ꯃꯦꯛꯁꯀꯤ ꯃꯄꯥꯒꯤ ꯒꯦꯡ ꯀꯥꯡꯕꯨꯒꯤ ꯒꯥꯔꯤꯁꯨ ꯌꯧꯁꯤꯜꯂꯛꯏ, ꯑꯗꯨꯒ ꯊꯣꯡꯈꯣꯏꯒꯤ ꯒꯥꯔꯤꯗ ꯅꯥꯛꯆꯦꯞꯅ ꯊꯣꯝꯖꯤꯜꯂꯛꯏ꯫ ꯑꯣꯛꯇꯣꯄꯁ ꯒꯥꯔꯤꯗꯒꯤ ꯑꯣꯟꯊꯗꯨꯅ ꯂꯝꯕꯤ ꯃꯇꯥꯏꯗ ꯊꯔꯣ ꯃꯔꯣ ꯑꯣꯟꯗꯨꯅ ꯇꯥꯍꯧꯏ꯫ ꯑꯣꯛꯇꯣꯄꯁ ꯇꯥꯍꯧꯕꯗꯒꯤ ꯊꯣꯡꯅ ꯑꯃꯨꯛ ꯒꯦꯡ ꯀꯥꯡꯕꯨ ꯑꯗꯨꯒꯤ ꯒꯥꯔꯤꯗꯨꯗ ꯁꯥꯐꯨ ꯀꯟꯅ ꯅꯥꯛꯆꯦꯞꯅ ꯊꯣꯝꯖꯤꯜꯂꯤ꯫ ꯄꯨꯂꯤꯁ ꯒꯥꯔꯤ ꯃꯅꯤꯡꯗ ꯃꯦꯊ꯭ꯌꯨꯕꯨ ꯂꯧꯁꯤꯟꯗꯨꯅ ꯆꯤꯡꯂꯒ ꯆꯠꯂꯝꯕꯗꯨ ꯕꯦꯀꯔꯒꯤ ꯆꯣꯡꯈꯠꯄꯗ ꯅꯥꯟꯊꯣꯛꯈꯤꯔꯝꯃꯤ꯫ ꯃꯇꯧ ꯑꯁꯤ ꯎꯕꯗ ꯊꯣꯡ ꯌꯥꯝꯅ ꯄꯥꯈꯠꯂꯝꯃꯤ, ꯃꯔꯝꯗꯤ ꯃꯦꯊ꯭ꯌꯨ ꯂꯝꯕꯤ ꯃꯌꯥꯏꯗ ꯂꯩꯊꯣꯛꯈ꯭ꯔꯦ꯫ ꯒꯥꯔꯤ ꯃꯌꯥꯝ ꯑꯃꯁꯨ ꯌꯥꯝꯅ ꯌꯥꯡꯅ ꯌꯥꯡꯅ ꯊꯧꯖꯤꯟꯅꯔꯛꯏ꯫ ꯊꯣꯡꯅ ꯃꯦꯊ꯭ꯌꯨꯕꯨ ꯕꯦꯕꯤ ꯍꯨꯏꯜ ꯆꯤꯌꯥꯔꯗꯒꯤ ꯌꯥꯝꯅ ꯊꯨꯅ ꯂꯧꯊꯣꯛꯏ꯫ ꯂꯧꯈꯠꯄꯒ ꯕꯦꯕꯤ ꯍꯨꯏꯜ ꯆꯤꯌꯥꯔ ꯑꯗꯨꯗ ꯀꯥꯔ ꯑꯃꯅ ꯊꯣꯝꯖꯤꯜꯂꯛꯏ꯫ ꯊꯣꯡ ꯅꯨꯡꯁꯥ ꯁꯣꯔ ꯐꯥꯎꯕ ꯍꯣꯟꯕ ꯅꯪꯗ꯭ꯔꯤ, ꯅꯥꯀꯜ ꯑꯃꯗꯒꯤ ꯇꯥꯇꯥ ꯇ꯭ꯔꯛ ꯑꯃꯁꯨ ꯌꯥꯝꯅ ꯀꯟꯅ ꯊꯧꯖꯤꯜꯂꯛꯏ꯫ ꯊꯣꯡꯅ ꯃꯦꯊ꯭ꯌꯨꯕꯨ ꯄꯨꯔꯒ ꯆꯦꯟꯊꯣꯔꯛꯏ꯫ ꯆꯦꯟꯊꯣꯔꯛꯂꯤꯕ ꯂꯝꯕꯤ ꯑꯗꯨꯁꯨ ꯅꯤꯡ ꯃꯥꯡꯗꯒꯤ ꯒꯥꯔꯤ ꯌꯥꯝꯅ ꯀꯟꯅ ꯀꯟꯅ ꯊꯧꯖꯤꯟꯅꯔꯛꯏ꯫ ꯊꯣꯡ ꯎꯄꯥꯏ ꯂꯩꯇꯦ, ꯃꯦꯊ꯭ꯌꯨꯕꯨ ꯃꯊꯛꯇ ꯑꯣꯏꯅ ꯊꯥꯡꯒꯠꯂꯤ꯫ ꯃꯍꯥꯛ ꯁꯣꯛꯂꯕꯁꯨ ꯑꯉꯥꯡ ꯑꯗꯨꯗꯤ ꯁꯣꯛꯇꯅꯕ ꯃꯦꯊ꯭ꯌꯨꯕꯨ ꯃꯊꯛꯇ ꯊꯥꯡꯒꯠꯄꯅꯤ꯫ ꯑꯗꯨꯕꯨ ꯂꯥꯏꯕꯛ ꯐꯕꯗꯒꯤ ꯒꯥꯔꯤꯁꯤꯡ ꯑꯗꯨ ꯕ꯭ꯔꯦꯛ ꯆꯞ ꯆꯞ ꯐꯥꯈꯤꯗꯨꯅ ꯃꯍꯥꯛꯀꯤ ꯃꯁꯥꯗꯗꯤ ꯀꯔꯤꯃꯠꯇ ꯁꯣꯛꯍꯧꯗ꯭ꯔꯦ꯫ ꯁꯤꯟ ꯑꯁꯤ ꯑꯩꯈꯣꯏꯅ ꯌꯦꯡꯕ ꯃꯇꯝꯗ ꯌꯥꯝꯅ ꯅꯨꯡꯉꯥꯏ, ꯑꯗꯨꯕꯨ ꯑꯁꯦꯡꯕ ꯊꯣꯛꯄ ꯃꯤꯗꯗꯤ ꯂꯋꯥꯏ ꯂꯨꯇꯣꯟ ꯁꯝ ꯌꯨꯡꯒꯅꯤ꯫ ꯊꯣꯡꯅ ꯃꯦꯊ꯭ꯌꯨꯕꯨ ꯄꯨꯗꯨꯅ ꯆꯦꯟꯈ꯭ꯔꯦ꯫ ꯃꯁꯤꯗꯒꯤ ꯁꯤꯟ ꯑꯁꯤ ꯂꯣꯔꯗ ꯂꯦꯟꯅ ꯖꯦꯜꯗꯒꯤ ꯊꯣꯔꯛꯄ ꯃꯇꯝꯗ ꯃꯦꯛꯁꯀꯤ ꯃꯄꯥꯒꯤ ꯒꯦꯡ ꯀꯥꯡꯕꯨ ꯑꯃꯅ ꯐꯥꯔꯦ, ꯑꯗꯨꯒ ꯃꯦꯛꯁꯀꯤ ꯃꯄꯥꯒꯤ ꯃꯅꯥꯛꯇ ꯄꯨꯗꯨꯅ ꯂꯥꯛꯂꯦ꯫ ꯃꯐꯝ ꯑꯗꯨꯗ ꯂꯣꯔꯗ ꯂꯦꯟꯅ ꯃꯃꯥꯡꯗ ꯕꯣꯁ ꯍꯥꯏꯈꯤꯕ ꯅꯨꯄꯥ ꯑꯗꯨ ꯁꯤꯔꯒ ꯂꯩꯔꯝꯂꯦ꯫ ꯂꯣꯔꯗ ꯂꯦꯟꯅ ꯃꯦꯛꯁꯀꯤ ꯃꯄꯥꯗ, "ꯑꯩꯈꯣꯏꯅ ꯌꯥꯅꯈꯤꯕ ꯗꯤꯜ ꯑꯗꯨ ꯃꯥꯏ ꯄꯥꯛꯍꯟꯈ꯭ꯔꯦ, ꯑꯗꯨꯕꯨ ꯑꯗꯣꯝꯅꯗꯤ ꯈꯪꯕꯤꯗ꯭ꯔꯦ꯫ ꯑꯩꯅ ꯍꯥꯏꯖꯅꯤꯡꯂꯤꯕꯗꯤ ꯑꯩꯈꯣꯏꯅ ꯇꯧꯔꯤꯕ ꯄꯨꯝꯅꯃꯛ ꯑꯁꯤ ꯑꯗꯣꯝꯒꯤꯅꯤ꯫" ꯃꯦꯛꯁꯀꯤ ꯃꯄꯥꯅ 30 ꯃꯤꯂꯤꯌꯟ ꯄꯤꯒꯦ ꯍꯥꯏ꯫ ꯂꯣꯔꯗ ꯂꯦꯟꯅ, "ꯀꯔꯤꯒꯤꯅꯣ ꯄꯩꯁꯥ ꯃꯌꯥꯝꯗꯨꯕꯨ?" ꯃꯦꯛꯁꯀꯤ ꯃꯄꯥꯅ, "ꯑꯩꯒꯤ ꯃꯁꯤꯅ ꯑꯉꯥꯡ ꯑꯗꯨꯒꯤ ꯑꯔꯣꯏꯕ ꯑꯣꯐꯔꯅꯤ꯫" ꯂꯣꯔꯗ ꯂꯦꯟꯅ, "ꯄꯩꯁꯥꯒꯤ ꯅꯠꯇꯦ, ꯏꯁꯨ ꯑꯁꯤꯒꯤꯅꯤ꯫ ꯑꯩꯅ ꯑꯉꯥꯡ ꯑꯗꯨꯕꯨ ꯅꯪꯉꯣꯟꯗ ꯁꯤꯟꯅꯒꯅꯤ꯫" ꯃꯁꯤꯗꯒꯤ ꯁꯤꯟ ꯑꯁꯤ ꯊꯣꯡꯗ ꯂꯣꯔꯗ ꯂꯦꯟꯅ ꯐꯣꯟ ꯇꯧꯔꯛꯏ꯫ ꯊꯣꯡꯅ ꯂꯣꯔꯗ ꯂꯦꯟꯗ, "ꯅꯪ ꯊꯣꯔꯛꯂꯕ꯭ꯔꯣ?" ꯍꯪꯉꯤ꯫ ꯂꯣꯔꯗ ꯂꯦꯟꯅ, "ꯍꯣꯏ, ꯊꯣꯔꯛꯂꯦ꯫" ꯂꯣꯔꯗ ꯂꯦꯟꯅ ꯊꯣꯡꯗ, "ꯅꯪꯕꯨ ꯀꯗꯥꯏꯗ ꯂꯩꯒꯦ?" ꯍꯪꯂꯛꯏ꯫ ꯊꯣꯡꯅ, "ꯍꯣꯁꯄꯤꯇꯥꯜ ꯆꯠꯀꯦꯅ ꯊꯣꯔꯛꯂꯤ꯫" ꯂꯣꯔꯗ ꯂꯦꯟꯅ, "ꯍꯣꯁꯄꯤꯇꯥꯜꯗꯗꯤ ꯀꯔꯤꯒꯤꯅꯣ? ꯀꯩꯗꯧꯕ ꯌꯥꯎꯔꯒꯦ?" ꯍꯪꯉꯤ꯫ ꯊꯣꯡꯅ, "ꯑꯉꯥꯡꯒꯤꯅꯦ꯫" ꯂꯣꯔꯗ ꯂꯦꯟꯅ, "ꯑꯣ, ꯑꯣꯛꯇꯣꯄꯁꯇ ꯑꯩꯈꯣꯏ ꯎꯅꯁꯦ ꯍꯥꯏꯈꯣ꯫" ꯊꯣꯡ ꯐꯣꯟ ꯑꯗꯨ ꯊꯝꯂꯒ ꯍꯥꯊꯨ ꯍꯥꯊꯨ ꯊꯣꯔꯛꯏ꯫ ꯃꯤꯀꯨꯞ ꯑꯗꯨꯗ ꯊꯣꯡꯅ ꯃꯥꯒꯤ ꯃꯄꯥꯒ ꯃꯆꯟꯅꯨꯄꯤꯒ ꯊꯦꯡꯅꯔꯦ꯫ ꯊꯣꯡꯒꯤ ꯃꯄꯥ ꯐꯤꯕꯝ ꯌꯥꯝꯅ ꯁꯣꯛꯆꯤꯜꯂꯝꯃꯤ꯫ ꯊꯣꯡ ꯋꯥ ꯑꯃꯠꯇ ꯉꯥꯡꯗꯅ ꯇꯨꯃꯤꯟꯅ ꯃꯄꯥꯕꯨ ꯌꯦꯡꯏ꯫ ꯊꯣꯡꯒꯤ ꯃꯄꯥ ꯊꯣꯡꯕꯨ ꯎꯕꯗ ꯊꯩꯗꯣꯛꯏ꯫ ꯊꯣꯡꯅ ꯃꯆꯟꯅꯨꯄꯤꯗ ꯕꯕꯥꯕꯨ ꯀꯩꯗꯧꯔꯒꯦ ꯍꯪꯉꯤ꯫ ꯃꯆꯟꯅꯨꯄꯤꯅ, "ꯅꯪꯗꯤ ꯀꯥꯎꯔꯝꯂꯒꯅꯤ, ꯑꯩꯅ ꯅꯪꯉꯣꯟꯗ ꯕꯕꯥ ꯁ꯭ꯇ꯭ꯔꯣꯛ ꯇꯧꯔꯦ ꯍꯥꯏꯒꯦꯅ ꯀꯣꯜ ꯇꯧꯔꯛꯈꯤꯕꯗꯣ꯫" ꯊꯣꯡ ꯃꯄꯥꯒꯤ ꯂꯦꯡꯕꯥꯟꯗ ꯉꯥꯊꯗꯨꯅ ꯅꯤꯡꯉꯝꯗꯅ ꯀꯞꯄꯤ꯫ ꯑꯗꯨꯒ ꯌꯥꯝꯅ ꯅꯨꯡꯁꯤꯕ ꯑꯃꯅ, ꯊꯣꯡꯒꯤ ꯃꯄꯥꯒꯤ ꯃꯈꯨꯠꯇ ꯃꯦꯊ꯭ꯌꯨꯅ ꯄꯥꯏꯔꯛꯏ꯫ ꯊꯣꯡꯒꯤ ꯃꯄꯥ ꯃꯦꯊ꯭ꯌꯨꯗ ꯌꯦꯡꯉꯤ꯫ ꯊꯣꯡ ꯌꯥꯝꯅ ꯀꯞꯄꯤ꯫ ꯑꯗꯨꯒ ꯃꯄꯥꯗ, "ꯕꯕꯥ, ꯑꯩ ꯂꯥꯜꯂꯦ, ꯁꯣꯏꯈ꯭ꯔꯦ" ꯍꯥꯏꯔꯝꯂꯒ ꯃꯐꯝ ꯑꯗꯨꯗꯒꯤ ꯆꯠꯈ꯭ꯔꯦ꯫ ꯃꯁꯤꯗꯒꯤ ꯁꯤꯟ ꯑꯁꯤ ꯊꯣꯡ, ꯂꯣꯠꯂꯦꯟ ꯑꯃꯗꯤ ꯑꯣꯛꯇꯣꯄꯁ ꯃꯈꯣꯏ ꯑꯍꯨꯝ ꯄꯨꯜꯂꯝꯃꯤ꯫ ꯂꯣꯠꯂꯦꯟꯅ, "ꯑꯩꯅ ꯑꯩꯈꯣꯏꯒꯤ ꯑꯅꯧꯕ ꯗꯤꯜ ꯑꯃꯁꯨ ꯌꯥꯅꯔꯛꯂꯦ꯫ ꯅꯈꯣꯏꯅꯤ ꯈꯪꯂꯕ꯭ꯔꯥ ꯃꯁꯤꯒꯤ ꯗꯤꯜ ꯑꯁꯤ ꯀꯌꯥꯝ ꯌꯥꯝꯕꯅꯣ ꯍꯥꯏꯕꯗꯣ? ꯃꯁꯤꯒꯤ ꯗꯤꯜ ꯑꯁꯤ 30 ꯃꯤꯂꯤꯌꯟꯅꯤ꯫ ꯑꯗꯨꯒ ꯍꯧꯖꯤꯛ ꯗꯤꯄꯣꯖꯤꯠ ꯑꯣꯏꯅ 5 ꯃꯤꯂꯤꯌꯟ ꯑꯃꯁꯨ ꯄꯤꯔꯛꯂꯦ꯫ ꯑꯉꯥꯡ ꯑꯗꯨ ꯑꯩꯈꯣꯏꯅ ꯊꯤꯜꯂꯨꯕꯒ ꯂꯦꯝꯍꯧꯔꯤꯕ 25 ꯃꯤꯂꯤꯌꯟ ꯑꯗꯨ ꯃꯈꯣꯏꯅ ꯑꯩꯈꯣꯏꯗ ꯄꯤꯔꯛꯀꯅꯤ꯫ ꯑꯣꯛꯇꯣꯄꯁꯅ ꯑꯉꯥꯡ ꯑꯁꯤ ꯍꯤꯗꯥꯛ ꯂꯥꯡꯊꯛ ꯈꯔ ꯄꯤꯖꯈꯤꯒꯗꯧꯕ ꯂꯩꯔꯤ꯫" ꯊꯣꯡꯅ, "ꯃꯍꯥꯛ ꯑꯔꯨꯝ ꯍꯧꯔꯤ꯫" ꯂꯣꯠꯂꯦꯟꯗꯤ ꯄꯩꯁꯥ ꯄꯥꯝꯕꯅꯤꯅ ꯊꯣꯡ ꯑꯃꯗꯤ ꯑꯣꯛꯇꯣꯄꯁꯄꯨ ꯌꯥꯅꯕ ꯊꯦꯝꯃꯤ꯫ ꯃꯤꯀꯨꯞ ꯑꯗꯨꯗ ꯃꯐꯝ ꯑꯗꯨꯒꯤ ꯇꯤꯚꯤꯗ ꯃꯦꯊ꯭ꯌꯨꯒꯤ ꯃꯃꯥ ꯃꯄꯥꯒꯤ ꯏꯟꯇꯔꯚ꯭ꯌꯨ ꯑꯃ ꯊꯣꯔꯛꯏ꯫ ꯃꯦꯊ꯭ꯌꯨꯒꯤ ꯃꯃꯥꯅ ꯏꯟꯇꯔꯚ꯭ꯌꯨ ꯑꯗꯨꯗ ꯑꯁꯨꯝꯅ ꯍꯥꯏꯔꯤ, "ꯃꯌꯥꯝꯅ ꯆꯥꯟꯕꯤꯗꯨꯅ ꯑꯩꯒꯤ ꯑꯋꯥꯕꯁꯤꯕꯨ ꯎꯕꯤꯗꯨꯅ ꯑꯩꯒꯤ ꯑꯋꯥꯕꯁꯤꯕꯨ ꯃꯇꯦꯡ ꯑꯃꯨꯛꯇ ꯄꯥꯡꯕꯤꯌꯨ꯫ ꯑꯩꯅ ꯑꯩꯒꯤ ꯏꯆꯥꯕꯨ ꯐꯪꯖꯕ ꯄꯥꯝꯃꯤ꯫ ꯅꯈꯣꯏꯅ ꯑꯩꯉꯣꯟꯗ ꯑꯩꯒꯤ ꯏꯆꯥꯕꯨ ꯁꯤꯟꯅꯕꯤꯌꯨ꯫ ꯃꯌꯥꯝꯅ ꯃꯇꯦꯡ ꯄꯥꯡꯕꯤꯗꯨꯅ ꯑꯩꯒꯤ ꯏꯆꯥꯕꯨ ꯑꯩꯉꯣꯟꯗ ꯁꯤꯟꯅꯕꯤꯌꯨ꯫ ꯑꯣꯏꯅꯤꯡꯕ ꯑꯣꯏꯖꯁꯅꯨ, ꯃꯤꯑꯣꯏꯕꯒꯤ ꯃꯤꯅꯨꯡꯁꯤ ꯌꯦꯡꯕꯤꯔꯒ ꯆꯥꯟꯕꯤꯗꯨꯅ ꯅꯈꯣꯏꯅ ꯑꯩꯒꯤ ꯏꯆꯥꯕꯨ ꯑꯩꯉꯣꯟꯗ ꯑꯃꯨꯛꯇ ꯁꯤꯟꯅꯕꯤꯌꯨ꯫" ꯊꯣꯡ, ꯑꯣꯛꯇꯣꯄꯁ ꯑꯃꯗꯤ ꯂꯣꯠꯂꯦꯟ ꯃꯈꯣꯏ ꯑꯍꯨꯝ ꯚꯤꯗꯤꯑꯣ ꯑꯗꯨꯕꯨ ꯌꯥꯝꯅ ꯅꯨꯡꯉꯥꯏꯇꯅ ꯌꯦꯡꯉꯤ꯫ ꯂꯣꯠꯂꯦꯟꯗꯤ ꯄꯩꯁꯥꯒꯤ ꯃꯌꯥꯏꯅ ꯅꯨꯡꯁꯤꯕ ꯀꯔꯤꯁꯨ ꯈꯪꯗ꯭ꯔꯦ꯫ ꯊꯣꯡ ꯑꯃꯗꯤ ꯑꯣꯛꯇꯣꯄꯁꯇ ꯃꯁꯤꯒꯨꯝꯕ ꯚꯤꯗꯤꯑꯣ ꯑꯁꯤ ꯌꯦꯡꯒꯅꯨ ꯍꯥꯏ꯫ ꯑꯗꯨꯒ ꯃꯁꯤ 30 ꯃꯤꯂꯤꯌꯟꯅꯤ, ꯑꯗꯨꯁꯨ ꯑꯉꯥꯡ ꯑꯃꯒꯤ, ꯃꯥꯒꯤ ꯃꯄꯨꯗ ꯁꯤꯟꯅꯒꯗꯕꯅꯤ꯫ ꯊꯣꯏꯅ ꯅꯨꯡꯁꯥ ꯊꯤꯔꯨꯅꯨ꯫ ꯑꯣꯛꯇꯣꯄꯁ ꯇꯧꯐꯝ ꯈꯪꯗꯕꯗꯒꯤ ꯃꯄꯥꯟꯗ ꯍꯪꯆꯤꯛ ꯂꯥꯡꯂꯨꯒꯦ ꯍꯥꯏꯅ ꯊꯣꯛꯈꯤ꯫ ꯑꯣꯛꯇꯣꯄꯁꯅ ꯍꯪꯆꯤꯛ ꯂꯥꯡꯂꯨꯒꯦ ꯍꯥꯏꯅ ꯊꯣꯔꯛꯄꯗ ꯃꯥꯒꯤ ꯅꯨꯄꯤ ꯄꯥꯛꯌꯤꯟꯕꯨ ꯎꯏ꯫ ꯄꯥꯛꯌꯤꯟ ꯂꯝꯕꯤꯗ ꯆꯠꯄ ꯃꯤꯗ "ꯇꯤꯀꯦꯠ ꯑꯃꯠꯇ ꯂꯩꯕꯤꯌꯨ, ꯇꯤꯀꯦꯠ ꯑꯃꯠꯇ ꯂꯩꯕꯤꯌꯨ" ꯍꯥꯏꯅ ꯀꯣꯏꯌꯣꯟ ꯌꯣꯜꯂꯝꯃꯤ꯫ ꯑꯣꯛꯇꯣꯄꯁ ꯃꯇꯧ ꯑꯁꯤꯕꯨ ꯎꯕꯗ ꯌꯥꯝꯅ ꯅꯨꯡꯉꯥꯏꯇꯕ ꯐꯥꯎꯏ꯫ ꯃꯍꯥꯛꯅ ꯄꯥꯛꯌꯤꯟꯗ ꯐꯣꯟ ꯇꯧꯁꯤꯜꯂꯤ꯫ ꯄꯥꯛꯌꯤꯟꯅ ꯐꯣꯟ ꯑꯗꯨ ꯄꯥꯏꯕꯒ ꯑꯣꯛꯇꯣꯄꯁꯅ, "ꯍꯅꯤ, ꯑꯩ ꯅꯉꯣꯟꯗ ꯌꯥꯝꯅ ꯂꯥꯟꯈ꯭ꯔꯦ꯫ ꯑꯩꯍꯥꯛꯅ ꯅꯪꯒꯤ ꯅꯄꯨꯔꯣꯏꯕ ꯑꯃ ꯑꯣꯏꯕꯒꯤ ꯊꯕꯛ ꯑꯃꯠꯇ ꯇꯧꯈꯤꯗ꯭ꯔꯦ꯫" ꯄꯥꯛꯌꯤꯟ ꯃꯥꯒꯤ ꯅꯨꯄꯥꯅ ꯃꯥꯕꯨ ꯅꯨꯡꯁꯤꯔꯛꯄꯗꯨꯗ ꯌꯥꯝꯅ ꯍꯔꯥꯎꯕ ꯐꯥꯎꯏ꯫ ꯉꯥꯏꯕ ꯀꯜꯂꯒ ꯕꯁ ꯐꯪꯉꯤ ꯍꯥꯏꯕꯗꯣ ꯃꯉꯣꯟꯗ ꯊꯣꯛꯂꯔꯦ꯫ ꯃꯊꯪꯒꯤ ꯁꯤꯟꯗ ꯊꯣꯡ, ꯑꯣꯛꯇꯣꯄꯁ ꯑꯃꯗꯤ ꯃꯦꯊ꯭ꯌꯨ ꯐꯨꯠꯄꯥꯠ ꯑꯃꯗ ꯐꯝꯂꯒ ꯂꯩ꯫ ꯑꯣꯛꯇꯣꯄꯁꯅ ꯃꯦꯊ꯭ꯌꯨꯗ ꯃꯍꯥꯛꯄꯨꯅ ꯃꯃꯥꯅꯤ, ꯑꯗꯨꯒ ꯊꯣꯡꯕꯨꯅ ꯃꯄꯥꯅꯤ ꯍꯥꯏ꯫ ꯑꯣꯛꯇꯣꯄꯁꯅ ꯊꯣꯡꯗ, "ꯃꯄꯥ, ꯅꯪ ꯃꯥꯒꯤ ꯃꯃꯤꯡ ꯈꯪꯕ꯭ꯔꯥ?" ꯍꯪꯉꯤ꯫ ꯊꯣꯡꯅ, "ꯃꯗꯨ ꯃꯔꯨ ꯑꯣꯏꯗꯦ꯫" ꯅꯥꯀꯜ ꯑꯃꯗꯅ ꯂꯣꯠꯂꯦꯟ, ꯃꯦꯛꯁꯀꯤ ꯃꯄꯥꯒꯤ ꯃꯤꯁꯤꯡꯅ ꯄꯩꯁꯥ ꯕꯦꯒꯇ ꯄꯦꯛ ꯇꯧꯁꯤꯟꯕꯗꯨꯕꯨ ꯌꯥꯝꯅ ꯉꯛꯅ ꯊꯋꯥꯏ ꯌꯥꯎꯅ ꯌꯦꯡꯉꯤ꯫ ꯂꯣꯠꯂꯦꯟꯅ ꯊꯣꯡꯗ ꯀꯣꯜ ꯇꯧꯔꯛꯏ꯫ ꯊꯣꯡꯅ ꯀꯝꯗꯧꯔꯒꯦ ꯍꯪꯉꯤ꯫ ꯂꯣꯠꯂꯦꯟꯅ, "ꯄꯩꯁꯥꯁꯤꯡꯗꯣ ꯑꯩꯒꯤ ꯏꯅꯥꯛꯇ ꯂꯩꯔꯦ, ꯑꯉꯥꯡꯗꯣ ꯄꯨꯔꯛꯂꯣ꯫" ꯅꯥꯀꯜ ꯑꯃꯗ ꯂꯩꯔꯝꯕ ꯒꯦꯡ ꯑꯃꯅ ꯂꯣꯠꯂꯦꯟꯗꯒꯤ ꯐꯣꯟ ꯑꯗꯨꯕꯨ ꯂꯧꯔꯒ ꯃꯤꯅꯠ 5ꯒꯤ ꯃꯅꯨꯡꯗ ꯂꯥꯛꯀꯗꯕꯅꯤ ꯍꯥꯏꯔꯛꯏ꯫ ꯃꯁꯤꯗꯒꯤ ꯁꯤꯟ ꯑꯁꯤ ꯃꯦꯛꯁꯀꯤ ꯃꯄꯥ ꯃꯥꯒꯤ ꯋꯥꯡꯂꯕ ꯕꯤꯜꯗꯤꯡ ꯑꯃꯒꯤ ꯃꯊꯛꯇ ꯂꯦꯞꯇꯨꯅ ꯊꯣꯡꯈꯣꯏꯅ ꯃꯦꯊ꯭ꯌꯨꯕꯨ ꯄꯨꯔꯛꯄ ꯑꯗꯨꯕꯨ ꯉꯥꯏꯗꯨꯅ ꯂꯩꯔꯦ꯫ ꯊꯣꯡ ꯑꯃꯗꯤ ꯑꯣꯛꯇꯣꯄꯁ ꯃꯦꯛꯁꯀꯤ ꯃꯄꯥꯒꯤ ꯒꯦꯠ ꯃꯃꯥꯡꯗ ꯊꯨꯡꯂꯨꯔꯦ꯫ ꯃꯤꯀꯨꯞ ꯑꯗꯨꯗ ꯃꯦꯛꯁꯀꯤ ꯃꯄꯥꯒꯤ ꯒꯦꯡ ꯀꯥꯡꯕꯨ ꯑꯃꯗꯤ ꯗꯣꯛꯇꯔ, ꯅꯔꯁ ꯈꯔ ꯊꯣꯔꯛꯏ꯫ ꯃꯐꯝ ꯑꯗꯨꯗ ꯂꯣꯔꯗꯂꯦꯟꯗꯤ ꯍꯥꯟꯅ ꯃꯥꯡꯖꯧꯅꯅ ꯂꯩꯔꯝꯂꯦ꯫ ꯂꯣꯔꯗꯂꯦꯟꯅ ꯊꯣꯡ ꯈꯣꯏꯔꯣꯝꯗ ꯄꯩꯁꯥ ꯌꯥꯎꯕ ꯕꯦꯒ ꯑꯅꯤ ꯑꯗꯨ ꯎꯠꯁꯤꯜꯂꯛꯏ꯫ ꯑꯣꯛꯇꯣꯄꯁꯀꯤ ꯃꯅꯥꯛꯇ ꯒꯦꯡ ꯑꯃ ꯆꯪꯁꯤꯜꯂꯛꯇꯨꯅ ꯃꯦꯊ꯭ꯌꯨꯕꯨ ꯄꯤꯔꯛꯑꯣ ꯍꯥꯏ꯫ ꯑꯣꯛꯇꯣꯄꯁꯅ ꯃꯦꯊ꯭ꯌꯨꯕꯨ ꯉꯥꯏꯍꯥꯛꯇꯪ ꯂꯩꯔꯒ ꯂꯧ, ꯂꯟꯆ ꯇꯧꯈꯤꯁꯤ, ꯋꯥꯔꯤ ꯋꯥꯇꯥꯏ ꯉꯥꯏꯍꯥꯛ ꯁꯥꯈꯤꯁꯤ ꯍꯥꯏ꯫ ꯑꯗꯨꯕꯨ ꯒꯦꯡ ꯑꯗꯨꯅ ꯌꯥꯗꯦ꯫ ꯑꯣꯛꯇꯣꯄꯁꯄꯨ ꯏꯟꯊꯣꯛꯂꯒ ꯃꯦꯊ꯭ꯌꯨꯕꯨ ꯒꯥꯔꯤ ꯃꯅꯨꯡꯗꯒꯤ ꯂꯧꯊꯣꯛꯀꯦ ꯍꯥꯏꯅ ꯆꯪꯁꯤꯜꯂꯤ꯫ ꯃꯤꯀꯨꯞ ꯑꯗꯨꯗ ꯊꯣꯡ ꯂꯥꯛꯇꯨꯅ ꯃꯦꯊ꯭ꯌꯨꯕꯨ ꯊꯣꯡꯅ ꯒꯥꯔꯤ ꯃꯅꯨꯡꯗꯒꯤ ꯂꯧꯊꯣꯛꯈ꯭ꯔꯦ꯫ ꯊꯣꯡꯅꯁꯨ ꯑꯣꯛꯇꯣꯄꯁꯅ ꯍꯥꯏꯕꯗꯨꯒꯨꯝꯅ ꯒꯦꯡ ꯀꯥꯡꯕꯨ ꯑꯗꯨꯗ ꯍꯥꯏ꯫ ꯑꯗꯨꯕꯨ ꯒꯦꯡ ꯀꯥꯡꯕꯨ ꯑꯗꯨꯅꯗꯤ ꯃꯈꯣꯏꯅ ꯍꯥꯏꯔꯤꯕ ꯋꯥꯁꯤꯡ ꯑꯗꯨ ꯑꯃꯠꯇ ꯇꯥꯗꯦ꯫ ꯂꯣꯔꯗꯂꯦꯟꯗꯤ ꯄꯩꯁꯥ ꯄꯥꯝꯕꯅꯤꯅ ꯊꯣꯡꯈꯣꯏꯗ ꯀꯔꯤꯁꯨ ꯍꯥꯏꯔꯨꯅꯨ ꯍꯥꯏꯅ ꯏꯪꯒꯤꯠ ꯇꯧꯁꯤꯜꯂꯛꯏ꯫ ꯊꯣꯡꯗꯒꯤ ꯃꯦꯊ꯭ꯌꯨꯕꯨ ꯒꯦꯡꯁꯤꯡ ꯑꯗꯨꯅ ꯂꯧꯔꯦ꯫ ꯊꯣꯡ ꯑꯃꯗꯤ ꯑꯣꯛꯇꯣꯄꯁꯅ ꯃꯦꯊ꯭ꯌꯨꯕꯨ ꯆꯦꯛꯁꯤꯟꯅ ꯄꯨꯕꯤꯌꯨ ꯍꯥꯏ꯫ ꯊꯣꯡ ꯑꯃꯗꯤ ꯑꯣꯛꯇꯣꯄꯁꯅ ꯃꯦꯊ꯭ꯌꯨꯕꯨ ꯒꯦꯡꯁꯤꯡ ꯑꯗꯨꯗ ꯇꯁꯦꯡꯅ ꯁꯤꯟꯅꯅꯤꯡꯗꯦ꯫ ꯒꯦꯡꯁꯤꯡ ꯑꯗꯨꯅ ꯃꯦꯊ꯭ꯌꯨꯕꯨ ꯄꯨꯈꯤꯕꯗꯨꯗ ꯃꯈꯣꯏ ꯑꯅꯤ ꯇꯧꯐꯝ ꯈꯪꯗꯦ, ꯋꯥꯈꯜ ꯂꯩꯇꯥꯐꯝ ꯈꯪꯗꯦ꯫ ꯃꯃꯥ ꯃꯄꯥꯗꯒꯤ ꯃꯆꯥꯕꯨ ꯁꯦꯠꯇꯨꯅ ꯄꯨꯈꯤꯕꯒꯤ ꯃꯩꯆꯥꯛꯀ ꯆꯞ ꯃꯥꯟꯅꯅ ꯊꯣꯛꯂꯦ꯫ ꯒꯦꯡ ꯑꯃꯅ ꯃꯦꯊ꯭ꯌꯨꯕꯨ ꯄꯨꯔꯒ ꯗꯣꯛꯇꯔ ꯅꯔꯁ ꯑꯃꯗ ꯁꯤꯟꯅꯔꯦ꯫ ꯂꯣꯔꯗꯂꯦꯟꯕꯨ ꯒꯦꯡ ꯑꯃꯅ "ꯀꯔꯤ ꯇꯧꯔꯤꯕꯅꯣ? ꯆꯠꯈ꯭ꯔꯣ, ꯆꯠꯂꯣ" ꯍꯥꯏꯅ ꯇꯥꯟꯊꯣꯔꯛꯏ꯫ ꯃꯦꯊ꯭ꯌꯨꯕꯨ ꯗꯣꯛꯇꯔꯅ ꯏ ꯆꯤꯡꯊꯣꯛꯅꯕꯒꯤꯗꯃꯛ ꯁꯦꯝ ꯁꯥꯈ꯭ꯔꯦ꯫ ꯃꯦꯊ꯭ꯌꯨ ꯃꯁꯛ ꯈꯪꯗꯕ ꯃꯤꯁꯤꯡ ꯑꯗꯨꯅ ꯃꯥꯕꯨ ꯀꯣꯏꯁꯤꯟꯗꯨꯅ ꯂꯩꯈꯤꯕꯗꯨꯗ ꯀꯞꯂꯛꯏ꯫ ꯊꯣꯡ ꯃꯦꯊ꯭ꯌꯨꯅ ꯀꯞꯄꯒꯤ ꯃꯈꯣꯜ ꯇꯥꯔꯛꯄꯗꯨꯗ ꯃꯍꯥꯛ ꯃꯦꯊ꯭ꯌꯨꯕꯨ ꯎꯅꯤꯡꯂꯛꯏ꯫ ꯃꯦꯊ꯭ꯌꯨꯕꯨ ꯀꯔꯤ ꯇꯧꯔꯒꯦ ꯍꯥꯏꯅ ꯃꯦꯊ꯭ꯌꯨꯒꯤ ꯃꯥꯏꯀꯩꯗ ꯃꯃꯤꯠ ꯀꯨꯞꯇꯅ ꯋꯥꯈꯜ ꯂꯥꯡꯇꯛꯅꯅ ꯌꯦꯡꯉꯤ꯫ ꯃꯦꯊ꯭ꯌꯨꯕꯨ ꯗꯣꯛꯇꯔꯅ ꯏ ꯁꯤꯔꯤꯟꯖ ꯑꯃ ꯆꯤꯡꯊꯣꯛꯄꯤꯔꯦ꯫ ꯃꯦꯊ꯭ꯌꯨ ꯂꯥꯎꯗꯨꯅ ꯀꯟꯅ ꯀꯞꯄꯤ꯫ ꯊꯣꯡ ꯑꯃꯗꯤ ꯑꯣꯛꯇꯣꯄꯁ ꯃꯦꯊ꯭ꯌꯨꯅ ꯀꯟꯅ ꯀꯞꯄꯒꯤ ꯃꯈꯣꯜ ꯑꯁꯤ ꯇꯥꯕꯗ ꯈꯣꯡ ꯊꯥꯡꯗꯨꯅ ꯆꯠꯄ ꯉꯝꯗ꯭ꯔꯦ꯫ ꯊꯋꯥꯏ ꯆꯥꯛꯅ ꯇꯧꯔꯤꯕ ꯃꯇꯧ ꯑꯁꯤꯕꯨ ꯌꯦꯡꯗꯨꯅ ꯂꯩ꯫ ꯃꯦꯊ꯭ꯌꯨꯕꯨ ꯃꯐꯝ ꯑꯗꯨꯗꯒꯤ ꯅꯔꯁ ꯑꯅꯤꯅ ꯄꯨꯗꯨꯅ ꯆꯪꯁꯤꯟꯕ ꯍꯧꯔꯦ꯫ ꯃꯤꯀꯨꯞ ꯑꯗꯨꯗ ꯃꯦꯊ꯭ꯌꯨ ꯀꯟꯅ ꯂꯥꯎꯗꯨꯅ ꯀꯞꯂꯛꯏ꯫ ꯑꯣꯛꯇꯣꯄꯁ ꯑꯃꯗꯤ ꯊꯣꯡ ꯃꯦꯊ꯭ꯌꯨꯅ ꯃꯈꯣꯏꯗ ꯌꯦꯡꯂꯒ ꯀꯞꯂꯛꯄꯁꯤꯕꯨ ꯎꯕꯗ ꯊꯃꯣꯏ ꯑꯗꯨ ꯄꯨ ꯊꯥꯡꯕ ꯉꯝꯂꯛꯇ꯭ꯔꯦ꯫ ꯃꯈꯣꯏꯒ ꯃꯃꯥꯡꯗ ꯁꯥꯟꯅꯈꯤꯕ, ꯂꯥꯡꯈꯤꯕ, ꯇꯧꯈꯤꯕ ꯄꯨꯝꯅꯃꯛ ꯑꯗꯨ ꯅꯤꯡꯁꯤꯡꯂꯛꯂꯤ꯫ ꯃꯤꯀꯨꯞ ꯑꯗꯨꯗ ꯃꯐꯝ ꯑꯗꯨꯒꯤ ꯒꯦꯠꯁꯨ ꯂꯣꯟꯁꯤꯟꯕ ꯍꯧꯔꯛꯂꯦ꯫ ꯃꯦꯊ꯭ꯌꯨꯅ ꯊꯣꯡ ꯑꯃꯗꯤ ꯑꯣꯛꯇꯣꯄꯁꯄꯨ ꯎꯕ ꯐꯪꯂꯛꯇꯕꯗꯒꯤ ꯃꯃꯥ ꯄꯄꯥ ꯍꯥꯏꯅ ꯀꯧꯔꯒ ꯁꯤꯊꯗꯨꯅ ꯀꯞꯂꯛꯂꯦ꯫ ꯒꯦꯠ ꯑꯗꯨ ꯂꯣꯟꯁꯤꯟꯈꯤꯒꯗꯧꯕ ꯈꯖꯤꯛꯇ ꯉꯥꯏꯔꯀꯥꯟꯗ ꯊꯣꯡꯅ ꯄꯩꯁꯥꯒꯤ ꯕꯦꯒ ꯑꯃ ꯏꯟꯁꯤꯜꯂꯛꯇꯨꯅ ꯒꯦꯠ ꯑꯗꯨꯕꯨ ꯆꯞꯍꯜꯂꯦ, ꯂꯣꯟꯁꯤꯜꯍꯟꯈꯤꯗ꯭ꯔꯦ꯫ ꯊꯣꯡ ꯑꯃꯗꯤ ꯑꯣꯛꯇꯣꯄꯁ ꯃꯈꯣꯏ ꯑꯅꯤ ꯃꯅꯨꯡꯗ ꯆꯪꯁꯤꯜꯂꯛꯇꯨꯅ ꯃꯐꯝ ꯑꯗꯨꯒꯤ ꯁꯦꯀꯨꯔꯤꯇꯤ ꯑꯃꯗꯤ ꯒꯦꯡꯁꯇꯔꯁꯤꯡ ꯑꯗꯨꯒ ꯌꯥꯝꯅ ꯑꯀꯟꯕ ꯃꯑꯣꯡꯗ ꯐꯨꯅꯕ ꯍꯧꯔꯛꯏ꯫ ꯃꯈꯣꯏ ꯑꯅꯤꯅ ꯀꯟꯅ ꯐꯨꯅꯔꯤꯉꯩ ꯂꯣꯔꯗꯂꯦꯟꯅ ꯒꯦꯠꯇ ꯆꯞꯍꯜꯂꯤꯕ ꯄꯩꯁꯥ ꯌꯥꯎꯕ ꯕꯦꯒ ꯑꯗꯨ ꯁꯠꯂꯒ ꯆꯦꯟꯈ꯭ꯔꯦ꯫ ꯑꯣꯛꯇꯣꯄꯁꯅ ꯅꯔꯁꯇꯒꯤ ꯃꯦꯊ꯭ꯌꯨꯕꯨ ꯂꯧꯔꯦ, ꯑꯗꯨꯕꯨ ꯍꯧꯖꯤꯛ ꯃꯈꯣꯏꯒꯤ ꯆꯦꯟꯐꯝ ꯂꯩꯇ꯭ꯔꯦ꯫ ꯊꯣꯡꯅ ꯂꯣꯔꯗꯂꯦꯟꯗ "ꯉꯥꯏꯈꯣ" ꯍꯥꯏꯅ ꯍꯥꯏ, ꯑꯗꯨꯕꯨ ꯂꯣꯔꯗꯂꯦꯟꯗꯤ ꯇꯥꯗꯅ ꯆꯦꯟꯈ꯭ꯔꯦ꯫ ꯊꯣꯡꯅ ꯁꯦꯀꯨꯔꯤꯇꯤꯗ ꯒꯦꯠ ꯍꯥꯡꯗꯣꯛꯄꯤꯅꯕ ꯍꯥꯏ, ꯑꯗꯨꯕꯨ ꯁꯦꯀꯨꯔꯤꯇꯤꯗꯨꯅ ꯌꯥꯗ꯭ꯔꯦ꯫ ꯑꯣꯛꯇꯣꯄꯁꯅ ꯃꯦꯊ꯭ꯌꯨꯕꯨ ꯄꯨꯔꯒ ꯃꯅꯨꯡꯂꯣꯝꯗ ꯆꯦꯟꯁꯤꯟꯈ꯭ꯔꯦ꯫ ꯊꯣꯡꯅ ꯒꯦꯡꯁꯤꯡ ꯑꯗꯨꯒ ꯐꯨꯅꯍꯧꯔꯦ꯫ ꯑꯣꯛꯇꯣꯄꯁꯅ ꯃꯦꯊ꯭ꯌꯨꯕꯨ ꯐꯦꯔꯤꯁ ꯍꯨꯏꯜꯗ ꯍꯥꯞꯆꯤꯜꯂꯒ ꯊꯝꯂꯝꯃꯤ꯫ ꯇꯧꯔꯤꯕ ꯃꯇꯧ ꯑꯁꯤ ꯃꯦꯛꯁꯀꯤ ꯃꯄꯥꯅ CCTV ꯐꯨꯇꯦꯖꯇꯒꯤ ꯂꯣꯏꯅ ꯎꯔꯦ꯫ ꯃꯦꯛꯁꯀꯤ ꯃꯄꯥꯅ ꯐꯦꯔꯤꯁ ꯍꯨꯏꯜ ꯑꯗꯨꯕꯨ ꯁ꯭ꯇꯥꯔꯠ ꯇꯧꯅꯕ ꯍꯥꯏꯈ꯭ꯔꯦ꯫ ꯑꯣꯛꯇꯣꯄꯁꯅ ꯁꯦꯀꯨꯔꯤꯇꯤ ꯑꯃꯒ ꯐꯨꯅꯔꯤꯉꯩ ꯐꯦꯔꯤꯁ ꯍꯨꯏꯜ ꯑꯗꯨ ꯁ꯭ꯇꯥꯔꯠ ꯇꯧꯗꯨꯅ ꯎꯪꯈ꯭ꯔꯦ꯫ ꯃꯦꯊ꯭ꯌꯨꯕꯨ ꯀꯗꯥꯏꯗ, ꯀꯔꯝꯕ ꯁꯤꯠꯇ ꯌꯥꯎꯈꯤꯕꯒꯦ ꯍꯥꯏꯕ ꯈꯪꯈꯤꯗ꯭ꯔꯦ꯫ ꯑꯣꯛꯇꯣꯄꯁꯅ ꯃꯦꯊ꯭ꯌꯨꯕꯨ ꯀꯧꯏ꯫ ꯃꯦꯊ꯭ꯌꯨ ꯃꯃꯥꯅ ꯀꯧꯕꯒꯤ ꯃꯈꯣꯜ ꯇꯥꯔꯦ꯫ ꯃꯦꯊ꯭ꯌꯨꯅ ꯑꯣꯛꯇꯣꯄꯁꯇ ꯃꯃꯥ ꯀꯧꯏ꯫ ꯑꯣꯛꯇꯣꯄꯁꯅ ꯃꯦꯊ꯭ꯌꯨꯕꯨ ꯎꯔꯦ꯫ ꯑꯣꯛꯇꯣꯄꯁ ꯃꯦꯊ꯭ꯌꯨꯅ ꯂꯩꯔꯤꯕ ꯃꯥꯏꯀꯩꯗꯨꯗ ꯌꯥꯝꯅ ꯊꯨꯅ ꯀꯥꯈꯠꯂꯤ꯫ ꯑꯣꯛꯇꯣꯄꯁꯅ ꯃꯦꯊ꯭ꯌꯨꯒꯤ ꯃꯌꯥ ꯌꯧꯁꯤꯜꯂꯛꯄꯒ ꯐꯦꯔꯤꯁ ꯍꯨꯏꯜ ꯑꯗꯨ ꯁ꯭ꯇꯥꯔꯠ ꯇꯧꯔꯛꯂꯦ꯫ ꯑꯣꯛꯇꯣꯄꯁ ꯃꯍꯥꯛꯅ ꯂꯦꯞꯂꯤꯕ ꯃꯐꯝ ꯑꯗꯨꯗꯒꯤ ꯑꯣꯟꯊꯔꯦ, ꯑꯗꯨꯕꯨ ꯂꯥꯏꯕꯛ ꯐꯕꯗꯒꯤ ꯃꯈꯥꯗꯗꯤ ꯇꯥꯍꯧꯗ꯭ꯔꯦ꯫ ꯃꯤꯀꯨꯞ ꯑꯗꯨꯗ ꯃꯦꯊ꯭ꯌꯨ ꯑꯃꯨꯛ ꯃꯈꯥꯗ ꯑꯣꯟꯊꯗꯨꯅ ꯇꯥꯈ꯭ꯔꯦ꯫ ꯃꯦꯛꯁꯀꯤ ꯃꯄꯥ ꯃꯤꯀꯨꯞ ꯅꯥꯍꯨꯝ ꯆꯦꯛꯁꯤꯟꯅ ꯌꯦꯡꯉꯤ꯫ ꯊꯣꯡꯅ ꯆꯣꯡꯁꯤꯟꯗꯨꯅ ꯇꯥꯔꯛꯂꯤꯕ ꯃꯦꯊ꯭ꯌꯨꯕꯨ ꯑꯣꯛꯈ꯭ꯔꯦ꯫ ꯑꯣꯛꯇꯣꯄꯁ ꯍꯔꯥꯎꯗꯅ ꯂꯥꯎꯁꯤꯜꯂꯛꯏ꯫ ꯊꯣꯡꯕꯨ ꯁꯦꯀꯨꯔꯤꯇꯤ ꯃꯌꯥꯝ ꯑꯃꯅ ꯇꯥꯟꯅꯔꯛꯏ꯫ ꯊꯣꯡꯅ ꯃꯦꯊ꯭ꯌꯨꯕꯨ ꯄꯨꯔꯒ ꯎꯄꯥꯏ ꯑꯃ ꯇꯧꯗꯨꯅ ꯅꯥꯟꯊꯣꯛꯂꯦ꯫ ꯑꯗꯨꯕꯨ ꯃꯤꯀꯨꯞ ꯑꯗꯨꯗ ꯑꯣꯛꯇꯣꯄꯁꯄꯨ ꯒꯦꯡꯁꯤꯡ ꯑꯗꯨꯅ ꯃꯈꯣꯡꯗ ꯊꯧꯔꯤ ꯊꯨꯔꯒ ꯌꯥꯝꯅ ꯋꯥꯡꯕ ꯃꯐꯝ ꯑꯃꯗ ꯌꯥꯟꯈꯠꯂꯒ ꯊꯝꯈ꯭ꯔꯦ꯫ ꯑꯣꯛꯇꯣꯄꯁꯅ ꯊꯣꯡꯗ, "ꯃꯔꯨꯞ, ꯑꯩꯈꯣꯏ ꯄꯨꯝꯅꯃꯛ ꯅꯣꯡꯃ ꯅꯠꯇ꯭ꯔꯒ ꯅꯣꯡꯃꯗꯤ ꯂꯣꯏꯅ ꯁꯤꯒꯗꯧꯔꯤꯕꯅꯤ꯫ ꯑꯩꯗꯤ ꯁ꯭ꯇꯥꯏꯜ ꯀꯌꯥꯒ ꯂꯣꯏꯅꯅ ꯁꯣꯔꯥꯔꯦꯜꯗ ꯌꯧꯈ꯭ꯔꯒꯦ꯫" ꯁ꯭ꯇꯥꯏꯜꯗ ꯁꯣꯔꯥꯔꯦꯟ ꯌꯧꯈ꯭ꯔꯒꯦ ꯍꯥꯏꯕꯗꯤ ꯃꯀꯣꯛ ꯃꯃꯩ ꯑꯣꯟꯅꯔꯒ ꯁꯤꯔꯒꯅꯤ ꯍꯥꯏꯕꯅꯤ꯫ ꯑꯣꯛꯇꯣꯄꯁꯅ ꯋꯥ ꯃꯈꯥꯗ ꯑꯁꯨꯝꯅ ꯍꯥꯏꯔꯛꯏ, "ꯑꯉꯥꯡ ꯑꯗꯨꯗꯤ ꯍꯧꯖꯤꯛ ꯅꯍꯥ ꯌꯥꯝꯅ ꯑꯣꯏꯔꯤ, ꯃꯍꯥꯛꯄꯨ ꯍꯤꯡꯕꯒꯤ ꯆꯥꯟꯁ ꯑꯃ ꯐꯪꯍꯟꯕꯤꯒꯗꯕꯅꯤ꯫" ꯃꯤꯀꯨꯞ ꯑꯗꯨꯗ ꯒꯦꯡ ꯑꯃꯅ ꯊꯣꯡꯗ ꯂꯥꯎꯗꯨꯅ ꯍꯥꯏꯔꯛꯏ, "ꯊꯣꯡ, ꯃꯁꯤꯡ 10 ꯐꯥꯎꯕꯒꯤ ꯃꯅꯨꯡꯗ ꯅꯪꯅ ꯊꯣꯔꯛꯇ꯭ꯔꯕꯗꯤ ꯅꯪꯒꯤ ꯃꯔꯨꯞ ꯑꯁꯤꯕꯨ ꯑꯩꯈꯣꯏꯅ ꯃꯈꯥꯗ ꯊꯥꯗꯒꯅꯤ꯫" ꯒꯦꯡ ꯑꯗꯨꯅ ꯃꯁꯤꯡ ꯊꯤꯕ ꯍꯧꯔꯛꯏ꯫ 1, 2 ꯍꯥꯏꯔꯒ 6, 7 ꯍꯥꯏꯅ ꯃꯁꯤꯡ ꯈꯔ ꯀꯥꯜꯂꯛꯏ꯫ ꯑꯣꯛꯇꯣꯄꯁꯅ "ꯑꯇꯩꯗꯤ ꯀꯔꯤ ꯇꯧꯔꯒꯦ?" ꯍꯥꯏ꯫ ꯊꯣꯡ ꯊꯣꯔꯛꯇꯕꯗꯒꯤ ꯌꯥꯝ ꯊꯨꯅ 8, 9, 10 ꯍꯥꯏꯔꯒ ꯑꯣꯛꯇꯣꯄꯁꯄꯨ ꯃꯈꯥꯗ ꯊꯥꯗꯔꯛꯏ꯫ ꯑꯣꯛꯇꯣꯄꯁ ꯂꯥꯎꯗꯨꯅ ꯃꯈꯥꯗ ꯌꯨꯡꯅ ꯄꯥꯏꯊꯔꯛꯏ꯫ ꯊꯣꯡ ꯃꯦꯊ꯭ꯌꯨꯕꯨ ꯄꯨꯗꯨꯅ ꯊꯣꯔꯛꯏ꯫ ꯒꯦꯡ ꯑꯃꯅ ꯊꯣꯡꯕꯨ ꯎꯕꯗꯒꯤ "ꯁ꯭ꯇꯣꯞ" ꯍꯥꯏꯅ ꯂꯥꯎꯔꯛꯏ꯫ ꯃꯦꯛꯁꯀꯤ ꯃꯄꯥꯅ ꯃꯦꯊ꯭ꯌꯨꯕꯨ ꯄꯝꯂꯦ꯫ ꯃꯦꯊ꯭ꯌꯨ ꯌꯥꯝꯅ ꯀꯞꯄꯤ꯫ ꯃꯤꯀꯨꯞ ꯑꯗꯨꯗ ꯊꯣꯡ ꯑꯃꯗꯤ ꯑꯣꯛꯇꯣꯄꯁꯁꯨ ꯃꯐꯝ ꯑꯗꯨꯗ ꯃꯦꯊ꯭ꯌꯨꯕꯨ ꯂꯛꯅꯗꯨꯅ ꯆꯪꯁꯤꯜꯂꯛꯏ꯫ ꯃꯈꯣꯏ ꯑꯅꯤ ꯂꯥꯛꯄꯗꯒꯤ ꯃꯦꯊ꯭ꯌꯨ ꯀꯞꯄ ꯇꯣꯛꯈ꯭ꯔꯦ꯫ ꯃꯦꯛꯁꯀꯤ ꯃꯄꯥꯅ, "ꯐꯔꯦ, ꯅꯈꯣꯏ ꯂꯥꯛꯄꯗꯒꯤ ꯑꯉꯥꯡ ꯑꯁꯤ ꯀꯞꯄ ꯇꯣꯛꯈ꯭ꯔꯦ꯫ ꯅꯈꯣꯏꯒꯤ ꯄꯩꯁꯥꯗꯣ ꯂꯧꯈ꯭ꯔꯣ, ꯑꯗꯨꯕꯨ ꯑꯉꯥꯡ ꯑꯁꯤꯗꯤ ꯃꯐꯝ ꯑꯁꯤꯗ ꯂꯩꯍꯧꯔꯁꯅꯨ꯫ ꯅꯈꯣꯏꯅ ꯍꯤꯡꯖꯕ ꯄꯥꯝꯂꯕꯗꯤ ꯅꯈꯣꯏ ꯑꯩꯉꯣꯟꯗ ꯃꯤꯅꯣꯛ ꯑꯃꯒ ꯂꯣꯏꯅꯅ ꯃꯐꯝ ꯑꯁꯤꯗꯒꯤ ꯆꯠꯈ꯭ꯔꯣ꯫" ꯊꯣꯡꯅ, "ꯑꯣꯏꯅꯤꯡꯕ ꯑꯣꯏꯁꯅꯨ, ꯅꯪ ꯀꯅꯥꯅꯣ?" ꯃꯦꯛꯁꯀꯤ ꯃꯄꯥꯅ, "ꯑꯩ ꯑꯉꯥꯡ ꯑꯁꯤꯒꯤ ꯃꯄꯨꯅꯤ꯫" ꯊꯣꯡꯅ, "ꯃꯗꯨ ꯑꯔꯥꯟꯕ ꯊꯕꯛꯅꯤ꯫ ꯃꯃꯥ ꯃꯄꯥꯗꯒꯤ ꯑꯄꯤꯛꯄ ꯑꯉꯥꯡ ꯑꯃꯕꯨ ꯀꯅꯥꯅꯁꯨ ꯂꯧꯕ ꯌꯥꯔꯣꯏ꯫" ꯃꯦꯛꯁꯀꯤ ꯃꯄꯥꯅ, "ꯑꯗꯨꯕꯨ ꯃꯈꯣꯏꯅ ꯑꯩꯒꯤ ꯏꯆꯥꯅꯨꯄꯥꯕꯨ ꯑꯩꯉꯣꯟꯗꯒꯤ ꯂꯧꯊꯣꯛꯄꯤꯈ꯭ꯔꯦ꯫ ꯃꯦꯛꯁꯅ ꯑꯉꯥꯡ ꯑꯣꯏꯔꯤꯉꯩꯗ ꯃꯍꯥꯛꯀꯤ ꯃꯃꯥ ꯂꯩꯈꯤꯗ꯭ꯔꯦ꯫ ꯑꯩꯅ ꯃꯉꯣꯟꯗ ꯑꯦꯁ꯭ꯌꯨꯃꯦꯟ ꯄꯥꯔꯛ ꯑꯃ ꯁꯥꯒꯅꯤ ꯍꯥꯏꯅ ꯋꯥꯁꯛꯈꯤ, ꯑꯗꯨꯕꯨ ꯃꯍꯥꯛꯇꯤ ꯃꯗꯨꯕꯨ ꯃꯄꯨꯡ ꯐꯥꯅ ꯎꯕ ꯐꯪꯖꯈꯤꯗ꯭ꯔꯦ꯫ ꯃꯁꯤ ꯄꯨꯝꯅꯃꯛ ꯑꯁꯤ ꯃꯍꯥꯛꯅ ꯏꯃꯨꯡ ꯑꯃꯈꯛꯇꯃꯛ ꯄꯥꯝꯖꯈꯤ꯫ ꯏꯃꯨꯡ ꯑꯁꯤꯒꯤ ꯃꯔꯝ ꯑꯁꯤꯅ ꯍꯧꯖꯤꯛꯇꯤ ꯃꯍꯥꯛ ꯁꯤꯔꯦ꯫ ꯑꯩꯒꯤ ꯏꯆꯥꯅꯨꯄꯥ ꯑꯃꯠꯇ ꯂꯩꯇ꯭ꯔꯦ꯫ ꯃꯍꯥꯛ ꯍꯧꯖꯤꯛꯇꯤ ꯃꯄꯥ ꯑꯃ ꯑꯣꯏꯔꯦ, ꯑꯗꯨꯕꯨ ꯑꯩꯅ ꯃꯄꯨ ꯑꯣꯏꯕꯒꯤ ꯍꯛ ꯑꯃꯠꯇ ꯂꯩꯇꯦ꯫ ꯑꯉꯥꯡ ꯑꯁꯤ ꯑꯩꯒꯤ ꯏꯃꯨꯡꯒꯤ ꯑꯃꯠꯇ ꯉꯥꯏꯔꯕ ꯃꯩꯔꯥꯅꯤ꯫ ꯃꯍꯥꯛꯄꯨ ꯍꯤꯡꯅ ꯂꯩꯍꯟꯕ ꯍꯥꯏꯕꯁꯤ ꯏꯃꯨꯡ ꯑꯁꯤꯒꯤ ꯑꯃꯠꯇ ꯉꯥꯏꯔꯕ ꯐꯤꯔꯦꯞꯅꯤ꯫" ꯊꯣꯡꯅ ꯃꯦꯛꯁꯀꯤ ꯃꯄꯥꯗ, "ꯅꯪ ꯅꯁꯥ ꯈꯛꯇꯒꯤ ꯈꯟꯕ ꯃꯤꯅꯤ꯫ ꯑꯉꯥꯡ ꯑꯁꯤꯅ ꯍꯤꯡꯕꯗ ꯃꯥꯒꯤ ꯃꯃꯥꯒꯤ ꯃꯊꯧ ꯇꯥꯏ꯫ ꯃꯁꯤ ꯅꯪꯒꯤ ꯅꯠꯇ꯭ꯔꯒ ꯅꯪꯒꯤ ꯅꯆꯥꯒꯤ ꯃꯔꯝꯗ ꯍꯥꯏꯕ ꯅꯠꯇꯦ꯫ ꯑꯩꯅ ꯍꯥꯏꯁꯦ ꯑꯉꯥꯡ ꯑꯁꯤꯒꯤꯅꯤ꯫" ꯑꯣꯛꯇꯣꯄꯁꯅ ꯃꯦꯛꯁꯀꯤ ꯃꯄꯥꯗ, "ꯀꯔꯤꯒꯨꯝꯕ ꯃꯍꯥꯛ ꯑꯁꯤ ꯅꯪꯒꯤ ꯅꯁꯨꯅꯨꯄꯥ ꯅꯠꯂꯝꯗ꯭ꯔꯕꯗꯤ ꯅꯪ ꯀꯔꯤ ꯇꯧꯒꯅꯤ?" ꯃꯦꯛꯁꯀꯤ ꯃꯄꯥ ꯇꯨꯃꯤꯟꯅ ꯂꯩ꯫ ꯃꯤꯀꯨꯞ ꯑꯗꯨꯗ ꯗꯣꯛꯇꯔ ꯑꯃꯅ ꯃꯦꯛꯁꯀꯤ ꯃꯄꯥꯗ ꯔꯤꯄꯣꯔꯠ ꯑꯃ ꯄꯤꯁꯤꯜꯂꯛꯏ꯫ ꯔꯤꯄꯣꯔꯠ ꯑꯁꯤ ꯉꯁꯥꯏ ꯃꯃꯥꯡꯗ ꯃꯦꯊ꯭ꯌꯨꯗꯒꯤ ꯗꯣꯛꯇꯔꯅ ꯏ ꯁꯤꯔꯤꯟꯖ ꯑꯃ ꯆꯤꯡꯊꯣꯛꯈꯤꯕ ꯑꯗꯨꯒꯤ ꯔꯤꯄꯣꯔꯠꯅꯤ꯫ ꯃꯦꯛꯁꯀꯤ ꯃꯄꯥ ꯔꯤꯄꯣꯔꯠ ꯑꯗꯨꯕꯨ ꯌꯦꯡꯂꯒ ꯀꯔꯤꯁꯨ ꯍꯥꯏꯔꯝꯗꯅ ꯃꯦꯊ꯭ꯌꯨꯕꯨ ꯄꯨꯔꯒ ꯆꯠꯈ꯭ꯔꯦ꯫ ꯊꯣꯡ ꯑꯃꯗꯤ ꯑꯣꯛꯇꯣꯄꯁ ꯃꯦꯛꯁꯀꯤ ꯃꯄꯥꯒꯤ ꯃꯇꯨꯡꯗ ꯏꯟꯅꯗꯨꯅ ꯆꯠꯂꯤ꯫ ꯃꯦꯛꯁꯀꯤ ꯃꯄꯥꯅ ꯃꯦꯊ꯭ꯌꯨꯕꯨ ꯌꯥꯝꯅ ꯏꯪꯕ ꯀꯥ ꯑꯃꯗ ꯄꯨꯗꯨꯅ ꯆꯪꯈ꯭ꯔꯦ꯫ ꯊꯣꯡ ꯑꯃꯗꯤ ꯑꯣꯛꯇꯣꯄꯁꯄꯨꯅ ꯒꯦꯡ ꯈꯔꯅ ꯊꯥꯠꯆꯤꯜꯂꯒ ꯆꯪꯍꯟꯗ꯭ꯔꯦ꯫ ꯃꯦꯛꯁꯀꯤ ꯃꯄꯥꯅ ꯃꯦꯊ꯭ꯌꯨꯕꯨ ꯃꯦꯛꯁꯀꯤ ꯑꯁꯤꯕ ꯊꯝꯐꯝ ꯑꯗꯨꯗ ꯊꯝꯂꯦ꯫ ꯑꯗꯨꯒ ꯃꯦꯛꯁꯀꯤ ꯃꯄꯥꯅ ꯑꯁꯨꯝꯅ ꯍꯥꯏ, "ꯑꯩꯅ ꯑꯉꯥꯡ ꯑꯗꯨꯕꯨ ꯐꯪꯂꯦ, ꯑꯗꯨꯕꯨ ꯑꯉꯥꯡ ꯑꯁꯤꯗꯤ ꯅꯪꯒꯤ ꯅꯆꯥꯅꯨꯄꯥ ꯅꯠꯂꯝꯗ꯭ꯔꯦ꯫" ꯃꯦꯛꯁꯀꯤ ꯃꯄꯥ ꯃꯦꯛꯁꯀꯤ ꯑꯁꯤꯕ ꯁꯛꯐꯝ ꯑꯁꯤꯕꯨ ꯎꯕꯗ ꯂꯥꯏꯃꯟ ꯍꯧꯔꯦ꯫ ꯃꯁꯥꯗꯨ ꯑꯉꯥꯎꯕꯒꯤ ꯁꯛꯂꯣꯟ ꯆꯦꯟꯕ ꯍꯧꯔꯦ꯫ ꯃꯦꯊ꯭ꯌꯨꯗꯤ ꯀꯔꯤꯁꯨ ꯈꯪꯖꯕ ꯅꯠꯇꯦ꯫ ꯃꯦꯛꯁꯀꯤ ꯃꯄꯥꯗ ꯌꯦꯡꯉꯤ꯫ ꯃꯦꯛꯁꯀꯤ ꯃꯄꯥ ꯃꯦꯊ꯭ꯌꯨꯕꯨ ꯀꯥ ꯑꯗꯨꯗ ꯊꯝꯂꯝꯂꯒ ꯌꯥꯝꯅ ꯏꯪꯅ ꯊꯣꯔꯛꯏ꯫ ꯊꯣꯡ ꯑꯃꯗꯤ ꯑꯣꯛꯇꯣꯄꯁ ꯃꯦꯛꯁꯀꯤ ꯃꯄꯥꯗ ꯉꯛꯅ ꯌꯦꯡꯉꯤ, ꯃꯔꯝꯗꯤ ꯃꯍꯥꯛꯅ ꯊꯣꯔꯛꯄꯗ ꯃꯦꯊ꯭ꯌꯨ ꯌꯥꯎꯔꯛꯇ꯭ꯔꯦ꯫ ꯑꯗꯨꯒ ꯃꯍꯥꯛꯁꯨ ꯌꯥꯝꯅ ꯏꯪꯕꯒꯤ ꯐꯤꯕꯝ ꯑꯃꯗ ꯊꯣꯔꯛꯂꯦ꯫ ꯃꯦꯛꯁꯀꯤ ꯃꯄꯥ ꯋꯥꯈꯜ ꯆꯣꯏꯔꯕ ꯃꯤ ꯑꯃꯒꯨꯝꯅ ꯊꯣꯔꯛꯏ꯫ ꯊꯣꯡ ꯑꯃꯗꯤ ꯑꯣꯛꯇꯣꯄꯁꯅ ꯃꯦꯊ꯭ꯌꯨꯕꯨ ꯊꯝꯈꯤꯕ ꯀꯥ ꯑꯗꯨꯗ ꯆꯪꯒꯦ ꯍꯥꯏꯅ ꯇꯧꯏ, ꯑꯗꯨꯕꯨ ꯃꯐꯝ ꯑꯗꯨꯒꯤ ꯒꯦꯡꯁꯤꯡ ꯑꯗꯨꯅ ꯌꯥꯗꯦ꯫ ꯃꯦꯛꯁꯀꯤ ꯃꯄꯥ ꯃꯥꯒꯤ ꯃꯤꯁꯤꯡ ꯈꯔꯅ ꯃꯐꯝ ꯑꯗꯨꯗꯒꯤ ꯄꯨꯔꯒ ꯆꯠꯈ꯭ꯔꯦ꯫ ꯃꯐꯝ ꯑꯗꯨꯗ ꯊꯣꯡ, ꯑꯣꯛꯇꯣꯄꯁ ꯑꯃꯗꯤ ꯃꯐꯝ ꯑꯗꯨꯕꯨ ꯉꯥꯛ ꯁꯦꯟꯅꯕ ꯊꯝꯕ ꯀꯣꯠ ꯑꯃꯨꯕ ꯂꯤꯠꯄ ꯃꯤꯑꯣꯏꯁꯤꯡ ꯈꯔ ꯈꯛꯇꯃꯛ ꯉꯥꯏꯔꯦ꯫ ꯊꯣꯡꯅ ꯑꯣꯛꯇꯣꯄꯁꯇ ꯃꯤꯁꯤꯡ ꯑꯗꯨꯕꯨ ꯐꯨꯔꯁꯦ ꯍꯥꯏꯕꯒꯤ ꯏꯪꯒꯤꯠ ꯇꯧꯏ꯫ ꯍꯥꯏꯕꯒ ꯇꯧꯕꯒ ꯃꯈꯣꯏ ꯑꯅꯤꯒ ꯃꯐꯝ ꯑꯗꯨꯒꯤ ꯒꯥꯔꯗꯁꯤꯡ ꯑꯗꯨꯒ ꯐꯨꯅꯕ ꯍꯧꯔꯦ꯫ ꯊꯣꯡꯅ ꯃꯤꯑꯣꯏꯁꯤꯡ ꯈꯔ ꯑꯗꯨꯒ ꯄꯥꯟꯅꯍꯧꯔꯦ꯫ ꯑꯗꯨꯒ ꯑꯣꯛꯇꯣꯄꯁꯅ ꯃꯦꯊ꯭ꯌꯨꯕꯨ ꯊꯝꯈꯤꯕ ꯀꯥ ꯑꯗꯣꯝꯗ ꯀꯥꯈꯠꯂꯤ꯫ ꯑꯗꯨꯕꯨ ꯑꯣꯛꯇꯣꯄꯁ ꯃꯈꯥꯗ ꯐꯨꯔꯒ ꯊꯥꯗꯔꯛꯏ꯫ ꯊꯣꯡꯅ ꯆꯪꯁꯤꯜꯂꯒ ꯀꯔꯤ ꯇꯧꯔꯒꯦ ꯍꯪꯉꯤ꯫ ꯑꯣꯛꯇꯣꯄꯁꯅ "ꯅꯪ ꯑꯃꯨꯛ ꯂꯥꯏꯕꯛ ꯌꯦꯡꯉꯨꯔꯣ" ꯍꯥꯏ꯫ ꯊꯣꯡ ꯄꯔꯞ ꯄꯔꯞ ꯀꯥꯈꯠꯂꯤ, ꯑꯗꯨꯕꯨ ꯃꯥꯁꯨ ꯐꯖꯅ ꯇꯣꯠꯂꯒ ꯂꯪꯊꯣꯔꯛꯏ꯫ ꯊꯣꯡ ꯑꯃꯗꯤ ꯑꯣꯛꯇꯣꯄꯁ ꯃꯈꯣꯏ ꯑꯅꯤ ꯑꯃꯨꯛꯇꯗ ꯆꯞ ꯃꯥꯟꯅꯅ ꯆꯪꯉꯤ, ꯑꯗꯨꯕꯨ ꯍꯟꯗꯛꯁꯨ ꯀꯣꯠ ꯑꯉꯧꯕ ꯂꯤꯠꯄ ꯒꯥꯔꯗ ꯑꯅꯤ ꯑꯗꯨꯅ ꯃꯈꯣꯏ ꯑꯅꯤꯕꯨ ꯄꯥꯏꯔꯒ ꯀꯥꯎꯊꯣꯔꯛꯏ꯫ ꯊꯣꯡ ꯑꯃꯗꯤ ꯑꯣꯛꯇꯣꯄꯁ ꯇꯥꯗꯨꯅ ꯂꯩ꯫ ꯒꯥꯔꯗ ꯑꯅꯤ ꯑꯗꯨꯗꯤ ꯃꯈꯣꯏꯅ ꯆꯪꯂꯛꯄꯒ ꯉꯥꯛꯊꯣꯛꯅꯕ ꯔꯦꯗꯤꯗ ꯂꯩꯈ꯭ꯔꯦ꯫ ꯃꯦꯊ꯭ꯌꯨ ꯏꯪꯈ꯭ꯔꯕ ꯃꯐꯝ ꯑꯗꯨꯗ ꯀꯨꯏꯅ ꯂꯩꯁꯤꯜꯂꯛꯄꯒꯤ ꯏꯪꯃꯟꯗꯅ ꯀꯞꯄꯤ꯫ ꯃꯔꯨ ꯀꯣꯛꯄ ꯒꯦꯡ ꯑꯗꯨꯅ ꯑꯇꯣꯞꯄ ꯒꯥꯔꯗ ꯈꯔ ꯑꯃꯁꯨ ꯊꯣꯡꯈꯣꯏꯒ ꯐꯨꯅꯍꯟꯅꯕ ꯄꯨꯗꯨꯅ ꯂꯥꯛꯂꯦ꯫ ꯊꯣꯡ ꯑꯃꯗꯤ ꯑꯣꯛꯇꯣꯄꯁ ꯒꯥꯔꯗ ꯃꯌꯥꯝ ꯑꯗꯨꯒ ꯐꯖꯅ ꯐꯨꯅꯔꯦ꯫ ꯍꯧꯖꯤꯛꯇꯤ ꯑꯉꯧꯕ ꯃꯆꯨ ꯂꯤꯠꯄ ꯈꯔ ꯍꯦꯟꯅ ꯁ꯭ꯄꯦꯁꯦꯜ ꯑꯣꯏꯕ ꯒꯥꯔꯗ ꯑꯅꯤꯗꯨ ꯈꯛꯇ ꯉꯥꯏꯔꯦ꯫ ꯊꯣꯡ ꯑꯃꯗꯤ ꯑꯣꯛꯇꯣꯄꯁ ꯃꯈꯣꯏ ꯎꯄꯥꯏ ꯑꯃ ꯇꯧꯗꯨꯅ ꯍꯩꯈ꯭ꯔꯕ ꯒꯥꯔꯗ ꯑꯅꯤꯗꯨꯒ ꯉꯝꯅꯕ ꯐꯨꯅꯩ꯫ ꯃꯈꯣꯏ ꯎꯄꯥꯏ ꯑꯃ ꯇꯧꯗꯨꯅ ꯃꯦꯊ꯭ꯌꯨꯕꯨ ꯊꯝꯈꯤꯕ ꯀꯥ ꯑꯗꯨꯗ ꯆꯪꯂꯦ꯫ ꯑꯗꯨꯕꯨ ꯃꯗꯨꯗꯁꯨ ꯒꯥꯔꯗ ꯑꯃ ꯆꯪꯁꯤꯜꯂꯛꯂꯦ꯫ ꯊꯣꯡꯅ ꯒꯥꯔꯗꯁꯤꯡ ꯑꯗꯨꯒ ꯐꯨꯅꯅꯕꯒꯤꯗꯃꯛ ꯈꯨꯠꯂꯥꯏ ꯑꯣꯏꯅ ꯐꯦꯜ ꯑꯃ ꯄꯥꯏ꯫ ꯐꯦꯜ ꯑꯗꯨꯅ ꯒꯥꯔꯗ ꯑꯃꯗ ꯐꯨꯏ꯫ ꯑꯇꯣꯞꯄ ꯒꯥꯔꯗ ꯑꯃꯅ ꯊꯣꯡꯗ ꯀꯥꯎꯁꯤꯜꯂꯛꯄꯗ ꯊꯣꯡꯅ ꯄꯥꯏꯕ ꯐꯦꯟ ꯑꯗꯨ ꯃꯅꯨꯡꯗ ꯆꯪꯁꯤꯟꯈꯤ꯫ ꯃꯁꯤꯅ ꯃꯔꯝ ꯑꯣꯏꯔꯒ ꯀꯥ ꯑꯗꯨꯒꯤ ꯊꯣꯡꯗ ꯐꯦꯟꯒꯤ ꯖꯦꯛ ꯃꯀꯣꯛ ꯆꯞꯂꯒ ꯊꯣꯡ ꯑꯗꯨ ꯊꯤꯡꯖꯤꯟꯈ꯭ꯔꯦ꯫ ꯀꯥ ꯑꯁꯤꯒꯤ ꯊꯣꯡ ꯑꯁꯤ ꯑꯆꯝꯕ ꯊꯣꯡ ꯅꯠꯇꯦ, ꯍꯥꯡꯗꯣꯛ ꯍꯥꯡꯖꯤꯟ ꯇꯧꯕꯗ ꯊꯕꯛ ꯑꯃꯅꯤ, ꯑꯔꯥꯏꯕ ꯊꯣꯡ ꯅꯠꯇꯦ꯫ ꯒꯥꯔꯗ ꯑꯅꯤ ꯑꯗꯨ ꯊꯣꯡꯂꯣꯝꯗ ꯆꯦꯟꯁꯤꯜꯂꯤ꯫ ꯊꯣꯡ ꯑꯃꯗꯤ ꯑꯣꯛꯇꯣꯄꯁꯅ ꯃꯦꯊ꯭ꯌꯨꯒꯤ ꯃꯅꯥꯛꯇ ꯆꯪꯁꯤꯜꯂꯤ꯫ ꯃꯦꯊ꯭ꯌꯨꯕꯨ ꯊꯣꯡꯒꯤ ꯐꯨꯔꯤꯠꯅ ꯌꯣꯝꯁꯤꯟꯕꯤꯔꯦ꯫ ꯃꯦꯊ꯭ꯌꯨꯗꯤ ꯒ꯭ꯌꯥꯟ ꯇꯥꯗ꯭ꯔꯦ꯫ ꯃꯤꯀꯨꯞ ꯑꯗꯨꯗ ꯒꯥꯔꯗ ꯑꯅꯤ ꯑꯗꯨ ꯊꯣꯡ ꯈꯣꯏꯔꯣꯝꯗ ꯆꯪꯁꯤꯜꯂꯛꯏ꯫ ꯊꯣꯡꯅ ꯒꯥꯔꯗ ꯑꯅꯤ ꯑꯗꯨꯒ ꯃꯍꯥꯛ ꯃꯊꯟꯇꯒ ꯐꯖꯅ ꯐꯨꯅꯩ꯫ ꯑꯣꯛꯇꯣꯄꯁꯅ ꯃꯦꯊ꯭ꯌꯨꯕꯨ ꯁꯦꯟꯅꯗꯨꯅ ꯂꯩꯔꯦ꯫ ꯊꯣꯡꯒ ꯒꯥꯔꯗꯁꯤꯡ ꯑꯗꯨꯒ ꯐꯨꯅꯕꯗ ꯒꯥꯔꯗꯁꯤꯡ ꯑꯗꯨꯅ ꯂꯤꯠꯂꯤꯕ ꯐꯨꯔꯤꯠ ꯑꯗꯨ ꯊꯣꯡꯅ ꯃꯨꯜꯂꯤ꯫ ꯑꯗꯨꯒ ꯑꯣꯛꯇꯣꯄꯁꯇ ꯑꯃ ꯄꯤ, ꯑꯗꯨꯒ ꯃꯥꯅ ꯑꯃ ꯂꯤꯠꯂꯤ꯫ ꯊꯣꯡꯅ ꯃꯐꯝ ꯑꯗꯨꯒꯤ ꯐꯦꯟ ꯑꯃ ꯄꯥꯏꯔꯒ ꯒꯥꯔꯗ ꯑꯅꯤ ꯑꯗꯨꯕꯨ ꯐꯦꯟ ꯍꯨꯝꯖꯤꯟꯗꯨꯅ ꯏꯪꯍꯜꯂꯒ ꯉꯥꯎꯍꯟꯗꯨꯅ ꯊꯝꯃꯤ꯫ ꯑꯣꯛꯇꯣꯄꯁꯅ ꯐꯦꯟ ꯑꯗꯨꯗ ꯑꯉꯥꯡꯒꯤ ꯁꯪꯒꯣꯝ ꯀꯥꯞꯁꯤꯜꯂꯤ꯫ ꯃꯁꯤꯗꯒꯤ ꯃꯈꯣꯏ ꯃꯆꯤ ꯃꯆꯤꯗ ꯏꯪꯕ ꯈꯥꯡꯗꯨꯅ ꯇꯥꯁꯤꯜꯂꯒ ꯂꯩꯔꯦ꯫ ꯃꯤꯀꯨꯞ ꯈꯔ ꯂꯩꯔꯒ ꯃꯐꯝ ꯑꯗꯨꯗ ꯏꯟꯁꯄꯦꯛꯇꯔ ꯃꯣꯛ ꯑꯃꯗꯤ ꯂꯣꯔꯗꯂꯦꯟ ꯃꯈꯣꯏ ꯑꯅꯤ ꯂꯥꯛꯏ꯫ ꯃꯈꯣꯏ ꯑꯅꯤꯅ ꯊꯣꯡꯈꯣꯏꯕꯨ ꯊꯣꯡꯅꯥꯎꯗꯒꯤ ꯎꯔꯦ꯫ ꯃꯣꯛꯅ ꯃꯔꯨ ꯀꯣꯛꯄ ꯒꯦꯡ ꯑꯃꯗ ꯊꯣꯡ ꯍꯥꯡꯗꯣꯛꯅꯕ ꯍꯥꯏ, ꯑꯗꯨꯕꯨ ꯒꯦꯡ ꯑꯗꯨꯅ ꯃꯁꯤ ꯀꯅꯥ ꯑꯃꯠꯇꯅ ꯍꯥꯡꯗꯣꯛꯄ ꯉꯝꯃꯣꯏ, ꯃꯔꯝꯗꯤ ꯃꯁꯤꯒꯤ ꯊꯣꯡ ꯑꯁꯤꯕꯨ ꯍꯥꯡꯗꯣꯛꯄ ꯉꯝꯂꯤꯕꯁꯤ ꯃꯦꯛꯁꯀꯤ ꯃꯄꯥ ꯈꯛꯇꯅꯤ꯫ ꯍꯥꯏꯕꯗꯤ ꯃꯍꯥꯛꯅ ꯃꯁꯤꯒꯤ ꯊꯣꯡ ꯑꯁꯤꯕꯨ ꯍꯥꯡꯗꯣꯛꯅꯕꯒꯤꯗꯃꯛ ꯂꯣꯛ ꯀꯌꯥ ꯑꯃ ꯊꯝꯃꯤ꯫ ꯃꯍꯥꯛꯅ ꯊꯝꯂꯤꯕ ꯂꯣꯛ ꯑꯗꯨ ꯀꯅꯥ ꯑꯃꯠꯇꯅ ꯈꯪꯗꯦ꯫ ꯂꯣꯔꯗꯂꯦꯟꯅ ꯇ꯭ꯔꯥꯏ ꯇꯧꯒꯦ ꯍꯥꯏꯅ ꯆꯪꯁꯤꯜꯂꯤ꯫ ꯂꯣꯔꯗꯂꯦꯟ ꯃꯈꯣꯏꯅ ꯃꯃꯥꯡꯗ ꯑꯁꯤꯒꯨꯝꯕ ꯂꯣꯛ ꯍꯥꯡꯅꯕꯒꯤ ꯇꯝꯈꯤꯕꯁꯤꯡ ꯑꯗꯨ ꯅꯤꯡꯁꯤꯡꯗꯨꯅ ꯌꯥꯝꯅ ꯆꯦꯛꯁꯤꯟꯅ ꯂꯣꯛ ꯑꯗꯨꯕꯨ ꯍꯥꯡꯅꯕ ꯍꯣꯠꯅꯩ꯫ ꯂꯥꯏꯕꯛ ꯐꯕꯗꯒꯤ, ꯗꯥꯎ ꯌꯥꯕꯗꯒꯤ ꯂꯣꯔꯗꯂꯦꯟꯅ ꯂꯣꯛ ꯑꯗꯨꯕꯨ ꯍꯥꯡꯂꯦ꯫ ꯑꯗꯨꯕꯨ ꯊꯣꯡ ꯑꯗꯨꯗꯤ ꯍꯥꯡꯗꯣꯛꯑꯣ ꯍꯥꯏꯕ ꯌꯥꯗ꯭ꯔꯦ, ꯃꯔꯝꯗꯤ ꯉꯁꯥꯏ ꯃꯃꯥꯡꯗ ꯐꯦꯟꯒꯤ ꯖꯦꯛ ꯃꯀꯣꯛ ꯑꯃ ꯊꯣꯡꯗ ꯆꯞꯇꯨꯅ ꯂꯩꯈꯤꯕꯗꯨꯅꯅꯤ꯫ ꯃꯣꯛꯅ ꯖꯦꯛ ꯃꯀꯣꯛ ꯑꯗꯨꯕꯨ ꯊꯣꯡ ꯑꯗꯨꯗꯒꯤ ꯁꯠꯇꯣꯛꯄꯒ ꯊꯣꯡ ꯑꯗꯨ ꯃꯁꯥ ꯃꯊꯟꯇꯅ ꯍꯥꯡꯗꯣꯛꯆꯔꯛꯂꯦ꯫ ꯊꯣꯡ ꯑꯃꯗꯤ ꯑꯣꯛꯇꯣꯄꯁꯅ ꯃꯦꯊ꯭ꯌꯨꯕꯨ ꯄꯨꯗꯨꯅ ꯊꯣꯔꯛꯂꯦ꯫ ꯃꯈꯣꯏꯒꯤ ꯃꯇꯨꯡꯗ ꯉꯁꯥꯏꯒꯤ ꯒꯥꯔꯗ ꯑꯅꯤꯗꯨꯁꯨ ꯄꯨꯡꯉꯧ ꯉꯧꯔꯒ ꯊꯣꯔꯛꯂꯦ꯫ ꯊꯣꯡ ꯑꯃꯗꯤ ꯑꯣꯛꯇꯣꯄꯁꯅ ꯃꯦꯊ꯭ꯌꯨꯕꯨ ꯃꯐꯝ ꯑꯗꯨꯗꯒꯤ ꯄꯨꯗꯨꯅ ꯊꯣꯔꯛꯂꯦ꯫ ꯃꯇꯝ ꯑꯗꯨ ꯑꯍꯤꯡ ꯑꯊꯦꯡꯕꯒꯤ ꯃꯇꯝꯅꯤ꯫ ꯃꯈꯣꯏꯗ ꯍꯧꯖꯤꯛ ꯃꯐꯝ ꯑꯗꯨꯗꯒꯤ ꯗꯣꯛꯇꯔꯗ ꯄꯨꯗꯨꯅ ꯆꯠꯅꯕꯒꯤ ꯎꯄꯥꯏ ꯑꯃꯠꯇ ꯂꯩꯇ꯭ꯔꯦ꯫ ꯃꯐꯝ ꯑꯗꯨꯋꯥꯏꯗ ꯂꯩꯔꯝꯕ ꯒꯥꯔꯤ ꯑꯃ ꯑꯣꯛꯇꯣꯄꯁꯅ ꯁ꯭ꯇꯥꯔꯠ ꯇꯧꯅꯕ ꯍꯣꯠꯅꯩ, ꯑꯗꯨꯕꯨ ꯁ꯭ꯇꯥꯔꯠ ꯍꯧꯕ ꯉꯝꯗꯦ꯫ ꯊꯣꯡꯅ ꯃꯦꯊ꯭ꯌꯨꯕꯨ ꯀꯟꯅ ꯂꯥꯏꯀꯟꯅꯩ꯫ ꯂꯣꯔꯗꯂꯦꯟ ꯇꯧꯔꯤꯕ ꯃꯇꯧ ꯑꯁꯤꯕꯨ ꯎꯕꯗ ꯌꯥꯝꯅ ꯅꯨꯡꯉꯥꯏꯇꯦ, ꯅꯤꯡꯉꯝꯂꯛꯇ꯭ꯔꯦ꯫ ꯄꯨꯝꯅꯃꯛ ꯑꯁꯤ ꯃꯍꯥꯛꯅ ꯊꯣꯛꯍꯟꯕ ꯉꯥꯛꯇꯅꯤ꯫ ꯏꯟꯁꯄꯦꯛꯇꯔ ꯃꯣꯛ ꯑꯃꯗꯤ ꯃꯦꯛꯁꯀꯤ ꯃꯄꯥꯒꯤ ꯒꯦꯡ ꯑꯅꯤ ꯃꯈꯣꯏꯁꯨ ꯇꯧꯔꯤꯕ ꯃꯇꯧ ꯑꯁꯤꯕꯨ ꯌꯥꯝꯅ ꯅꯨꯡꯉꯥꯏꯇꯅ ꯌꯦꯡꯉꯤ꯫ ꯊꯣꯡ ꯌꯥꯝꯅ ꯀꯞꯄꯤ꯫ ꯑꯣꯛꯇꯣꯄꯁꯁꯨ "ꯍꯧꯔꯣ, ꯍꯧꯔꯣ" ꯍꯥꯏꯅ ꯍꯟꯖꯤꯟ ꯍꯟꯖꯤꯟ ꯍꯧꯅꯕ ꯍꯣꯠꯅꯩ꯫ ꯊꯣꯡꯅ ꯎꯄꯥꯏ ꯑꯃ ꯌꯦꯡꯂꯛꯄ ꯃꯇꯝꯗ ꯕꯦꯇ꯭ꯔꯤꯒꯤ ꯖꯝꯄꯔ ꯀꯦꯕꯜ ꯃꯔꯤ ꯌꯥꯜꯂꯒ ꯂꯩꯕ ꯎꯔꯦ꯫ ꯊꯣꯛꯅ ꯑꯣꯛꯇꯣꯄꯁꯇ ꯀꯥꯔꯒꯤ ꯕꯣꯅꯦꯠ ꯍꯥꯡꯗꯣꯛꯅꯕ ꯍꯥꯏ, ꯃꯔꯝꯗꯤ ꯃꯈꯣꯏꯅ ꯕꯦꯇ꯭ꯔꯤ ꯑꯗꯨꯕꯨ ꯁꯤꯖꯤꯟꯅꯅꯕꯅꯤ꯫ ꯊꯣꯡꯅ ꯖꯝꯄꯔ ꯀꯦꯕꯜ ꯃꯔꯤ ꯑꯗꯨ ꯕꯦꯇ꯭ꯔꯤꯗ ꯊꯤꯜꯂꯒ ꯃꯥꯒꯤ ꯃꯈꯨꯠꯇ ꯆꯞꯄꯤ꯫ ꯊꯣꯡ ꯃꯁꯥꯗꯨ ꯂꯦꯞꯄ ꯐꯥꯎꯕ ꯉꯝꯗ꯭ꯔꯦ꯫ ꯑꯗꯨꯕꯨ ꯈꯥꯡꯂꯒ ꯅꯝꯗꯨꯅ ꯃꯦꯊ꯭ꯌꯨꯒꯤ ꯊꯕꯥꯛꯇ ꯃꯥꯒꯤ ꯃꯈꯨꯠꯅ ꯊꯦꯡꯉꯤ꯫ ꯃꯤꯀꯨꯞꯇꯨꯗ ꯃꯦꯊ꯭ꯌꯨꯒꯤ ꯃꯁꯥꯗꯨ ꯐꯨꯛ ꯐꯨꯛ ꯐꯨꯀꯠꯂꯛꯏ꯫ ꯊꯣꯡꯗꯤ ꯂꯦꯛꯊꯗꯨꯅ ꯂꯩꯃꯥꯏꯗ ꯇꯥꯔꯦ꯫ ꯑꯣꯛꯇꯣꯄꯁꯅ ꯊꯣꯡꯕꯨ ꯄꯝꯈꯠꯂꯤ꯫ ꯃꯤꯀꯨꯞꯇꯨꯗ ꯃꯐꯝꯗꯨꯗ ꯑꯦꯝꯕꯨꯂꯦꯟꯁ ꯂꯥꯛꯂꯦ꯫ ꯃꯦꯊ꯭ꯌꯨꯕꯨ ꯑꯦꯝꯕꯨꯂꯦꯟꯁꯇ ꯍꯥꯞꯇꯨꯅ ꯄꯨꯈ꯭ꯔꯦ꯫ ꯊꯣꯡ ꯑꯃꯗꯤ ꯑꯣꯛꯇꯣꯄꯁꯅ ꯑꯦꯝꯕꯨꯂꯦꯟꯁ ꯑꯗꯨꯒꯤ ꯃꯇꯨꯡꯗ ꯇꯥꯟꯅꯩ꯫ ꯁꯤꯟ ꯑꯁꯤ ꯑꯩꯅ ꯑꯉꯥꯡ ꯑꯣꯏꯔꯤꯉꯩꯗ ꯌꯦꯡꯕ ꯃꯇꯝꯗ ꯌꯥꯝꯅ ꯀꯞꯈꯤ꯫ ꯑꯗꯣꯝꯗꯤ ꯀꯝꯗꯧꯕꯤꯈꯤꯕꯒꯦ? ꯊꯣꯡ ꯑꯃꯗꯤ ꯑꯣꯛꯇꯣꯄꯁ ꯇꯥꯟꯅꯕ ꯉꯝꯗ꯭ꯔꯦ꯫ ꯋꯥꯃꯟꯗꯅ ꯂꯝꯕꯤꯗ ꯂꯦꯛꯊꯗꯨꯅ ꯇꯥꯔꯦ꯫ ꯅꯥꯀꯜ ꯑꯃꯗꯅ ꯃꯦꯛꯁꯀꯤ ꯃꯄꯥ ꯑꯉꯥꯎꯕ ꯑꯃꯒꯨꯝ ꯃꯥꯒꯤ ꯕꯤꯜꯗꯤꯡ ꯃꯊꯛꯇ ꯅꯣꯛꯇꯨꯅ ꯂꯩ꯫ ꯃꯍꯥꯛꯅ ꯑꯣꯟꯊꯣꯔꯛꯄꯗ ꯃꯍꯥꯛꯄꯨ ꯄꯨꯂꯤꯁ ꯃꯌꯥꯝ ꯑꯃꯅ ꯀꯣꯏꯁꯤꯟꯈ꯭ꯔꯦ꯫ ꯃꯁꯤꯗꯒꯤ ꯁꯤꯟ ꯑꯁꯤ ꯂꯣꯔꯗꯂꯦꯟ, ꯑꯣꯛꯇꯣꯄꯁ ꯑꯃꯗꯤ ꯊꯣꯡ ꯃꯈꯣꯏ ꯑꯍꯨꯝ ꯖꯦꯜꯗꯒꯤ ꯄꯨꯊꯣꯔꯛꯂꯒ ꯃꯃꯤꯠ ꯈꯨꯝꯗꯨꯅ ꯃꯈꯣꯏ ꯑꯍꯨꯝꯃꯛ ꯑꯃꯨꯛꯇꯗ ꯆꯞ ꯃꯥꯟꯅꯅ ꯅꯣꯡꯃꯩꯅ ꯀꯥꯞꯄꯤ꯫ ꯃꯈꯣꯏ ꯑꯍꯨꯝ ꯂꯩꯃꯥꯏꯗ ꯇꯥꯗꯨꯅ ꯂꯩꯔꯦ꯫ ꯑꯍꯥꯟꯕ ꯌꯦꯡꯕꯗꯗꯤ ꯃꯈꯣꯏ ꯑꯍꯨꯝ ꯁꯤꯔꯕ ꯃꯥꯜꯂꯦ ꯍꯥꯏꯅ ꯅꯨꯡꯉꯥꯏꯇꯕꯅꯤ꯫ ꯑꯗꯨꯕꯨ ꯃꯈꯣꯏ ꯑꯍꯨꯝ ꯁꯤꯗꯦ꯫ ꯃꯈꯣꯏ ꯑꯍꯨꯝꯒꯤ ꯃꯔꯥꯜ ꯑꯃꯠꯇ ꯂꯩꯇ꯭ꯔꯦ꯫ ꯃꯁꯤꯗꯤ ꯃꯈꯣꯏꯕꯨ ꯖꯦꯜꯗꯒꯤ ꯄꯨꯊꯣꯛꯄꯒꯤ ꯇꯔꯥꯝꯅ ꯑꯣꯛꯄ ꯊꯧꯔꯝ ꯑꯃ ꯑꯣꯏꯔꯝꯂꯦ꯫ ꯃꯐꯝ ꯑꯗꯨꯗ ꯃꯈꯣꯏꯒꯤ ꯏꯃꯨꯡ ꯃꯅꯨꯡ, ꯃꯔꯤ ꯃꯇꯥ, ꯑꯉꯥꯡꯁꯤꯡ ꯂꯣꯏꯅ ꯂꯩꯔꯝꯂꯦ꯫ ꯂꯣꯔꯗꯂꯦꯟꯒ ꯃꯥꯒꯤ ꯅꯨꯄꯤꯒ ꯎꯅꯔꯦ꯫ ꯃꯥꯒꯤ ꯅꯨꯄꯤ ꯂꯣꯔꯗꯂꯦꯟꯕꯨ ꯎꯕꯗ ꯌꯥꯝꯅ ꯍꯔꯥꯎꯖꯩ꯫ ꯃꯍꯥꯛꯅ ꯂꯣꯔꯗꯂꯦꯟꯗ ꯃꯈꯣꯏꯒꯤ ꯑꯉꯥꯡ 10 ꯌꯣꯛꯂꯦ꯫ 10 ꯑꯗꯨꯒꯤ ꯃꯅꯨꯡꯗ ꯁꯥꯎꯠ ꯑꯐ꯭ꯔꯤꯀꯥꯟ ꯑꯅꯤ ꯌꯥꯎꯏ ꯍꯥꯏ꯫ ꯑꯣꯛꯇꯣꯄꯁꯀ ꯄꯥꯛꯏꯟꯒ ꯎꯅꯔꯦ꯫ ꯑꯣꯛꯇꯣꯄꯁꯅ ꯄꯥꯛꯏꯟꯗ ꯃꯈꯣꯏ ꯑꯅꯤꯒꯤ ꯑꯉꯥꯡꯒꯤ ꯃꯔꯝꯗ ꯁꯦꯔꯤꯌꯁ ꯑꯣꯏꯅ ꯋꯥ ꯍꯥꯏ꯫ ꯄꯥꯛꯏꯟꯅ ꯄꯥꯏꯔꯝꯕ ꯕꯦꯒ ꯐꯥꯎꯕ ꯑꯣꯛꯇꯣꯄꯁꯅ ꯄꯥꯏꯕꯤꯔꯦ, ꯑꯗꯨꯒ ꯁ꯭ꯃꯥꯏꯜ ꯑꯣꯏꯅ ꯂꯩꯒꯗꯕꯅꯤ ꯍꯥꯏ꯫ ꯄꯥꯛꯏꯟꯅ ꯑꯣꯛꯇꯣꯄꯁꯇ ꯃꯍꯥꯛꯇꯤ ꯀꯥꯎꯔꯨꯔꯦ, ꯗꯣꯛꯇꯔꯗ ꯆꯠꯀꯗꯕꯅꯤ ꯍꯥꯏ꯫ ꯑꯣꯛꯇꯣꯄꯁꯅ ꯗꯣꯛꯇꯔ ꯑꯗꯨ ꯅꯨꯄꯥꯔ ꯅꯨꯄꯤꯔ ꯍꯪꯉꯤ꯫ ꯄꯥꯛꯏꯟꯅ, "ꯈꯝꯕꯟ ꯌꯥꯝ ꯆꯥꯎꯁꯤꯜꯂꯛꯀꯅꯨ, ꯅꯪꯕꯨ ꯁ꯭ꯄꯦꯁꯇ ꯂꯩꯕ ꯌꯥꯝ ꯄꯥꯝꯈꯤꯕ ꯅꯠꯇ꯭ꯔꯣ?" ꯑꯣꯛꯇꯣꯄꯁꯅ, "ꯑꯩ ꯂꯥꯟꯈ꯭ꯔꯦ꯫" ꯊꯣꯡꯅ ꯃꯦꯂꯣꯗꯤꯗ, "ꯊꯥꯒꯠꯆꯔꯤ ꯕꯕꯥꯕꯨ ꯌꯦꯡꯁꯤꯟꯕꯤꯔꯝꯕꯒꯤ꯫" ꯃꯦꯂꯣꯗꯤꯅ ꯅꯣꯛꯐꯦꯠ ꯇꯧꯔꯒ, "ꯐꯔꯦ, ꯅꯪꯅ ꯑꯩꯉꯣꯟꯗ ꯃꯇꯧ ꯀꯔꯝꯅ ꯍꯥꯏꯔꯛꯈꯤꯕꯅꯣ?" ꯍꯪꯉꯤ꯫ ꯊꯣꯡꯅ, "ꯑꯣ, ꯑꯩꯅ ꯕꯕꯥꯗ ꯍꯥꯏꯈꯤꯕꯅꯤ꯫" ꯃꯤꯀꯨꯞꯇꯨꯗ ꯏꯟꯁꯄꯦꯛꯇꯔ ꯁ꯭ꯇꯦꯞ ꯃꯣꯛꯅ ꯊꯣꯡꯗ ꯀꯧꯔꯛꯏ꯫ ꯊꯣꯡ, ꯑꯣꯛꯇꯣꯄꯁ ꯑꯃꯗꯤ ꯂꯣꯔꯗꯂꯦꯟ ꯃꯣꯛꯀꯤ ꯃꯅꯥꯛꯇ ꯆꯪꯁꯤꯜꯂꯤ, ꯑꯗꯨꯒ ꯊꯥꯒꯠꯆꯔꯤ ꯍꯥꯏ꯫ ꯃꯣꯛꯅ, "ꯅꯈꯣꯏꯒꯤ ꯒꯦꯁ ꯑꯃ ꯄꯨꯔꯛꯂꯦ, ꯀꯅꯥꯅꯣ ꯈꯪꯕ꯭ꯔꯥ ꯌꯦꯡꯉꯣ" ꯍꯥꯏ꯫ ꯃꯦꯊ꯭ꯌꯨꯕꯨ ꯃꯦꯊ꯭ꯌꯨꯒꯤ ꯃꯃꯥꯅ ꯄꯝꯂꯒ ꯊꯣꯔꯛꯂꯦ꯫ ꯊꯣꯡ ꯈꯣꯡ ꯑꯃꯗꯤ ꯑꯣꯛꯇꯣꯄꯁ ꯃꯦꯊ꯭ꯌꯨꯕꯨ ꯎꯕꯗ "ꯕꯦꯕꯤ, ꯕꯦꯕꯤ" ꯍꯥꯏꯅ ꯃꯦꯊ꯭ꯌꯨꯒꯤ ꯃꯥꯏꯀꯩꯗ ꯆꯪꯁꯤꯜꯂꯤ꯫ ꯃꯇꯝꯗꯨꯗ ꯃꯣꯛꯅ ꯃꯈꯣꯏꯒꯤ ꯂꯝꯕꯤ ꯊꯠꯂꯤ꯫ ꯑꯗꯨꯕꯨ ꯃꯦꯊ꯭ꯌꯨꯒꯤ ꯃꯕꯣꯛꯅ "ꯆꯪꯁꯤꯜꯂꯣ" ꯍꯥꯏꯅ ꯃꯦꯊ꯭ꯌꯨꯒꯤ ꯃꯃꯥꯗ ꯍꯥꯏ꯫ ꯃꯦꯊ꯭ꯌꯨꯒꯤ ꯃꯃꯥꯅ ꯊꯣꯡꯈꯣꯏꯒꯤ ꯃꯅꯥꯛꯇ ꯃꯦꯊ꯭ꯌꯨꯕꯨ ꯄꯨꯗꯨꯅ ꯆꯪꯂꯦ꯫ ꯑꯣꯛꯇꯣꯄꯁꯅ ꯃꯦꯊ꯭ꯌꯨꯕꯨ ꯄꯝꯂꯦ꯫ ꯂꯣꯔꯗ ꯂꯦꯟꯅ ꯃꯦꯊ꯭ꯌꯨꯒꯤ ꯃꯃꯥ ꯃꯄꯥꯗ, "ꯑꯩ ꯌꯥꯝ ꯂꯥꯟꯈ꯭ꯔꯦ꯫ ꯑꯩꯈꯣꯏꯅ ꯉꯥꯛꯄꯤꯌꯨ ꯍꯥꯏꯖꯅꯕ ꯇꯥꯟꯖꯥ ꯑꯃꯠꯇ ꯐꯪꯈꯤꯗ꯭ꯔꯦ꯫" ꯃꯦꯊ꯭ꯌꯨꯒꯤ ꯃꯃꯥꯅ, "ꯉꯥꯛꯄꯤꯌꯨ ꯍꯥꯏꯖꯒꯗꯕ ꯅꯠꯇꯦ, ꯅꯈꯣꯏꯅ ꯑꯩꯈꯣꯏꯒꯤ ꯏꯆꯥꯕꯨ ꯀꯟꯕꯤꯔꯤꯕꯅꯤ꯫" ꯃꯦꯊ꯭ꯌꯨꯒꯤ ꯃꯄꯥꯅ ꯃꯣꯛꯇ ꯃꯈꯣꯏꯅ ꯑꯩꯈꯣꯏꯒꯤꯗꯃꯛ ꯊꯕꯛ ꯇꯧꯕꯤꯕꯗ ꯄꯨꯛꯅꯤꯡ ꯆꯪꯕꯤꯒꯗ꯭ꯔꯥ ꯍꯪꯉꯤ꯫ ꯏꯟꯁꯄꯦꯛꯇꯔ ꯃꯣꯛꯅ ꯊꯣꯡꯗ, "ꯅꯪꯅ ꯁꯦꯀꯨꯔꯤꯇꯤ ꯏꯟ ꯆꯥꯔꯖꯅꯤ, ꯑꯗꯨꯒ ꯑꯣꯛꯇꯣꯄꯁꯅ ꯕꯣꯗꯤꯒꯥꯔꯗ ꯗ꯭ꯔꯥꯏꯚꯔꯅꯤ꯫" ꯑꯣꯛꯇꯣꯄꯁ ꯁ꯭ꯄꯣꯔꯠ ꯀꯥꯔ ꯊꯧꯕ ꯍꯥꯏꯕꯁꯤ ꯃꯍꯥꯛꯅ ꯌꯥꯝꯅ ꯄꯥꯝꯖꯕ ꯃꯍꯥꯛꯀꯤ ꯃꯪꯂꯥꯟꯅꯤ꯫ ꯃꯦꯊ꯭ꯌꯨꯒꯤ ꯃꯕꯣꯛꯅ ꯅꯈꯣꯏꯕꯨ ꯃꯗꯨ ꯌꯥꯅꯤꯡꯂꯕ꯭ꯔꯥ ꯍꯪꯉꯤ꯫ ꯃꯈꯣꯏꯅ "ꯍꯣꯏ, ꯊꯥꯒꯠꯆꯔꯤ" ꯍꯥꯏ꯫ ꯃꯤꯀꯨꯞ ꯑꯗꯨꯗ ꯃꯐꯝ ꯑꯗꯨꯒꯤ ꯄꯨꯂꯤꯁꯅ "ꯃꯇꯝ ꯂꯣꯏꯔꯦ, ꯍꯟꯅꯈꯤꯕ ꯌꯥꯔꯦ" ꯍꯥꯏꯅ ꯂꯥꯎꯔꯛꯏ꯫ ꯃꯈꯣꯏ ꯑꯍꯨꯝ ꯕꯥꯏ ꯕꯥꯏ ꯍꯥꯏꯔꯝꯂꯒ ꯃꯦꯊ꯭ꯌꯨꯕꯨ ꯄꯨꯔꯒ ꯆꯠꯀꯦ ꯇꯧꯏ꯫ ꯃꯦꯊ꯭ꯌꯨꯒꯤ ꯃꯃꯥ ꯃꯄꯥ ꯃꯕꯣꯛꯅ "ꯑꯉꯥꯡ ꯑꯗꯨꯗꯤ?" ꯍꯥꯏꯅ ꯄꯥꯈꯠꯅ ꯍꯥꯏ꯫ ꯊꯣꯡꯅ, "ꯑꯩ ꯀꯔꯤꯒꯨꯝꯕ ꯑꯝꯇ ꯍꯪꯖꯕ ꯌꯥꯒꯗ꯭ꯔꯥ? ꯑꯩꯈꯣꯏꯅ ꯑꯉꯥꯡ ꯑꯁꯤꯒꯤ ꯃꯃꯤꯡ ꯀꯔꯤ ꯀꯧꯕꯅꯣ ꯍꯥꯏꯕ ꯈꯪꯗ꯭ꯔꯤ꯫" ꯃꯦꯊ꯭ꯌꯨꯒꯤ ꯃꯕꯣꯛꯅ, "ꯃꯦꯊ꯭ꯌꯨ꯫" ꯃꯦꯊ꯭ꯌꯨꯒꯤ ꯃꯄꯥꯅ, "ꯃꯦꯊ꯭ꯌꯨ ꯅꯈꯣꯏꯒꯤ ꯅꯤꯡꯊꯧꯅꯤ" ꯍꯥꯏ꯫ ꯑꯁꯨꯝꯅ ꯐꯤꯂꯝ ꯑꯁꯤ ꯃꯇꯥꯡ ꯑꯁꯤꯗ ꯂꯣꯏꯁꯤꯟꯈꯤ꯫ ꯃꯌꯥꯝ ꯀꯝꯗꯧꯕꯤꯕꯒꯦ? ꯑꯩꯒꯤ ꯉꯁꯤꯒꯤ ꯋꯥꯔꯤ ꯑꯁꯤꯕꯨ ꯃꯣꯠ ꯑꯃꯃꯝꯗꯪꯗꯤ ꯄꯤꯕꯤꯔꯝꯃꯨ꯫ ꯃꯊꯪ ꯇꯥꯔꯛꯄꯗ ꯐꯖ ꯐꯖꯕ ꯅꯨꯡꯁꯤꯕ ꯐꯤꯂꯝ ꯀꯌꯥ ꯄꯨꯗꯨꯅ ꯂꯥꯛꯆꯒꯦ꯫ ꯉꯁꯤꯒꯤꯗꯤ ꯄꯨꯝꯅꯃꯛꯇꯒꯤ ꯀꯥꯏꯅ ꯌꯥꯊꯪ ꯅꯤꯖꯔꯤ꯫